ꯑꯍꯥꯟꯕꯃꯛꯇꯗ ꯁꯂꯥꯏ ꯁ꯭ꯇꯣꯔꯤ ꯆꯦꯅꯦꯜꯒꯤ ꯃꯍꯨꯠ ꯁꯤꯟꯖꯗꯨꯅ ꯀꯦꯔꯣꯂꯤꯅꯥ ꯈꯥꯏꯗꯦꯝꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝꯅ ꯅꯨꯡꯉꯥꯏꯔꯕ ꯐꯨꯡꯒꯥ ꯋꯥꯔꯤ ꯑꯃ ꯃꯤꯌꯥꯝꯒꯤꯗꯃꯛꯇ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯃꯥꯏꯕ ꯏꯕꯣꯕꯤꯒꯤ ꯚꯨꯠ ꯁꯥꯟꯅꯕ ꯂꯥꯏꯔꯤꯛ꯫ ꯋꯥꯔꯤ ꯑꯁꯤꯕꯨ ꯏꯕꯤꯔꯛꯄꯅ ꯑꯊꯧꯕ ꯃꯤꯇꯩ꯫ ꯍꯧꯖꯤꯛ ꯋꯥꯔꯤ ꯑꯁꯤ ꯍꯧꯖꯔꯛꯂꯒꯦ, ꯃꯌꯥꯝ ꯄꯨꯟꯅ ꯇꯥꯃꯤꯟꯅꯔꯁꯤ꯫ ꯆꯍꯤ 29ꯃꯨꯛ ꯁꯨꯔꯕ, ꯁꯝꯒ ꯌꯥꯒ ꯍꯛꯆꯥꯡꯒꯤ ꯁꯔꯨꯒ ꯈꯛꯇ ꯉꯥꯏꯔꯕ ꯅꯨꯄꯤ ꯑꯃꯒꯤ ꯍꯛꯆꯥꯡ ꯑꯃ ꯐꯅꯦꯛ ꯁꯦꯠꯂꯒ, ꯇꯦꯛꯊꯔꯕ ꯏꯅ ꯀꯨꯞꯄ ꯌꯨꯝꯌꯥꯏꯒꯤ ꯑꯔꯣꯟꯕ ꯀꯥ ꯑꯃꯒꯤ ꯌꯨꯝꯊꯛꯇꯒꯤ ꯊꯧꯔꯤ ꯑꯃꯅ ꯃꯈꯨꯠ ꯑꯅꯤꯗꯨ ꯄꯨꯜꯂꯒ ꯌꯥꯟꯊꯔꯒ ꯂꯩꯔꯤ꯫ ꯃꯁꯝ ꯌꯥꯎꯕ ꯅꯨꯄꯤꯒꯤ ꯃꯀꯣꯛꯇꯨꯁꯨ ꯇꯦꯛꯊꯔꯒ ꯅꯣꯟꯊꯔꯤ ꯃꯈꯥꯗ꯫ ꯌꯨꯝꯗꯨꯒꯤ ꯌꯦꯅꯈꯥꯗꯅꯤ ꯑꯍꯜ ꯑꯣꯏꯔꯕ ꯎꯟꯁꯥ ꯈꯨꯏꯔꯕ ꯅꯤꯄꯥ ꯑꯃ ꯈꯥꯎ ꯑꯃꯗ ꯂꯥꯏꯔꯤꯛ ꯈꯔ ꯍꯥꯞꯄꯒ ꯇꯞꯅ ꯐꯝꯂꯒ ꯂꯥꯏꯔꯤꯛ ꯃꯌꯥꯝ ꯃꯔꯛꯇꯨꯗꯒꯤ ꯌꯦꯡꯕꯗ ꯇꯣꯈꯥꯏꯕ ꯂꯥꯏꯔꯤꯛ ꯑꯃ ꯍꯥꯟꯅ ꯄꯨꯊꯣꯔꯛꯂꯒ ꯂꯥꯏꯔꯤꯛꯇꯨ ꯋꯥꯔꯛꯇ ꯂꯥꯛꯇꯅ ꯂꯪꯁꯤꯟꯈꯤ꯫ "ꯃꯩ ꯊꯥꯕꯁꯨ ꯌꯥꯗꯕ ꯂꯥꯏꯔꯤꯛꯁꯤꯕꯨ!" ꯑꯍꯜꯗꯨꯅ ꯑꯇꯩ ꯂꯥꯏꯔꯤꯛꯁꯤꯡꯗꯨ ꯃꯩ ꯊꯥꯗꯣꯛꯂꯝꯃꯤ꯫ ꯑꯗꯨꯒ ꯅꯤꯄꯥ ꯑꯍꯜꯗꯨ ꯃꯀꯣꯛꯇ ꯕꯣꯔꯥ ꯑꯃ ꯀꯨꯞꯂꯒ ꯃꯌꯨꯝꯗ ꯇꯨꯃꯤꯟꯅ ꯑꯃꯨꯛ ꯆꯪꯈꯤ꯫ ꯃꯥꯅ ꯂꯪꯊꯣꯛꯈꯤꯕ ꯂꯥꯏꯔꯤꯛꯇꯨ ꯋꯥꯔꯛꯇ ꯄꯜꯂꯒ ꯂꯩꯔꯤ꯫ ꯆꯌꯣꯜ ꯈꯔ ꯍꯧꯈ꯭ꯔꯦ꯫ ꯋꯥꯔꯛꯇ ꯄꯜꯂꯒ ꯂꯩꯔꯤꯕ ꯂꯥꯏꯔꯤꯛꯇꯨꯁꯨ ꯎꯅꯥ ꯋꯥꯅꯥꯅ ꯂꯣꯏꯅ ꯈꯨꯝꯖꯤꯟꯈ꯭ꯔꯦ, ꯋꯥꯔꯛꯇ ꯄꯟꯅ ꯄꯟꯅ꯫ ꯊꯥ ꯈꯔꯒꯤ ꯃꯇꯨꯡꯅꯤ, ꯑꯍꯤꯡ ꯅꯣꯡꯌꯥꯏꯅꯤ꯫ ꯏꯄꯨꯗꯨ ꯕꯣꯔꯥ ꯑꯃ ꯀꯨꯞꯄꯒ ꯃꯣꯡꯁꯣꯡ ꯑꯃꯗ ꯌꯥꯝ ꯀꯤꯅ ꯂꯣꯠꯂꯤ꯫ ꯃꯁꯥꯗꯨ ꯍꯝꯕ꯭ꯔꯨꯅ ꯌꯥꯠꯄꯗ ꯂꯣꯏꯔ ꯃꯥꯜꯂꯦ꯫ ꯃꯃꯥꯏ ꯐꯥꯎꯕ ꯏ ꯊꯣꯛꯅ ꯂꯣꯏꯅ ꯈꯣꯠꯇꯠꯂꯦ꯫ ꯏꯄꯨꯗꯨ ꯃꯣꯡꯁꯣꯡ ꯑꯃꯗ ꯄꯥꯛꯊꯔꯒ, "ꯑꯩꯕꯨ ꯇꯥꯟꯅꯔꯛꯂꯤꯕ꯭ꯔꯥ? ꯑꯩ ꯁꯣꯝꯒꯤ ꯇꯨꯔꯦꯜ ꯃꯈꯥꯗ ꯆꯦꯟꯈꯤꯕꯅ ꯐꯅꯤ꯫" ꯏꯄꯨꯗꯨ ꯇꯨꯔꯦꯜ ꯃꯈꯥꯔꯣꯝꯗ ꯆꯦꯟꯊꯕꯗ ꯏꯄꯨꯗꯨ ꯏꯁꯤꯡꯗ ꯖꯣꯝ ꯂꯥꯎꯅ ꯑꯃꯨꯛ ꯇꯥꯁꯤꯟꯈꯤ꯫ ꯏꯄꯨꯗꯨ ꯏꯁꯤꯡꯗ ꯖꯣꯝꯖꯥ ꯖꯣꯝꯖꯥ ꯌꯥꯝ ꯀꯤꯅ ꯏꯔꯣꯏ ꯏꯔꯣꯏꯅ, "ꯏꯁꯤꯡꯗ ꯂꯥꯏꯔꯦꯟ, ꯂꯥꯏꯔꯦꯟ, ꯂꯥꯏꯔꯦꯟ ꯂꯥꯛꯑꯦ, ꯈꯣꯡꯗ ꯆꯤꯛꯀꯗꯧꯔꯦꯅꯦ!" ꯑꯗꯨꯕꯨ ꯏꯄꯨꯗꯨ ꯀꯅꯥꯃꯠꯇꯅ ꯇꯥꯟꯅꯔꯛꯄ ꯅꯠꯇꯦ꯫ ꯃꯍꯥꯛ ꯑꯃꯥꯏꯕꯅꯤ, ꯚꯨꯠ ꯁꯥꯟꯅꯕ ꯃꯥꯏꯕꯅꯤ, ꯋꯥꯈꯜ ꯆꯣꯏꯔꯕ ꯑꯍꯜꯅꯤ꯫ ꯆꯍꯤ ꯑꯃ ꯍꯧꯈ꯭ꯔꯦ꯫ ꯏꯄꯨꯗꯨ ꯈꯨꯜꯒꯤ ꯂꯝꯕꯤ ꯂꯝꯖꯥꯎꯗ ꯕꯣꯔꯥ ꯀꯨꯞꯂꯒ ꯃꯣꯟꯗ꯭ꯔꯪ ꯑꯃꯗ ꯆꯠꯂꯤ꯫ ꯏꯄꯨꯗꯨ ꯈꯣꯡꯕꯥꯜꯗ ꯃꯀꯣꯛꯇꯨ ꯕꯣꯔꯥ ꯀꯨꯞꯄꯒ, "ꯑꯩ ꯉꯥꯎꯔꯦ꯫ ꯑꯩ ꯉꯥꯎꯗꯦ꯫" ꯑꯩ ꯆꯥꯛ ꯆꯥꯔꯦꯗ꯫ ꯑꯩ ꯆꯥꯛ ꯆꯥꯗ꯭ꯔꯤ꯫ ꯑꯣ, ꯑꯩ ꯃꯤꯅꯤ꯫ ꯍꯥ? ꯅꯠꯇꯦ, ꯑꯩ ꯃꯤ ꯅꯠꯇꯦ꯫ ꯑꯣ, ꯑꯩ ꯉꯥꯎꯏ꯫ ꯉꯥꯎꯗꯦ꯫ ꯑꯣ꯫ ꯎꯆꯦꯛ ꯑꯃ ꯄꯥꯏꯔꯛꯑꯒ ꯃꯔꯨꯝ ꯀꯣꯛꯂꯝꯃꯒ ꯑꯃꯨꯛ ꯄꯥꯏꯈ꯭ꯔꯕ꯫ ꯑꯗꯨꯒ ꯃꯔꯨꯝꯗꯨ ꯎꯆꯦꯛ ꯑꯣꯜꯂꯒ ꯑꯃꯨꯛ ꯄꯥꯏꯈ꯭ꯔꯕ꯫ ꯑꯣ꯫ ꯅꯤꯄꯥ ꯑꯃ ꯁꯤꯡꯖꯪ ꯑꯃ ꯄꯥꯏꯔꯒ ꯂꯝꯕꯤꯗ ꯂꯥꯛꯏ꯫ ꯅꯤꯄꯥꯗꯨ ꯏꯄꯨ ꯃꯥꯏꯕꯅ ꯈꯣꯡꯕꯥꯜꯗ ꯃꯀꯣꯛꯇ ꯕꯣꯔꯥ ꯀꯨꯞꯄꯒ ꯃꯣꯟꯗ꯭ꯔꯪ ꯁꯥꯟꯅꯔꯤꯕꯗꯨ ꯎꯕꯗ ꯆꯪꯂꯛꯏ꯫ ꯀꯥꯡꯂꯣꯟꯅ, "ꯏꯄꯨ! ꯇꯥꯕ꯭ꯔꯣ ꯏꯄꯨ? ꯑꯣ ꯏꯄꯨ! ꯀꯔꯤꯅꯣ ꯕꯣꯔꯥꯗꯨꯒ? ꯑꯣ, ꯑꯩ ꯏꯄꯨꯒꯤ ꯃꯅꯤꯡꯗꯒꯤꯅꯦ ꯋꯥ ꯐꯖꯕ ꯑꯃ ꯑꯅꯤꯇ ꯌꯥꯟꯒꯦ꯫" ꯏꯄꯨꯗꯨ ꯀꯥꯡꯂꯣꯟꯗ ꯇꯞꯅ ꯄꯩꯔꯞꯅ ꯌꯦꯡꯈꯠꯂꯛꯂꯒ ꯑꯀꯤꯕ ꯃꯑꯣꯡ ꯑꯃꯗ, "ꯍꯩ, ꯂꯥꯏꯔꯤꯛꯇꯨꯗꯤ ꯍꯥꯡꯗꯣꯛꯄ ꯌꯥꯗꯦꯀꯣ꯫ ꯍꯦꯛ ꯍꯥꯡꯗꯣꯛꯂꯨꯕꯗꯅꯦ ꯚꯨꯠ ꯊꯣꯛꯂꯛꯀꯅꯤ꯫ ꯑꯗꯨꯒ ꯀꯔꯤꯒꯨꯝꯕ ꯊꯣꯛꯂꯛꯂꯤꯕꯗꯣ ꯀꯧꯁꯤꯟꯕ ꯍꯩꯇ꯭ꯔꯕ, ꯈꯨꯜ ꯑꯁꯤꯒꯤ ꯃꯪ ꯊꯟꯒꯅꯤ, ꯀꯨ ꯁꯦꯝꯒꯅꯤꯀꯣ꯫ ꯑꯗꯨꯅ ꯂꯥꯏꯔꯤꯛꯇꯣ ꯍꯥꯡꯗꯣꯛꯄꯗꯤ ꯌꯥꯗꯦꯀꯣ, ꯍꯥꯡꯗꯣꯛꯄ ꯌꯥꯗꯦ꯫ ꯃꯐꯝꯅ ꯇꯨꯔꯦꯜ ꯋꯥꯡꯃꯒꯤ ꯁꯪꯗ ꯂꯩꯕꯅꯤ꯫ ꯑꯗꯣ ꯇꯨꯔꯦꯜ ꯋꯥꯡꯃꯗ ꯆꯦꯛꯁꯤꯟꯅ ꯆꯠꯂꯨꯀꯣ꯫ ꯐꯥꯒꯤ ꯇꯧꯕꯅꯤꯗ, ꯋꯥꯔꯛꯇ ꯂꯩꯕꯅꯤ꯫" ꯀꯥꯡꯂꯣꯟꯗꯣ ꯏꯉꯛ ꯉꯛꯅ ꯋꯥꯗꯨ ꯇꯥꯔꯝꯂꯒ ꯅꯣꯛꯊꯣꯔꯛꯏ꯫ "ꯑꯁ, ꯍꯣꯏ, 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 ꯏꯄꯨꯒꯤ ꯋꯥꯔꯤꯁꯤꯃꯨꯛ ꯀꯤꯕ ꯑꯩ ꯑꯃꯨꯛꯇ ꯇꯥꯗ꯭ꯔꯤꯀꯣ꯫" "ꯀꯤꯕ ꯌꯥꯗꯦ꯫ ꯂꯥꯏꯔꯤꯛꯇꯣ ꯅꯪꯒꯤ ꯑꯣꯏꯔꯦ ꯍꯥꯏꯔꯗꯤ ꯀꯤꯕ ꯌꯥꯗꯦꯀꯣ꯫" "ꯏꯄꯨ, ꯑꯩ ꯋꯥ ꯌꯥꯟꯕ ꯆꯠꯂꯦꯀꯣ ꯏꯄꯨꯒꯤ ꯏꯪꯈꯣꯜꯗ꯫" ꯄꯦꯜꯂꯕ ꯑꯍꯜꯅꯤ꯫ ꯀꯥꯡꯂꯣꯟꯕꯗꯣ ꯋꯥ ꯌꯥꯅ ꯌꯥꯅ, "ꯑꯃꯥꯏꯕꯅꯤꯅ ꯂꯥꯏ ꯇꯤꯟ ꯚꯨꯠ ꯄ꯭ꯔꯦꯠꯀꯤ ꯋꯥꯈꯜꯗ ꯉꯥꯎꯈꯤꯕꯅꯤꯅꯦ꯫ ꯑꯁ, ꯀꯜꯂꯤꯍꯦ ꯃꯁꯤꯁꯨ꯫ ꯑꯩ ꯂꯥꯏ ꯁꯥꯟꯅꯕꯗ ꯁꯣꯏꯕꯗꯒꯤ, ꯑꯩ ꯂꯥꯏ ꯂꯣꯏꯁꯤꯟꯕ ꯍꯩꯇꯕꯗꯒꯤ ꯉꯥꯎꯈꯤꯕꯅꯦꯁꯨ ꯍꯥꯏꯅꯩ꯫ ꯑꯩ, ꯍꯩ, ꯑꯗꯨꯒ ꯚꯨꯠ ꯁꯥꯟꯅꯔꯒ ꯚꯨꯠꯇ ꯃꯤꯒꯤ ꯃꯄꯣꯠ ꯃꯔꯟ ꯍꯨꯔꯥꯜꯍꯜꯂꯒ ꯃꯤꯒꯤ ꯃꯔꯜ ꯑꯃꯨꯛ ꯁꯤꯡꯗꯕꯒꯤ ꯚꯨꯠꯅ ꯍꯥꯠꯀꯦ ꯇꯧꯕꯗ ꯉꯥꯎꯈꯤꯕꯅꯦꯁꯨ ꯍꯥꯏꯅꯩ꯫ ꯑꯗꯨꯕꯨ ꯑꯣꯏꯕ ꯌꯥꯕ ꯋꯥꯔꯤꯗꯤ ꯑꯃꯠꯇ ꯅꯠꯇꯦ ꯉꯥꯡꯅꯔꯤꯕꯁꯤ꯫ ꯍꯩ, ꯑꯩ, ꯋꯥꯁꯤꯁꯨ ꯁꯥꯟꯅꯩꯕꯤꯅꯤꯅ ꯌꯥꯟꯕꯗ ꯅꯨꯡꯉꯥꯏꯕꯅ ꯂꯣꯏꯔꯦ꯫ ꯍꯩ, ꯍꯩ, ꯍꯛꯆꯥꯡꯁꯦ ꯅꯈꯥꯏꯌꯦꯗꯅ ꯁꯅꯩꯕꯤ ꯀꯧꯔꯝꯂꯤꯕꯅꯤꯅꯦ ꯁꯦ꯫" ꯀꯥꯡꯂꯣꯟꯅ ꯋꯥꯗꯨ ꯌꯥꯜꯂꯒ ꯆꯤꯡꯊꯣꯔꯛꯄꯗ ꯃꯀꯨ ꯊꯥꯕ, ꯏꯁꯤꯡ ꯆꯪꯗꯕ, ꯏꯄꯨꯅ ꯂꯪꯁꯤꯟꯈꯤꯕ ꯂꯥꯏꯔꯤꯛꯇꯨ ꯋꯥ ꯃꯊꯛꯇꯒꯤ ꯀꯥꯡꯂꯣꯟꯒꯤ ꯃꯀꯣꯛꯇ ꯄꯨꯞ ꯂꯥꯎꯅ ꯇꯥꯔꯛꯏ꯫ ꯀꯥꯡꯂꯣꯟꯗꯨ ꯆꯤꯡꯂꯤꯕ ꯋꯥꯗꯨ ꯈꯪꯊꯝ ꯊꯝꯃꯒ ꯂꯋꯥꯏ ꯂꯨꯇꯣꯟꯗ ꯄꯥꯏꯔꯒ ꯋꯥꯔꯛ ꯃꯇꯣꯟꯗ ꯌꯦꯟꯈꯠꯂꯒ ꯍꯥꯏꯐꯦꯠ ꯁꯨꯒꯠꯂꯒ, "ꯏꯁ, ꯀꯔꯤꯅꯣꯅꯦ, ꯑꯣꯟꯊꯣꯛꯅ ꯅꯥꯈ꯭ꯔꯦꯗ꯫ ꯎꯆꯦꯛ ꯃꯈꯣꯜꯗꯤ ꯑꯣꯏꯔꯣꯏ꯫ ꯎꯆꯦꯛ ꯃꯈꯣꯜꯅ ꯁꯨꯃꯥꯏꯅ ꯇꯧꯗꯤ ꯅꯠꯇꯦꯕ꯫ ꯏꯁ!" ꯀꯥꯡꯂꯣꯟꯗꯨ ꯋꯥꯗꯨ ꯂꯧꯈꯠꯀꯦꯗꯅ ꯑꯃꯨꯛ ꯅꯣꯟꯊꯕꯗ ꯂꯥꯏꯔꯤꯛꯇꯨ ꯃꯈꯥꯗ ꯇꯥꯔꯒ ꯂꯩꯔꯝꯃꯤ꯫ "ꯍꯧꯖꯤꯛꯀꯤꯗꯨ ꯁꯤꯔꯣ? ꯀꯣꯛꯇ ꯇꯥꯈꯤꯕꯗꯨꯕꯣ? ꯏꯁ!" ꯀꯥꯡꯂꯣꯟꯗꯨ ꯂꯥꯏꯔꯤꯛꯇꯨ ꯂꯧꯈꯠꯂꯒ ꯂꯥꯏꯔꯤꯛ ꯃꯈꯨꯝ ꯑꯗꯨ ꯍꯥꯏꯐꯦꯠ ꯀꯟꯊꯣꯛꯂꯒ ꯍꯥꯏꯐꯦꯠ ꯅꯥꯟꯕꯗ ꯋꯥꯔꯛꯇꯨ ꯑꯀꯟꯕ ꯃꯈꯣꯜ ꯑꯃꯗ ꯁꯣꯔꯣꯠ ꯂꯥꯎꯅ ꯇꯧꯔꯛꯏ꯫ ꯀꯥꯡꯂꯣꯟꯗꯨ ꯈꯪꯄ꯭ꯔꯦꯛ ꯈꯪꯅ, "ꯀꯔꯤꯅꯣ? ꯀꯤꯅꯦ!" ꯀꯥꯡꯂꯣꯟꯗꯨ ꯈꯥ ꯋꯥꯡ ꯀꯣꯏꯌꯦꯡ ꯌꯦꯡꯂꯒ ꯂꯥꯏꯔꯤꯛꯇꯨꯗ ꯑꯃꯨꯛ ꯌꯦꯡꯕꯗ ꯂꯥꯏꯔꯤꯛꯇꯨ ꯃꯉꯥꯜ ꯑꯃ ꯈꯪꯅꯥꯏ ꯅꯥꯏꯔꯛꯏ꯫ ꯀꯥꯡꯂꯣꯟꯗꯨ ꯂꯥꯏꯔꯤꯛꯇꯨ ꯂꯥꯛꯇꯅ ꯈꯪꯄ꯭ꯔꯦꯛ ꯈꯪꯅ ꯑꯃꯨꯛ ꯊꯥꯗꯩ꯫ "ꯍꯤ, ꯀꯩꯅꯣ ꯁꯤꯗꯤ?" ꯀꯥꯡꯂꯣꯟꯗꯨ ꯂꯥꯏꯔꯤꯛꯇꯨ ꯊꯅꯝꯂꯒ ꯄ꯭ꯔꯞ ꯄ꯭ꯔꯞ ꯊꯣꯔꯛꯂꯤ ꯋꯥꯄꯜꯗꯒꯤ꯫ ꯀꯥꯡꯂꯣꯟꯗꯨ ꯅꯨꯃꯤꯗꯥꯡ ꯃꯃꯤꯠꯇꯨ ꯄꯥꯡꯉꯒ ꯂꯣꯡꯅ ꯍꯤꯞꯂꯝꯕꯗꯒꯤ ꯐꯨꯛ ꯂꯥꯎꯅ ꯐꯝꯂꯒ, "ꯏꯄꯨ ꯃꯥꯏꯕꯅ ꯂꯥꯏꯔꯤꯛ ꯍꯥꯏꯔꯤꯕꯗꯨ? ꯕꯥꯖꯤ! ꯕꯥꯖꯤ! ꯏꯄꯨ ꯃꯥꯏꯕꯒꯤ ꯋꯥꯄꯜꯗ ꯆꯠꯂꯨꯁꯦ ꯑꯝꯇ!" ꯂꯥꯏꯅꯤꯡꯊꯧ ꯀꯥꯗꯒꯤ, "ꯍꯩ, ꯅꯨꯃꯤꯗꯥꯡꯅꯤ, ꯃꯤ ꯀꯧꯅꯨ ꯐꯠꯇꯦꯅꯦ ꯅꯪꯕꯣ꯫ ꯉꯥꯎꯔꯕ꯭ꯔꯣ ꯅꯪꯕꯣ? ꯅꯨꯃꯤꯗꯥꯡꯁꯤꯗ ꯋꯥꯄꯜꯗ ꯆꯠꯂꯨꯁꯤ ꯍꯥꯏꯔꯤꯕꯁꯤꯕꯣ? ꯅꯈꯣꯡ ꯍꯥꯝꯒꯦ ꯍꯥꯏꯔꯤꯕ꯭ꯔꯣ ꯃꯤꯒꯤ ꯋꯥꯄꯜꯗꯨꯗ? ꯃꯊꯣꯡ ꯆꯥꯗꯕꯁꯤꯗꯤ꯫ ꯕꯥꯖꯤ, ꯑꯩ ꯂꯥꯏ ꯑꯣꯛꯅꯔꯕ ꯃꯥꯜꯂꯤꯕ꯫ ꯂꯥꯏ ꯇꯤꯟ ꯁꯨꯡꯊꯥ ꯊꯥꯖꯗꯕ ꯅꯪꯕꯨ ꯂꯥꯏ ꯑꯣꯛꯅꯔꯤꯕ꯭ꯔꯣ? ꯍꯩ, ꯂꯥꯏꯇꯣꯟꯖꯝꯒꯤ ꯏꯕꯣ ꯄꯤꯁꯛꯇꯣ ꯕꯨꯠ ꯁꯥꯟꯅꯔꯝꯕꯅꯤ꯫ ꯃꯥꯒꯤ ꯏꯪꯈꯣꯜꯗ ꯂꯩꯔꯝ ꯇꯤꯜꯂꯝ ꯀꯟꯕꯅꯤ꯫ ꯍꯌꯦꯡꯅꯦ, ꯑꯃꯥꯏꯕ ꯀꯧꯁꯤ ꯅꯪꯒꯤꯗꯣ꯫ ꯅꯨꯃꯤꯗꯥꯡꯁꯤꯗ ꯀꯤꯍꯜꯂꯛꯀꯅꯨꯀꯣ ꯑꯃꯨꯛꯇ꯫" ꯀꯥꯡꯂꯣꯟꯕꯗꯨ ꯅꯨꯃꯤꯗꯥꯡꯗꯨꯗ ꯐꯤ ꯑꯃ ꯏꯜꯂꯒ ꯏꯄꯨꯗꯨ ꯊꯤꯕ ꯊꯣꯔꯛꯂꯦ꯫ ꯑꯗꯨꯒ ꯋꯥꯔꯛꯇ ꯊꯦꯡꯅꯕ ꯂꯥꯏꯔꯤꯛꯇꯨꯁꯨ ꯁꯦꯒꯥꯗ ꯌꯦꯞꯂꯤ ꯀꯥꯡꯂꯣꯟꯗꯨ꯫ ꯑꯗꯨꯒ ꯑꯃꯨꯛ ꯃꯀꯣꯛꯇꯁꯨ ꯋꯥ ꯃꯅꯥ ꯑꯃ ꯑꯅꯤꯁꯨ ꯄꯛꯂꯤ꯫ ꯃꯥꯒꯤꯗꯣ ꯋꯥꯔꯛꯇꯒꯤ ꯊꯣꯛꯂꯛꯄ ꯑꯣꯏꯗꯣꯏꯅꯤ꯫ ꯀꯥꯡꯂꯣꯟꯕꯗꯨ ꯂꯩꯀꯥꯏꯒꯤ ꯂꯝꯕꯤꯗ ꯆꯠꯅ ꯆꯠꯅ ꯑꯃꯝꯕꯗꯨꯗ, "ꯀꯤꯔꯤꯔ ꯏꯪꯉꯤꯔ ꯃꯦꯟ ꯇꯥꯗꯦꯗ ꯑꯩꯒꯤꯁꯦ꯫ ꯍꯛꯆꯥꯡꯁꯤꯅ ꯅꯤꯛꯂꯤꯁꯤꯅ ꯍꯥꯏꯕ? ꯐꯈ꯭ꯔꯕ ꯊꯥꯕꯜꯁꯤꯁꯨ ꯂꯝꯕꯤꯒꯤ ꯃꯇꯥꯏꯗ ꯍꯧꯕ ꯎꯅ ꯂꯣꯏꯅ ꯈꯨꯝꯖꯤꯟꯈ꯭ꯔꯦꯅꯦ ꯇꯧꯔꯤꯁꯦ꯫ ꯑꯩꯕꯨ ꯏꯄꯨꯗꯨ ꯀꯧꯔꯒ ꯑꯗꯨꯝ ꯊꯤꯔꯁꯤꯔꯥ? ꯕꯥꯖꯤꯅ ꯅꯨꯃꯤꯗꯥꯡꯗ ꯃꯤ ꯀꯧꯕ ꯌꯥꯗꯦ, ꯐꯠꯇꯦ꯫ ꯑꯦꯔꯥ, ꯃꯥꯅ ꯀꯤꯕꯒꯤ ꯍꯥꯏꯔꯤ ꯑꯣꯏꯔꯝꯅꯤꯗ꯫ ꯀꯥꯡꯂꯣꯟꯕꯗꯨ ꯈꯣꯡꯕꯥꯜ ꯃꯌꯥ ꯑꯃꯗ ꯃꯉꯛꯇꯨ ꯍꯥꯏꯐꯦꯠ ꯅꯣꯟꯊꯔꯒ, "ꯏꯄꯨ!" ꯑꯣ, ꯂꯩꯇ ꯃꯥꯜꯂꯦ꯫ ꯁꯣꯝꯗ ꯑꯃꯨꯛ ꯀꯧꯒꯦ꯫ "ꯍꯣ, ꯏꯄꯨ!" ꯈꯨꯝꯗꯦ꯫ ꯂꯩꯇꯦꯗ꯫ ꯀꯥꯡꯂꯣꯟꯕꯒꯤ ꯇꯨꯡꯗꯒꯤ ꯏꯄꯨꯅ ꯇꯞꯅ ꯃꯀꯣꯛꯇ ꯕꯣꯔꯥ ꯀꯨꯞꯄꯒ, "ꯂꯥꯏꯔꯤꯛꯇꯨ ꯐꯪꯉꯕ꯭ꯔꯣ?" ꯀꯥꯡꯂꯣꯟꯕꯗꯨ ꯃꯁꯝ ꯃꯅꯥꯗꯨ ꯆꯞ ꯌꯨꯡꯅ ꯃꯇꯨꯡꯗ ꯇꯞꯅ ꯂꯩꯊꯣꯔꯛꯏ꯫ "ꯌꯥꯝ ꯀꯤꯌꯦ ꯏꯄꯨ, ꯅꯪꯒꯤ ꯃꯑꯣꯡꯁꯦ꯫ ꯀꯩꯅꯣ ꯇꯧꯏꯗꯨꯕꯣ?" "ꯑꯣ, ꯌꯥꯝ ꯀꯤꯕ꯭ꯔꯣ? ꯍꯥ? ꯏꯄꯨ, ꯍꯥꯎꯅꯦ, ꯏꯄꯨꯒꯤ ꯂꯥꯏꯔꯤꯛꯇꯣ ꯑꯩꯅ ꯐꯪꯉꯦ꯫ ꯑꯗꯨꯒꯤꯅꯤ ꯑꯩꯅ ꯏꯄꯨ ꯊꯤꯔꯛꯂꯤꯕꯁꯦ꯫ ꯇꯨ, ꯍꯧꯖꯤꯛ ꯋꯥꯄꯜꯗꯒꯤ ꯈꯨꯜꯂꯛꯂꯤꯅꯤꯅꯦ꯫" "ꯑꯗꯨꯗꯤ ꯂꯥꯏꯔꯤꯛꯁꯤꯒꯤ ꯃꯄꯨ ꯅꯪ ꯑꯣꯏꯔꯣꯀꯣ꯫ ꯂꯥꯏꯔꯤꯛꯇꯨꯗ ꯚꯨꯠ ꯌꯥꯎꯕꯅꯤ꯫" ꯏꯄꯨꯗꯨ ꯃꯀꯣꯛꯇ ꯎꯞꯄ ꯕꯣꯔꯥꯗꯨ ꯈꯜꯂꯒ ꯑꯃꯝꯕ ꯂꯩꯔꯛ ꯑꯃꯗ ꯅꯣꯛꯂꯒ ꯀꯟꯅ ꯑꯃꯨꯛ ꯆꯦꯟꯁꯤꯟꯈꯤ꯫ ꯀꯥꯡꯂꯣꯟꯗꯨ ꯂꯥꯏꯔꯤꯛꯇꯨꯗ ꯉꯛꯅ ꯌꯦꯡꯂꯒ, "ꯀꯔꯤ? ꯚꯨꯠꯀꯤ ꯂꯥꯏꯔꯤꯛ ꯍꯥꯏꯕ? ꯏꯄꯨ! ꯏꯄꯨ ꯂꯩꯔꯝꯗ꯭ꯔꯦ꯫ ꯏꯄꯨ ꯃꯥꯡꯈ꯭ꯔꯦ꯫ ꯚꯨꯠꯀꯤ ꯋꯥꯔꯤ ꯍꯧꯗꯧꯔꯤꯅꯦ ꯉꯁꯤꯗꯒꯤ꯫" ꯉꯁꯤꯗꯒꯤ ꯆꯍꯤ 30 ꯃꯃꯥꯡꯒꯤ ꯑꯀꯤꯕ ꯊꯧꯗꯣꯛ ꯋꯥꯔꯤ ꯑꯃꯅꯤ꯫ ꯏꯄꯨ ꯃꯥꯏꯕꯗꯨ ꯃꯥꯒꯤ ꯅꯨꯄꯤꯗ ꯂꯥꯏ ꯇꯤꯟꯒꯤ ꯃꯤꯇꯥꯡ ꯂꯥꯏꯋꯥ ꯆꯥꯡ ꯌꯦꯡꯕ ꯈꯔ ꯍꯦꯟꯖꯤꯜꯂꯨꯕꯗꯒꯤ ꯚꯨꯠ ꯍꯤꯡꯆꯥ ꯌꯥꯏꯇꯝꯕꯤ ꯆꯪꯂꯛꯄꯗꯒꯤ ꯅꯨꯃꯤꯗꯥꯡ ꯈꯨꯗꯤꯡꯒꯤ ꯃꯤ ꯀꯤꯍꯟ ꯈꯪꯍꯟꯕ ꯍꯧꯔꯛꯄꯗꯒꯤ ꯂꯩꯀꯥꯏ ꯃꯤꯌꯥꯝꯅ ꯍꯥꯠꯅꯅꯕ ꯍꯣꯠꯅꯔꯛꯈꯤ ꯅꯨꯄꯤꯗꯨ꯫ ꯃꯁꯤꯒꯤ ꯃꯔꯝꯁꯨ ꯏꯄꯨꯅ ꯁꯥꯟꯅꯔꯤꯕ ꯚꯨꯠ ꯊꯋꯥꯏ ꯃꯤꯔꯦꯟꯗꯨ ꯃꯥꯒꯤ ꯅꯨꯄꯤꯗ ꯆꯪꯕ ꯍꯧꯔꯛꯄꯒꯤꯅꯤ꯫ ꯑꯗꯨꯕꯨ ꯏꯄꯨꯒꯤ ꯑꯁꯣꯏꯕ ꯃꯔꯥꯜꯗꯨ ꯂꯣꯠꯁꯤꯟꯗꯨꯅ ꯃꯥꯒꯤ ꯅꯨꯄꯤꯗꯨ ꯏꯄꯨꯒꯤ ꯈꯨꯠꯂꯥꯏ ꯑꯣꯏꯅ ꯁꯤꯖꯤꯟꯅꯔꯛꯈꯤ꯫ ꯚꯨꯠ ꯆꯪꯕꯗꯒꯤ ꯁꯛꯐꯝ ꯀꯥꯏꯔꯕꯤ ꯃꯥꯒꯤ ꯅꯨꯄꯤꯗꯨꯅ ꯈꯨꯜꯗ ꯑꯀꯤ ꯑꯈꯪ ꯀꯌꯥ ꯍꯦꯟꯅ ꯍꯦꯟꯅ ꯁꯨꯝ ꯊꯣꯛꯍꯜꯂꯝꯃꯤ꯫ ꯃꯁꯤꯗꯒꯤ ꯍꯦꯟꯗꯣꯛꯇꯨꯅ ꯏꯄꯨ ꯃꯥꯏꯕꯗ ꯐꯥꯎꯕ ꯈꯨꯗꯣꯡꯊꯤꯕ ꯅꯪꯕꯒꯤ ꯐꯤꯕꯝꯗ ꯂꯥꯛꯂꯝꯃꯤ꯫ ꯅꯣꯡꯃ ꯏꯄꯨ ꯃꯥꯏꯕꯅ ꯃꯥꯒꯤ ꯚꯨꯠꯀꯤ ꯊꯋꯥꯏ ꯆꯪꯈ꯭ꯔꯕꯤ ꯅꯨꯄꯤ ꯑꯗꯨ ꯌꯨꯝ ꯃꯅꯨꯡꯗ ꯄꯥꯡ ꯇꯤꯡꯂꯒ ꯃꯌꯥꯗ ꯐꯤꯕꯨꯟ ꯅꯝꯂꯒ, "ꯍꯣꯏ, ꯅꯪ ꯂꯥꯡꯕ ꯌꯥꯗꯦꯀꯣ꯫ ꯂꯩꯀꯥꯏꯒꯤ ꯃꯤꯅ ꯅꯪ ꯃꯁꯛ ꯈꯪꯈ꯭ꯔꯦ꯫ ꯑꯗꯨꯅ ꯑꯩꯅ ꯅꯪ ꯃꯇꯝ ꯈꯔ ꯐꯥꯖꯤꯟꯗꯕ ꯌꯥꯗ꯭ꯔꯦ꯫" ꯚꯨꯠ ꯆꯪꯂꯕꯤ ꯏꯄꯨꯒꯤ ꯅꯨꯄꯤꯗꯨ ꯀꯟꯅ ꯉꯪꯂꯒ, "ꯑꯩ ꯊꯥꯗꯣꯛꯑꯣ! ꯃꯄꯥꯟ ꯊꯣꯛꯀꯦ! ꯂꯩꯀꯥꯏ ꯀꯣꯏꯒꯦ! ꯑꯩ ꯊꯥꯗꯣꯛꯑꯣ!" "ꯂꯥꯡꯒꯅꯨꯅꯦ ꯅꯪꯕꯣ! ꯃꯤ ꯇꯥꯅꯤꯅꯦ ꯅꯪꯕꯣ! ꯃꯄꯥꯟꯗ ꯃꯤꯒꯤ ꯃꯈꯣꯜ ꯇꯥꯏ꯫ ꯁꯤꯗꯤ ꯃꯅꯤꯡ ꯃꯌꯥꯗ ꯃꯤ ꯆꯠꯄꯒꯤ ꯃꯈꯣꯜꯅꯤꯅ꯫ ꯁꯤꯗꯤ ꯌꯥꯝꯅ ꯂꯨꯗꯧꯔꯦ꯫ ꯑꯗꯨꯅ ꯑꯩꯒꯤ ꯅꯨꯄꯤꯗ ꯆꯪꯂꯤꯕ ꯚꯨꯠꯀꯤ ꯊꯋꯥꯏꯁꯦ ꯑꯩꯒꯤ ꯂꯥꯏꯔꯤꯛ ꯃꯅꯨꯡꯁꯤꯗ ꯂꯥꯏꯔꯣꯟ ꯇꯤꯔꯣꯟ ꯁꯣꯟꯗꯨꯅ ꯑꯃꯨꯛ ꯀꯧꯁꯤꯜꯂꯒ ꯂꯣꯠꯍꯧꯕꯅ ꯐꯅꯤ꯫ ꯑꯗꯨ ꯑꯣꯏꯕ ꯇꯥꯔꯕꯗꯤ ꯀꯅꯥꯃꯠꯇꯅ ꯑꯩꯅ ꯇꯧꯕꯅꯤ ꯍꯥꯏꯕ ꯐꯥꯕ ꯉꯝꯂꯔꯣꯏ꯫" ꯑꯁꯨꯝꯅ ꯚꯨꯠꯀꯤ ꯊꯋꯥꯏ ꯃꯤꯔꯦꯟ ꯆꯪꯗꯅ ꯂꯩꯈ꯭ꯔꯕ ꯏꯄꯨ ꯃꯥꯏꯕꯅ ꯃꯥꯒꯤ ꯅꯨꯄꯤꯗ ꯌꯥꯎꯔꯤꯕ ꯚꯨꯠꯀꯤ ꯊꯋꯥꯏ ꯑꯗꯨ ꯂꯥꯏꯔꯤꯛꯇ ꯀꯧꯁꯤꯟꯕꯗ ꯃꯥꯒꯤ ꯅꯨꯄꯤꯗꯨ ꯃꯊ꯭ꯋꯥꯏ ꯂꯥꯜꯂꯝꯃꯤ꯫ ꯚꯨꯠꯀꯤ ꯊꯋꯥꯏꯗꯨ ꯂꯥꯏꯔꯤꯛꯇ ꯆꯪꯈ꯭ꯔꯦ, ꯑꯗꯨꯕꯨ ꯏꯄꯨꯒꯤ ꯅꯨꯄꯤꯗꯨꯗꯤ ꯌꯨꯝꯌꯥꯏ ꯃꯊꯛꯇ ꯁꯥꯡꯅ ꯐꯩꯔꯤꯕ ꯐꯩꯔꯦꯟꯒꯤ ꯋꯥꯄꯨꯝꯗꯨꯗꯒꯤ ꯊꯥꯗꯔꯛꯂꯤꯕ ꯊꯧꯔꯤꯗꯨꯅ ꯃꯈꯨꯠꯇ ꯀꯤꯅ ꯀꯤꯅ ꯌꯥꯜꯂꯒ ꯃꯉꯛ ꯑꯃꯗꯤ ꯃꯁꯥꯗꯨ ꯊꯔꯥꯛ ꯊꯔꯥꯛ ꯌꯥꯟꯗꯨꯅ ꯂꯩꯔꯦ, ꯏꯇꯦꯛ ꯇꯦꯛꯊꯅ꯫ ꯃꯥꯒꯤ ꯅꯨꯄꯤꯗꯨ ꯁꯤꯕꯗꯒꯤ ꯏꯄꯨꯗꯨ ꯀꯣꯟꯅ ꯃꯥꯅ ꯇꯧꯔꯤꯕꯗꯨ ꯐꯠꯇꯕ ꯊꯕꯛꯅꯤ ꯈꯪꯂꯛꯂꯕ ꯃꯇꯨꯡ, ꯏꯄꯨꯗꯨ ꯃꯥꯒꯤ ꯅꯨꯄꯤꯒꯤ ꯋꯥꯈꯜꯗ ꯅꯤꯡꯉꯝꯗꯅ ꯉꯥꯎꯗꯅ ꯂꯩꯔꯛꯄ ꯆꯍꯤ 29 ꯍꯥꯏꯔꯦ ꯍꯧꯖꯤꯛ꯫ ꯏꯄꯨ ꯃꯥꯏꯕꯗꯨ ꯂꯩꯔꯛꯇ ꯆꯪꯁꯤꯟꯈꯤꯕꯒ ꯀꯥꯡꯂꯣꯟꯗꯨ ꯂꯥꯏꯔꯤꯛꯇꯨ ꯄꯥꯏꯅ ꯄꯥꯏꯅ ꯂꯝꯕꯤꯗ ꯆꯠꯅ, "ꯑꯩꯕꯨ ꯂꯥꯏꯔꯤꯛꯁꯤꯕꯨ, ꯑꯩ ꯇꯨꯔꯦ, ꯇꯨꯔꯦ꯫ ꯑꯁ, ꯈꯣꯡꯕꯤꯁꯦ ꯂꯣꯏ ꯀꯥꯏꯔꯦ ꯃꯥꯜꯂꯦꯅꯦ ꯁꯦ꯫ ꯑꯁ, ꯑꯌꯣ, ꯌꯣ, ꯌꯣ, ꯌꯣ꯫ ꯈꯨꯠꯇ ꯄꯥꯏꯔꯝꯕ ꯂꯥꯏꯔꯤꯛꯇꯨꯅ ꯀꯔꯣꯝꯗ, ꯑꯁ, ꯃꯈꯥꯗ ꯎꯞꯄꯒ ꯍꯥꯡꯗꯣꯛꯂꯒ ꯇꯥ ꯂꯩꯔꯦꯅꯦ ꯁꯦ꯫ ꯀꯥꯟꯅꯗꯕ ꯋꯥꯊꯤ ꯋꯥꯔꯦꯝ꯫ ꯈꯣꯏꯗꯧꯁꯦ ꯁꯨꯝ ꯁꯥꯎꯅꯤꯡꯉꯛꯇꯅꯅꯦ, ꯂꯥꯏꯔꯤꯛꯀ ꯂꯣꯏ ꯂꯪꯁꯤꯜꯂꯝꯒꯦꯗ ꯀꯗꯥꯏꯗꯅꯣꯃ꯫ ꯑꯁ, ꯅꯥꯕꯅ ꯂꯣꯏꯔꯦ ꯈꯣꯡꯕꯤꯁꯤꯁꯨ꯫" ꯀꯥꯡꯂꯣꯟꯗꯨ ꯏꯄꯨꯒꯤ ꯌꯨꯝ ꯇꯥꯟꯅ ꯂꯥꯛꯂꯒ ꯂꯥꯏꯔꯤꯛꯇꯨ ꯏꯄꯨꯒꯤ ꯏꯪꯈꯣꯜꯗ ꯂꯥꯛꯇꯅ ꯂꯪꯁꯤꯜꯂꯝꯃꯤ꯫ ꯂꯥꯏꯔꯤꯛꯇꯨ ꯃꯥꯒꯤ ꯂꯃꯥꯏꯗꯨ ꯐꯔ ꯐꯔ ꯐꯥꯛꯇꯣꯛ ꯐꯥꯛꯇꯣꯛꯇꯨꯅ ꯁꯜꯂꯒ ꯏꯪꯈꯣꯜꯗ ꯄꯥꯏꯁꯤꯜꯂꯛꯏ꯫ ꯀꯥꯡꯂꯣꯟꯗꯨ ꯃꯌꯨꯝꯗ ꯑꯗꯨꯝ ꯆꯠꯈ꯭ꯔꯦ꯫ ꯂꯥꯏꯔꯤꯛꯇꯨ ꯏꯪꯈꯣꯜꯗ ꯎꯞꯅ ꯐꯥꯛꯇꯣꯛꯂꯒ ꯇꯥꯔꯒ ꯂꯩꯔꯦ꯫ ꯀꯥꯡꯂꯣꯟꯗꯨ ꯃꯌꯨꯝꯗ ꯆꯪꯂꯒ ꯈꯣꯡꯕꯤꯗꯨ ꯄꯥꯏꯔꯒ ꯇꯨꯝꯈ꯭ꯔꯦ꯫ ꯑꯗꯨꯕꯨ ꯁꯣꯝꯗ ꯚꯨꯠꯀꯤ ꯂꯥꯏꯔꯤꯛꯇꯨꯗꯤ ꯊꯕꯛ ꯍꯧꯔꯛꯀꯗꯧꯔꯦ꯫ ꯂꯥꯏꯔꯤꯛꯇꯨ ꯎꯞꯅ ꯎꯞꯅ ꯃꯩꯔꯤꯛꯄꯤ ꯕ꯭ꯔꯪ ꯕ꯭ꯔꯪ ꯀꯥꯞꯄ ꯍꯧꯔꯛꯏ꯫ ꯑꯗꯨꯒ ꯐꯟ ꯐꯟ ꯆꯣꯡꯕ ꯍꯧꯔꯛꯏ꯫ ꯂꯥꯏꯔꯤꯛꯇꯨ ꯐꯟ ꯐꯟ ꯆꯣꯡꯂꯒ ꯃꯃꯥꯏꯗꯨ ꯁꯠ ꯂꯥꯎꯅ ꯑꯣꯟꯊꯣꯔꯛꯏ꯫ ꯑꯗꯨꯒ ꯐꯥꯛꯇꯣꯛꯂꯤꯕ ꯂꯥꯏꯔꯤꯛꯀꯤ ꯂꯃꯥꯏꯗꯨꯗꯒꯤ ꯃꯈꯨꯠ ꯃꯁꯥ ꯁꯥꯡꯗ꯭ꯔꯣꯡ ꯁꯥꯡꯕꯤ, ꯃꯁꯝ ꯃꯅꯥ ꯏꯐꯟ ꯐꯟꯕꯤ, ꯃꯈꯣꯡ ꯃꯈꯨꯠ ꯊꯔꯥꯛ ꯊꯔꯥꯛ ꯌꯥꯅ ꯃꯨꯁꯨꯛ ꯃꯨꯕꯤ, ꯃꯃꯤꯠ ꯆꯣꯡꯊꯣꯛꯄꯤ, ꯃꯌꯥ ꯄꯥꯟꯗꯕꯤ ꯚꯨꯠ ꯑꯃ ꯃꯈꯨꯠ ꯑꯅꯤꯗꯨ ꯍꯥꯏꯔꯞ ꯍꯥꯏꯔꯞ ꯊꯥꯡꯒꯠꯂꯒ ꯃꯉꯥꯟ ꯊꯛꯇꯣꯛꯄ ꯂꯥꯏꯔꯤꯛꯇꯨꯒꯤ ꯃꯊꯛ ꯃꯄꯥꯗ ꯃꯈꯣꯡꯗꯨꯅ ꯁꯥꯡꯗ꯭ꯔꯣꯡ ꯁꯥꯡꯅ ꯊꯔꯥꯛ ꯊꯔꯥꯛ ꯌꯥꯜꯂꯒ ꯀꯣꯏꯄꯥꯏ ꯄꯥꯏꯅ ꯈꯥ ꯋꯥꯡ ꯂꯩ ꯂꯩꯗꯅ ꯀꯣꯏꯌꯦꯡ ꯌꯦꯡꯂꯒ, ꯁꯣꯔꯒ ꯄꯨꯟꯕ ꯂꯣꯏ ꯍꯦꯛ ꯐꯩꯌꯦ꯫ ꯀꯗꯥꯏ ꯑꯩꯒꯤ ꯊꯋꯥꯏꯒꯤ ꯍꯛꯆꯥꯡ? ꯑꯍꯤꯡ ꯑꯃꯒꯤ ꯃꯇꯨꯡ ꯑꯃꯨꯛ ꯅꯩꯔꯒꯦ꯫ ꯃꯐꯝꯁꯤꯗꯤ ꯑꯣꯟꯅꯩꯅ꯫ ꯌꯨꯝ ꯏꯪꯈꯣꯜꯗꯤ ꯑꯝꯍꯥꯅꯤ, ꯑꯗꯨꯕꯨ ꯈꯨꯜꯁꯤꯗꯤ ꯑꯣꯟꯅꯩꯅ꯫ ꯍꯅꯨꯕꯒꯤ ꯌꯨꯝꯁꯤ ꯉꯔꯥꯡꯗꯤ ꯑꯍꯟꯕ ꯑꯣꯏꯅ ꯂꯩꯍꯧꯕꯗꯥꯏꯅꯦ, ꯑꯗꯨꯒ ꯉꯁꯤꯅ ꯀꯤꯟꯊꯔꯒ ꯂꯩꯔꯝꯂꯦꯅꯦ ꯁꯤ꯫ ꯅꯥꯀꯟꯒꯤ ꯌꯨꯝ ꯎ ꯋꯥꯁꯤꯁꯨ ꯉꯔꯥꯡꯒꯤꯗꯣ ꯑꯃꯠꯇ ꯅꯠꯇꯦ꯫ ꯎ ꯋꯥꯁꯤꯡꯁꯤ ꯌꯥꯝꯅ ꯋꯥꯡꯂꯝꯃꯦꯅꯦ꯫ ꯚꯨꯠꯅ ꯁꯤꯡꯗꯅ ꯀꯌꯥꯝ ꯁꯤꯡꯅꯤ? ꯚꯨꯠꯀꯤ ꯊꯋꯥꯏꯗꯨꯅ ꯈꯜꯂꯤꯕꯁꯤ, ꯃꯥꯅ ꯂꯥꯏꯔꯤꯛ ꯃꯅꯨꯡꯗ ꯂꯩꯔꯨꯔꯤꯕꯁꯤ ꯑꯍꯤꯡ ꯑꯃꯈꯛꯅꯤ ꯑꯁꯤꯅꯤ ꯃꯥꯅ ꯈꯜꯂꯤꯕꯁꯤ꯫ ꯀꯥꯡꯂꯣꯟꯕ ꯍꯣꯏꯒꯤ ꯈꯨꯜꯗꯒꯤ ꯈꯨꯜ ꯑꯍꯨꯝ ꯃꯔꯤꯃꯨꯛ ꯂꯥꯜꯂꯒ ꯈꯨꯜ ꯑꯃ ꯂꯩ꯫ ꯈꯨꯜꯗꯨꯒꯤ ꯂꯩꯀꯥꯏꯗꯨꯗ ꯋꯥ ꯂꯂꯣꯟꯕ ꯅꯤꯄꯥ ꯃꯤꯌꯥꯏ ꯆꯟꯕ ꯑꯃ ꯂꯩ꯫ ꯑꯗꯨꯒ ꯅꯤꯄꯥꯗꯨꯒꯤ ꯃꯆꯥꯅꯨꯄꯤ ꯆꯦꯡꯒꯨꯝ ꯌꯣꯛꯄꯤ ꯑꯃꯁꯨ ꯂꯩ꯫ ꯂꯩꯁꯥꯕꯤꯗꯨ ꯃꯄꯥꯒ ꯀꯟꯅ ꯈꯠꯅꯔꯤ꯫ ꯃꯄꯥ ꯇꯣꯝꯕꯅ, "ꯍꯩ, ꯍꯩ, ꯍꯩ, ꯆꯦꯡꯒꯨꯝꯗꯣ ꯅꯦꯠꯁꯤꯟꯒꯅꯨꯅꯦ ꯏꯕꯦꯝꯃ ꯅꯪꯕꯣ꯫ ꯁꯦ, ꯁꯦ, ꯅꯪꯒꯤ ꯆꯦꯡꯒꯨꯝ ꯍꯧꯕ ꯂꯩꯁꯧ ꯁꯧꯕ ꯃꯐꯝꯗꯣ ꯑꯩ ꯁꯪ ꯑꯃ ꯆꯥꯎꯅ ꯁꯥꯕꯤꯔꯒꯦꯁꯦ꯫ ꯑꯗꯨꯒꯅꯦ, ꯀꯨꯝ ꯈꯨꯗꯤꯡꯒꯤ ꯅꯪꯒꯤ ꯆꯦꯡꯒꯨꯝꯗꯣ ꯂꯣꯛꯆꯔꯣ꯫" ꯆꯅꯤꯡꯂꯩꯃꯅ, "ꯋꯥꯗꯤ ꯅꯪꯅ ꯂꯣꯏꯅ ꯌꯥꯟꯊꯣꯛꯈ꯭ꯔꯒ, ꯁꯪ ꯑꯃꯈꯛ ꯅꯠꯇꯦ ꯂꯩꯁꯧ ꯁꯧꯔꯤ ꯃꯐꯝꯁꯦ, 30ꯃꯨꯛꯅꯤ ꯆꯦꯡꯒꯨꯝ ꯁꯧꯔꯤꯁꯤ꯫" ꯍꯩꯃꯥ, ꯋꯥꯕꯨ ꯀꯩꯅꯣꯅꯦ? ꯋꯥꯒꯤ ꯋꯥ ꯉꯥꯛꯇꯅꯤ ꯀꯔꯤꯅꯣ꯫ ꯀꯥꯏꯗꯩ ꯋꯥ? ꯈꯨꯜꯁꯤꯗ ꯌꯥꯟꯕ ꯌꯥꯕ ꯋꯥ ꯍꯧꯔꯤꯕ꯭ꯔꯣ ꯍꯧꯖꯤꯛꯄꯣ? ꯅꯪꯅ ꯌꯥꯟ ꯌꯥꯟꯗꯅ ꯃꯃꯜ ꯇꯣꯡꯅꯅꯕ ꯌꯣꯟꯕꯗ?" "ꯋꯥꯒꯤꯗꯤ ꯌꯥꯝ ꯂꯩꯗ꯫ ꯑꯩꯅ ꯂꯥꯞꯄꯁꯤꯗ ꯍꯣꯟꯗꯣꯛ ꯍꯣꯟꯖꯤꯟ ꯇꯟ ꯇꯧꯕꯅꯤ꯫ ꯁꯟ ꯒꯥꯔꯤ ꯑꯃ ꯍꯥꯟꯅ ꯁꯥꯈꯤꯒꯦꯁꯦ, ꯑꯗꯨꯒꯅꯦ ꯋꯥꯗꯣ ꯌꯥꯜꯂꯨꯁꯤ꯫" "ꯑꯩꯗꯤ ꯌꯥꯎꯍꯜꯂꯛꯀꯅꯨ ꯑꯃꯨꯛ꯫ ꯌꯥꯝ ꯂꯦꯝꯅꯅꯦ ꯁꯨꯝ ꯂꯩꯖꯒꯦ ꯑꯩꯗꯤ꯫ ꯋꯥꯅ ꯅꯪꯅ ꯂꯣꯏꯅ ꯂꯂꯣꯜꯂꯒ ꯑꯩꯅ ꯁꯦꯟ ꯈꯤꯇ ꯐꯥꯎꯕ ꯐꯪꯗꯧ ꯅꯠꯇꯕ꯫" "ꯏ, ꯅꯪꯒꯤ ꯉꯥꯛꯇꯅꯤꯅꯦ ꯑꯩꯅ ꯇꯥꯜꯂꯤꯕ, ꯂꯦꯞꯁꯤꯜꯂꯤꯕ ꯂꯟ ꯊꯨꯝ ꯃꯌꯥꯝꯁꯦ꯫ ꯅꯪꯁꯤꯗꯤ ꯏꯕꯦꯝꯃ꯫" "ꯌꯥꯔꯦ, ꯇꯥꯅꯤꯡꯗ꯭ꯔꯦ ꯑꯗꯨ ꯁꯨꯝ ꯇꯥꯕꯗ꯫ ꯑꯩ ꯁꯟꯊꯤ ꯈꯣꯝꯃꯨꯒꯦ, ꯂꯩꯀꯥꯏꯁꯦ ꯊꯨꯡꯅꯅꯕ ꯀꯣꯏꯅ ꯆꯠꯂꯒ ꯃꯥꯒꯤ ꯃꯥꯒꯤ ꯁꯪꯒꯣꯜꯁꯤꯡꯗꯣ ꯁꯦꯡꯗꯣꯛꯄꯤꯔꯨꯒꯦ꯫" "ꯅꯪꯒꯤ ꯁꯟꯊꯤꯗꯣ ꯃꯤꯅ ꯑꯃꯨꯛ ꯊꯤꯜꯍꯜꯂꯛꯀꯦ ꯍꯥꯏꯔꯤꯕ꯭ꯔꯣ? ꯂꯦꯝꯅꯁꯨ ꯂꯧꯕ꯫" "ꯑꯩꯅ ꯀꯗꯥꯏꯗ ꯂꯦꯝꯅ ꯂꯧꯔꯤꯕ? ꯑꯩꯅ ꯊꯥ ꯈꯨꯗꯤꯡꯒꯤ ꯄꯤꯔꯤꯗꯣ ꯋꯥ ꯃꯅꯥꯔꯣ? ꯃꯣꯏꯗ ꯆꯦꯡꯒꯨꯝ ꯊꯨꯝꯃꯣꯛ ꯊꯨꯝꯃꯣꯛ ꯄꯤꯔꯤꯗꯣ ꯎꯇꯦꯛ ꯋꯥꯇꯦꯛꯂꯕ?" "ꯑꯁ, ꯐꯤꯡꯈꯤꯕꯁꯤꯅ, ꯐꯤꯡꯈꯤꯕꯁꯤꯅ ꯑꯃꯨꯛ ꯇꯣꯏꯕ꯫ ꯌꯥꯔꯦꯁꯦ, ꯅꯨꯡꯁꯥꯅ ꯁꯥꯒꯠꯂꯛꯄꯒꯅꯦ, ꯈꯣꯟꯖꯦꯜꯃꯛꯅ ꯌꯥꯈꯠꯂꯛꯄꯒ꯫ ꯑꯩꯅꯦ, ꯋꯥ ꯌꯥꯟꯕꯒꯤ ꯃꯤ ꯑꯝꯇ ꯎꯅꯔꯨꯈꯤꯒꯦ꯫" ꯇꯣꯝꯕꯗꯣ ꯂꯥꯡꯉꯨꯞ ꯄꯣꯂꯥꯡ ꯁꯥꯕ ꯑꯍꯜ ꯑꯃꯒ ꯎꯅꯔꯦ꯫ ꯑꯍꯜ ꯈꯦꯗꯅ, "ꯅꯇꯣꯝꯇꯅ ꯉꯝꯂꯣꯏ꯫ ꯋꯥꯗꯣ ꯁꯥꯟꯅꯩꯕꯤꯅꯤ꯫ ꯈꯨꯜ ꯑꯍꯨꯝꯁꯤꯒꯤ ꯍꯦꯛ ꯃꯊꯪꯗ ꯃꯁꯥ ꯃꯎ ꯐꯕ, ꯋꯥ ꯌꯥꯟꯕ ꯅꯍꯥ ꯑꯃ ꯂꯩꯕꯅꯤ꯫ ꯃꯥꯒ ꯇꯧꯔꯒ ꯌꯥꯜꯂꯣ ꯋꯥꯗꯣ꯫" "ꯃꯥ ꯑꯃꯨꯛ ꯎꯅꯔꯨꯗꯧꯔꯤꯕ꯭ꯔꯣ ꯑꯩꯕꯣ?" "ꯅꯁꯥ ꯋꯥꯅꯤꯡꯗ꯭ꯔꯕꯗꯤ ꯎꯅꯕ ꯇꯥꯕꯅꯤꯗꯅ ꯇꯣꯝꯕ꯫ ꯋꯥ ꯌꯥꯟꯕꯁꯦ ꯊꯥꯊꯥꯒꯤ ꯅꯠꯇꯦꯀꯣ ꯏꯕꯣ꯫ ꯑꯩ ꯑꯉꯥꯡ ꯊꯥꯒꯦ, ꯅꯪꯅ ꯆꯠꯄ ꯇꯜꯂꯕꯗꯤ꯫ ꯑꯗꯣ ꯃꯈꯣꯡ ꯑꯅꯤ ꯄꯥꯟꯕ ꯀꯔꯤꯅꯣꯃꯗꯤ ꯀꯣꯡꯕꯤꯔꯣꯅꯦ ꯍꯥ, ꯅꯪꯅ ꯈꯪꯅ ꯃꯥꯒꯤ꯫" ꯇꯣꯝꯕꯗꯨ ꯀꯥꯡꯂꯣꯟꯕꯒ ꯏꯟꯁꯥꯡ ꯊꯣꯡꯂꯤ ꯅꯨꯃꯤꯗꯥꯡꯗꯨ꯫ ꯑꯍꯜꯗꯨꯁꯨ ꯌꯥꯎꯔꯤ꯫ ꯆꯤꯡꯈꯩ ꯀꯧꯕ ꯅꯍꯥ ꯑꯃꯁꯨ ꯌꯥꯎꯔꯤ꯫ ꯑꯍꯜꯗꯨ ꯁꯤꯡꯗꯨ ꯁꯦꯝꯅ ꯁꯦꯝꯅ ꯃꯩꯗꯨ ꯀꯥꯝꯃꯒ, "ꯏꯕꯣ, ꯅꯣꯏꯒꯤ ꯈꯨꯜꯗꯣ ꯅꯥꯇꯩꯗꯤ ꯆꯥꯗꯕꯅꯤꯍꯦ ꯏꯕꯣ꯫ ꯏꯕꯣꯕꯤ ꯀꯧꯕ ꯑꯃꯥꯏꯕ ꯑꯃ ꯂꯩꯗꯥꯏ, ꯌꯨꯝꯅꯥꯛꯅ ꯂꯥꯏꯇꯣꯟꯖꯝꯂ ꯀꯩꯅꯣ ꯑꯣꯏꯒꯨꯝ ꯇꯧꯕꯅꯤꯅꯦ꯫" ꯇꯣꯝꯕꯅ, "ꯀꯥꯡꯂꯣꯟꯕ, ꯅꯪ ꯑꯩꯒꯤ ꯊꯕꯛꯁꯦ ꯄꯨꯜꯂꯁꯤꯗꯅ ꯑꯗꯨꯗꯤ ꯑꯗꯨꯝ꯫ ꯍꯥ ꯀꯥꯡꯂꯣꯟꯕ, ꯅꯪ ꯀꯩ ꯍꯥꯏꯅꯤꯡꯒꯦ? ꯋꯥꯗꯨ ꯅꯪꯅ ꯌꯥꯜꯂꯣ꯫ ꯑꯁꯨꯃꯟ ꯃꯐꯝ ꯈꯪꯅ ꯑꯗꯨꯝ ꯁꯥꯒꯦꯗ ꯑꯩꯅ꯫" ꯀꯥꯡꯂꯣꯟꯗꯨ ꯃꯩꯊꯛꯇ ꯄ꯭ꯔꯤꯛ ꯄ꯭ꯔꯤꯛ ꯁꯧꯒꯩ ꯈꯥꯡ ꯃꯊꯛꯇ ꯇꯣꯡꯂꯤꯕ ꯌꯦꯟ ꯃꯈꯣꯡ ꯑꯗꯨꯗ ꯌꯦꯡꯂꯒ, "ꯍꯣꯏ, ꯌꯥꯏꯌꯦ ꯈꯨꯔꯥ꯫ ꯑꯩꯈꯣꯏ ꯂꯩꯀꯥꯏꯒꯤ ꯏꯪꯈꯣꯜ ꯈꯔꯁꯨ ꯌꯥꯟꯕ ꯌꯥꯕ ꯋꯥꯄꯜ ꯈꯔ ꯑꯗꯨꯝ ꯂꯩꯔꯕꯅꯤ꯫ ꯂꯧꯕꯤꯅꯕ ꯃꯤ ꯂꯩꯇꯕꯒꯤ ꯌꯥꯟꯗ ꯂꯩꯔꯕꯅꯦ ꯑꯩꯁꯨ꯫" ꯆꯤꯡꯈꯩꯅ, "ꯑꯩꯁꯨ ꯁꯦꯟ ꯇꯥꯟꯕꯗꯣ ꯈꯔ ꯌꯥꯎꯒꯦ, ꯏꯄꯨ꯫" ꯑꯍꯜ ꯈꯦꯗꯥꯅ, "ꯇꯣꯝꯕ, ꯃꯥꯁꯨ ꯃꯇꯦꯡ ꯄꯥꯡꯍꯜꯂꯨ ꯅꯣꯏꯒꯤꯗꯣ꯫ ꯁꯟ ꯒꯥꯔꯤꯗꯣ ꯑꯩꯒꯤꯁꯦ ꯑꯗꯨꯝ ꯁꯤꯖꯤꯟꯅꯔꯣ꯫ ꯑꯩꯒꯤꯗꯤ ꯋꯥ ꯑꯃꯠꯇ ꯍꯧꯗ꯭ꯔꯕꯅꯤꯅ ꯃꯇꯣꯟ ꯆꯣꯡꯂꯤꯕꯁꯤ ꯉꯥꯏꯕ ꯇꯥꯕꯅꯤ ꯌꯥꯟꯕꯗꯣ꯫" ꯇꯣꯝꯕꯅ, "ꯇꯥꯗ, ꯃꯈꯣꯡ, ꯃꯔꯤꯜ ꯃꯈꯣꯡ ꯃꯁꯥꯁꯤꯡꯁꯦ ꯈꯔ ꯀꯣꯠꯊꯔꯁꯤ꯫ ꯑꯉꯥꯡꯁꯤ ꯃꯇꯤꯟ ꯌꯣꯠꯄ ꯌꯥꯎꯔꯦꯅꯦ꯫ ꯃꯀꯣꯛꯇꯨꯃꯒ ꯀꯣꯠꯊꯕꯤꯔꯣ꯫ ꯑꯗꯨꯒ ꯐꯗꯤꯒꯣꯝꯁꯦ, ꯀꯪꯂꯣꯟꯕ, ꯅꯪꯅ ꯆꯥꯏꯁꯤꯜꯂꯣ꯫" ꯃꯣꯏ ꯃꯌꯥꯝꯗꯨ ꯐꯥꯒꯤ ꯖꯨꯒꯥꯏ ꯇꯧꯅ ꯇꯧꯅꯗꯅ ꯏꯟꯁꯥꯡꯗꯨ ꯆꯥꯛ ꯌꯥꯎꯗꯕꯤꯗ ꯀꯣꯠꯊ ꯀꯣꯠꯊꯗꯅ ꯆꯥꯃꯤꯟꯅꯔꯝꯃꯤ꯫ ꯑꯗꯨꯕꯨ ꯆꯍꯤ 29 ꯏꯄꯨ ꯃꯥꯏꯕꯒꯤ ꯑꯔꯣꯟꯕ ꯀꯥꯗ ꯃꯈꯨꯠ ꯌꯥꯜꯂꯒ ꯊꯝꯂꯛꯂꯕ ꯃꯁꯝꯒ ꯁꯔꯨꯒ ꯃꯌꯥꯒ ꯈꯛ ꯉꯥꯏꯔꯕ ꯏꯄꯨ ꯃꯥꯏꯕꯒꯤ ꯅꯨꯄꯤꯒꯤ ꯁꯔꯨꯗꯨ ꯍꯥꯏꯐꯦꯠ ꯍꯥꯏꯐꯦꯠ ꯂꯦꯡꯒꯨꯝ ꯂꯥꯛꯀꯨꯝ ꯇꯧꯔꯤ ꯁꯣꯝꯗ꯫ ꯑꯗꯨꯒ ꯏꯄꯨꯒꯤ ꯌꯨꯝꯗ ꯍꯨꯔꯥꯟꯕ ꯃꯤꯁꯨ ꯆꯪꯂꯛꯄꯒꯨꯝꯅ ꯇꯧꯔꯤ꯫ ꯑꯃꯨꯖꯥꯎꯅ, "ꯍꯨꯔꯥꯟꯕ ꯌꯥꯕꯈꯩ ꯂꯣꯏꯅ ꯍꯨꯔꯥꯟꯒꯗꯕꯅꯤ, ꯇꯣꯝꯕꯤ꯫" ꯇꯣꯝꯕꯤꯅ, "ꯍꯣꯏ, ꯑꯗꯣ ꯐꯛꯂꯥꯡꯗꯒꯗꯤ ꯊꯦꯡꯂꯣꯏꯁꯤꯀꯣ꯫ ꯇꯦꯛꯊꯔꯛꯂꯒ ꯑꯃꯨꯛ ꯅꯟꯗꯅꯅꯦ ꯁꯤꯗꯅ ꯇꯣꯛꯅꯅꯤꯕ꯫ ꯅꯪꯗꯤ ꯋꯥꯡꯕꯅꯤꯅ ꯈꯔ ꯐꯩ, ꯑꯩꯗꯤ ꯀꯛꯆꯦꯡꯒꯤ ꯃꯑꯣꯡꯗꯅꯤ ꯂꯩꯔꯤꯁꯦ꯫ ꯑꯗꯨꯅ ꯌꯦꯡꯉ ꯌꯦꯡꯉ ꯆꯪꯁꯤꯀꯣ꯫ ꯊꯣꯡ ꯊꯣꯡꯅꯥꯎꯁꯦ ꯍꯥꯡꯗ꯭ꯔꯕꯁꯨ ꯂꯤꯠꯁꯤꯜꯂꯒ ꯆꯪꯕ ꯑꯗꯨꯝ ꯌꯥꯔꯕ ꯖꯥꯠꯅꯤꯅꯦ꯫ ꯂꯥꯎꯁꯦ, ꯑꯩꯗꯤ ꯀꯥꯟꯁꯤꯜꯂꯒ ꯆꯪꯂꯦ꯫" ꯃꯣꯏ ꯑꯅꯤꯗꯨ ꯍꯦꯛ ꯀꯥꯟꯁꯤꯟꯕꯒ ꯋꯥꯔꯛꯇꯒꯤ ꯏꯄꯨ ꯃꯥꯏꯕꯅ ꯇꯞꯅ ꯃꯉꯛꯇꯨ ꯂꯤꯈꯠꯂꯛꯂꯒ, "ꯊꯧꯔꯤꯗꯨ ꯊꯥꯗꯣꯛꯄꯤꯔꯝꯃꯣ꯫ ꯑꯩꯗꯤ ꯀꯤ ꯃꯊ꯭ꯋꯥꯏ ꯄꯥꯟꯈ꯭ꯔꯦ꯫" ꯏꯄꯨ ꯃꯥꯏꯕꯗꯨ ꯋꯥꯔꯛ ꯃꯅꯨꯡꯗ ꯑꯃꯨꯛ ꯃꯉꯛꯇꯨ ꯊꯤꯡꯖꯤꯟꯈ꯭ꯔꯦ꯫ ꯁꯣꯝꯗ ꯏꯃꯨꯡꯗ ꯍꯨꯔꯥꯟꯕ ꯑꯅꯤꯗꯣ ꯐꯤꯕꯝ ꯑꯃꯗ ꯂꯥꯎꯈꯤ꯫ ꯑꯗꯨꯒ ꯏꯄꯨꯒꯤ ꯑꯇꯦꯛꯄ ꯌꯨꯝꯗꯣ ꯌꯨꯍꯥ ꯍꯥꯕꯒꯨꯝꯅ ꯑꯀꯟꯕ ꯃꯑꯣꯡꯗ ꯊ꯭ꯔꯣꯛ ꯊ꯭ꯔꯣꯛ ꯅꯣꯝꯂꯛꯏ꯫ ꯌꯨꯝꯗꯨ ꯅꯣꯝꯅ ꯅꯣꯝꯅ ꯌꯦꯡꯕꯗ ꯅꯥꯇꯩ ꯑꯃ ꯏꯆꯥ ꯆꯥꯗꯕ ꯐꯤꯕꯝ ꯁꯛꯐꯝ ꯑꯣꯏꯕ ꯅꯨꯄꯤ ꯑꯃ ꯃꯀꯣꯛꯇꯨ ꯅꯣꯟꯊꯔꯞ ꯌꯦꯡꯕꯗ ꯃꯁꯥꯗꯤ ꯌꯥꯝꯅ ꯅꯥꯟꯕꯤ, ꯃꯁꯝ ꯃꯅꯥ ꯌꯥꯝꯅ ꯐꯅ ꯁꯥꯡꯕꯤ, ꯐꯅꯦꯛ ꯁꯦꯠꯄꯤ, ꯏꯅꯐꯤ ꯏꯟꯕꯤ, ꯋꯥꯡ ꯆꯥꯎꯕꯤ ꯅꯨꯄꯤ ꯑꯃ ꯏꯄꯨ ꯃꯥꯏꯕꯒꯤ ꯌꯨꯝꯗꯒꯤ ꯇꯞꯅ ꯊꯣꯛꯈꯤ꯫ ꯅꯨꯄꯤꯗꯨ ꯈꯥ ꯋꯥꯡ ꯁꯠ ꯁꯠ ꯌꯦꯡꯂꯒ ꯍꯥꯏꯐꯦꯠ ꯈꯦꯒꯠꯂꯒ, "ꯃꯤ ꯆꯥꯔꯨꯕꯒ ꯍꯥꯏꯐꯦꯠ ꯃꯥꯟꯕ꯭ꯔꯥ ꯑꯩꯒꯤ ꯏꯊꯧꯁꯤꯕꯣ? ꯚꯨꯠꯅꯕꯨ ꯃꯤ ꯆꯥꯏ ꯍꯥꯏꯕ꯭ꯔꯥ?" ꯑꯌꯨꯛꯅꯤ, ꯑꯇꯣꯞꯄ ꯈꯨꯜꯗꯅꯤ꯫ ꯀꯥꯡꯂꯣꯟꯗꯨ ꯇꯣꯝꯕꯒ ꯆꯤꯡꯈꯩꯒ ꯇꯧꯔꯒ ꯂꯩꯀꯥꯏꯒꯤ ꯋꯥꯄꯜ ꯃꯈꯣꯡ ꯑꯃꯗ ꯂꯦꯞꯂꯒ ꯇꯣꯝꯕꯅ, "ꯀꯥꯡꯂꯣꯟꯕ, ꯍꯥꯏꯒꯨꯝꯂꯗꯅ ꯅꯪꯅ ꯍꯥꯏꯔꯤꯕ ꯋꯥꯄꯜꯗꯨꯗ ꯆꯠꯂꯁꯤꯔꯣ? ꯁꯤꯗꯤ ꯋꯥ ꯑꯌꯥꯝꯕ ꯂꯣꯏꯅ ꯅꯧꯔꯤꯅꯦ ꯁꯤꯗꯤ꯫" ꯆꯤꯡꯈꯩꯅ, "ꯈꯥꯇꯣꯟ, ꯄꯌꯥꯔ ꯁꯤꯅꯕ ꯋꯥ ꯈꯔ ꯌꯥꯟꯈꯤꯁꯦ ꯁꯤꯗꯒꯤ꯫" ꯀꯥꯡꯂꯣꯟꯅ, "ꯈꯨꯔꯥ, ꯅꯨꯃꯤꯠꯁꯨ ꯀꯣꯛꯇꯣꯟꯅ ꯂꯩꯔꯦ꯫ ꯍꯩꯊꯥ ꯄꯣꯊꯥꯁꯦ ꯆꯥꯔꯒ ꯉꯥꯏꯍꯥꯛ ꯄꯣꯊꯥꯔꯒ ꯑꯩꯒꯤ ꯋꯥꯄꯟꯗꯣ ꯌꯥꯜꯂꯁꯤ꯫" ꯅꯨꯃꯤꯗꯥꯡ ꯋꯥꯏꯔꯝꯅꯤ꯫ ꯇꯣꯝꯕꯅ, "ꯀꯥꯡꯂꯣꯟꯕ, ꯅꯪꯒꯤ ꯋꯥꯄꯜꯗꯣ ꯆꯪꯉꯔꯣꯏ ꯁꯤꯗ꯫ ꯂꯥꯏ ꯇꯤꯟꯁꯨ ꯀꯜꯂꯤ ꯍꯥꯏ꯫ ꯑꯗꯨꯅ ꯉꯁꯤ ꯅꯨꯃꯤꯗꯥꯡꯁꯤ ꯁꯤꯗ ꯂꯦꯛꯂꯒ ꯑꯌꯨꯛꯇ ꯆꯪꯂꯁꯤ꯫ ꯑꯗꯣ ꯆꯥꯛ ꯌꯦꯟꯁꯥꯡꯗꯤ ꯀꯝꯗꯧꯕ? ꯍꯥ, ꯀꯥꯡꯂꯣꯟꯕ? ꯆꯦꯡ ꯏꯟꯁꯥꯡꯁꯨ ꯂꯣꯏꯊꯣꯛꯈ꯭ꯔꯦ꯫" "ꯈꯨꯔꯥ, ꯑꯩꯅ ꯁꯤꯜꯂꯛꯂꯒꯦ ꯃꯗꯨꯃ꯫" ꯆꯤꯡꯈꯩꯅ ꯀꯤꯔꯞꯅ, "ꯑꯗꯨꯃꯥꯏꯅ ꯇꯧꯕꯅ ꯐꯅꯤꯕꯣ ꯈꯥꯇꯣꯟ꯫ ꯈꯨꯜꯅꯦꯅ ꯏꯁꯨꯛ ꯁꯨꯛꯑꯗꯅ ꯋꯥ ꯉꯥꯛꯇ, ꯋꯥꯈꯨꯜ ꯀꯧꯗꯕ ꯈꯨꯜꯅꯤꯗ꯫" ꯀꯥꯡꯂꯣꯟꯅ, "ꯍꯣꯏ ꯈꯨꯔꯥ, ꯑꯗꯨꯗꯤ ꯆꯤꯡꯈꯩꯒ ꯌꯨꯝꯗꯒꯤ ꯆꯦꯡꯒ ꯏꯟꯁꯥꯡꯒꯗꯣ ꯂꯧꯔꯨꯔꯒꯦ꯫ ꯈꯨꯔꯥ ꯂꯩꯕꯤꯔꯝꯃꯨ꯫" "ꯑꯣ, ꯐꯔꯦ ꯐꯔꯦ, ꯑꯗꯨꯗꯤ ꯆꯠꯂꯨꯔꯣ, ꯆꯠꯂꯨꯔꯣ꯫" ꯃꯣꯏ ꯑꯅꯤꯗꯣ ꯆꯠꯈ꯭ꯔꯦ꯫ ꯑꯗꯨꯕꯨ ꯇꯣꯝꯕꯗꯣ ꯃꯇꯣꯝꯇ ꯈꯧꯇꯛ ꯆꯥꯅ ꯃꯩꯗꯣ ꯆꯥꯎꯅ ꯊꯥꯔꯒ ꯂꯩꯍꯧꯔꯦ꯫ ꯀꯥꯡꯂꯣꯟꯒ ꯆꯤꯡꯈꯩꯒꯗꯣ ꯈꯨꯜꯂꯣꯝꯗ ꯂꯥꯛꯂꯦ꯫ ꯑꯃꯝꯕꯗꯨꯗ ꯂꯝꯕꯤꯗ ꯆꯠꯅ ꯆꯠꯅ ꯆꯤꯡꯈꯩꯅ, "ꯋꯥ ꯉꯥꯛꯇ ꯈꯨꯜꯁꯤꯡꯁꯤꯅ꯫ ꯇꯥ ꯀꯥꯡꯂꯣꯟ, ꯈꯣꯡꯁꯦ ꯊꯨꯅ ꯊꯥꯡꯁꯦꯕ꯫ ꯇꯨꯡꯗ ꯃꯤ ꯏꯟꯅꯔꯛꯄ ꯌꯥꯝ ꯃꯥꯜꯂꯦꯕ ꯏꯕꯥꯅꯤꯅ ꯊꯥꯡꯂꯤ ꯈꯣꯡꯊꯥꯡ ꯃꯈꯣꯟꯁꯦ꯫ ꯌꯧꯗꯧꯔꯦ, ꯈꯨꯟꯖꯤꯟ ꯌꯧꯔꯦ꯫ ꯃꯩꯁꯨ ꯑꯃꯠꯇ ꯌꯥꯎꯗꯦ꯫ ꯀꯟꯅ ꯆꯠꯂꯗꯤ ꯈꯨꯗꯤ ꯊꯤꯖꯅꯤꯌꯦ ꯅꯨꯡꯗ꯫ ꯑꯩꯗꯤ ꯈꯨꯗꯤ ꯌꯥꯝ ꯊꯤꯖꯤꯟꯒꯜꯂꯦꯕ꯫ ꯑꯁ, ꯈꯣꯡ ꯂꯥꯎꯅ ꯂꯥꯎꯅ ꯀꯥꯟꯁꯦ ꯍꯥꯏꯕ ꯇꯥꯗ꯫ ꯅꯪ ꯀꯤꯔꯗꯤ ꯑꯩꯒꯤ ꯃꯥꯡꯗ ꯆꯠꯂꯣꯁꯦ ꯆꯤꯡꯈꯩꯅ꯫" "ꯑꯁ, ꯀꯤꯌꯦ ꯑꯗꯨꯁꯨ ꯇꯥꯗ꯫ ꯅꯪ ꯂꯩꯍꯧꯗꯧ ꯃꯥꯜꯂꯦꯕ꯫" "ꯂꯩꯍꯧꯔꯣꯏꯌꯦ꯫" "ꯑꯣ, ꯏꯃꯥ! ꯚꯨꯠ! ꯚꯨꯠ! ꯇꯥ ꯀꯥꯡꯂꯣꯟ! ꯇꯥ ꯀꯥꯡꯂꯣꯟ! ꯇꯨꯡꯗ ꯚꯨꯠ!" "ꯐꯥꯒꯤ ꯇꯧꯕꯅꯦ, ꯅꯪꯁꯤꯗꯤꯕ꯫" ꯆꯤꯡꯈꯩꯗꯣ ꯁꯨꯠ ꯁꯨꯠ ꯀꯞꯄꯒ ꯆꯠꯂꯤ, ꯀꯥꯡꯂꯣꯟꯅ ꯃꯈꯨꯠꯇꯨ ꯁꯝꯕꯤꯔꯒ꯫ ꯃꯣꯏ ꯑꯅꯤꯗꯨ ꯈꯣꯜꯗ ꯁꯨꯝ ꯆꯪꯁꯤꯜꯂꯛꯄꯒ ꯃꯣꯏ ꯑꯅꯤꯒꯤ ꯇꯨꯡꯗ ꯅꯨꯄꯤ ꯑꯃ ꯃꯨꯔꯨꯝ ꯃꯨꯔꯨꯝ ꯁꯣꯜꯂꯒ ꯏꯟꯅꯔꯛꯄ ꯃꯥꯟꯕ ꯃꯈꯣꯜ ꯑꯃ ꯁꯨꯝ ꯇꯥꯏ꯫ ꯆꯤꯡꯈꯩꯗꯨ ꯆꯠꯅ ꯆꯠꯅ ꯃꯁꯥꯗꯨ ꯑꯔꯣꯏꯕꯗ ꯅꯤꯛꯈꯠꯂꯛꯂꯦ꯫ ꯀꯥꯡꯂꯣꯟꯅ ꯃꯈꯨꯠꯇꯨ ꯀꯟꯅ ꯄꯥꯏꯁꯤꯜꯂꯤ꯫ ꯃꯣꯏ ꯑꯅꯤꯒꯤ ꯇꯨꯡꯗ ꯍꯅꯨꯕꯤꯒꯤ ꯈꯣꯟꯖꯦꯜ ꯃꯥꯟꯕꯤ ꯅꯨꯄꯤ ꯑꯃꯅ, "ꯇꯞꯅ ꯆꯠꯂꯨꯅꯦꯍꯦ, ꯑꯩ ꯂꯥꯏꯔꯤꯛ ꯄꯥꯔꯛꯀꯦ꯫ ꯚꯨꯠꯀꯤ ꯂꯥꯏꯔꯤꯛ꯫" ꯆꯤꯡꯈꯩꯗꯣ ꯆꯞ ꯂꯦꯞꯂꯒ ꯀꯥꯡꯂꯣꯟꯗ ꯋꯥ ꯂꯥꯎꯅ ꯀꯞꯄꯒ ꯈꯪꯀꯣꯟ ꯀꯣꯟꯁꯤꯜꯂꯤ꯫ "ꯇꯥ ꯀꯥꯡꯂꯣꯟ, ꯃꯩ ꯊꯥꯜꯂꯣ, ꯇꯥ ꯀꯥꯡꯂꯣꯟ, ꯃꯩ ꯊꯥꯜꯂꯣꯕ!" "ꯍꯩ, ꯀꯅꯥꯅꯣꯅꯦ ꯍꯧꯖꯤꯛꯀꯤꯗꯣ? ꯍꯥ?" ꯃꯣꯏ ꯑꯅꯤꯅ ꯍꯥꯏꯐꯦꯠ ꯂꯥꯎ ꯈꯣꯡꯕꯗꯨꯗ ꯑꯃꯨꯛ ꯂꯩꯔꯝꯗ꯭ꯔꯦ ꯚꯨꯠ ꯅꯨꯄꯤꯗꯨ꯫ ꯀꯥꯡꯂꯣꯟꯅ ꯆꯤꯡꯈꯩꯗ ꯀꯣꯜꯂꯒ, "ꯁꯦ, ꯀꯤꯒꯅꯨꯁꯦ ꯆꯤꯡꯈꯩ꯫ ꯚꯨꯠꯅꯕꯨ ꯃꯤ ꯆꯥꯏ ꯍꯥꯏꯕ꯭ꯔꯣ? ꯃꯤꯗ ꯃꯈꯧꯔꯤ ꯃꯦꯠꯂꯦ ꯇꯥꯈ꯭ꯔꯕ꯭ꯔꯕ? ꯑꯗꯣ ꯑꯩ ꯌꯥꯝ ꯀꯤꯌꯦꯕ ꯇꯥ ꯀꯥꯡꯂꯣꯟ꯫ ꯑꯩ ꯈꯣꯡ ꯊꯥꯡꯕ ꯉꯝꯗ꯭ꯔꯦ ꯇꯥ ꯀꯥꯡꯂꯣꯟ, ꯑꯩ ꯉꯝꯗ꯭ꯔꯦ꯫" ꯀꯥꯡꯂꯣꯟꯅ ꯆꯤꯡꯈꯩꯒꯤ ꯃꯅꯒꯟꯗ ꯇꯞ ꯇꯞ ꯐꯨꯔꯒ, "ꯁꯦ, ꯁꯦ, ꯀꯤꯔꯗꯤ ꯀꯃꯥꯏ ꯇꯧꯅꯤ? ꯁꯦ, ꯆꯠꯄ ꯍꯧꯔꯁꯤ, ꯀꯤꯕ ꯌꯥꯗꯦ ꯁꯦ꯫" "ꯇꯥ ꯀꯥꯡꯂꯣꯟ, ꯅꯪꯒꯤ ꯈꯨꯠꯇꯣ ꯑꯩꯉꯣꯟꯗ ꯌꯥꯝ ꯌꯨꯏꯌꯦ꯫" "ꯍꯥ? ꯑꯩꯒꯤ ꯈꯨꯠ ꯌꯨꯏꯌꯦꯕ?" "ꯍꯣꯏ, ꯅꯪꯅ ꯑꯩꯒꯤ ꯅꯥꯀꯟꯗ ꯄꯣꯞ ꯄꯣꯞ ꯊꯥꯔꯛꯄꯗꯣ ꯌꯥꯝ ꯌꯨꯏ ꯍꯥꯏꯌꯦꯕ꯫" "ꯍꯥ? ꯑꯩꯒꯤ ꯈꯨꯠꯇꯤ ꯅꯪꯒꯤ ꯈꯨꯠꯇ ꯄꯥꯏꯔꯤꯁꯤꯗꯤ꯫" ꯆꯤꯡꯈꯩꯒꯤ ꯃꯅꯒꯟꯗ ꯄꯣꯞ ꯄꯣꯞ ꯊꯥꯔꯛꯂꯤꯕꯗꯨ ꯀꯥꯡꯂꯣꯟꯅ ꯅꯠꯇꯦ, ꯚꯨꯠ ꯅꯨꯄꯤꯗꯨꯅꯅꯤ꯫ ꯚꯨꯠꯀꯤ ꯃꯈꯨꯠꯇꯨ ꯆꯤꯡꯈꯩꯒꯤ ꯂꯨꯁꯝꯗ ꯇꯥꯞ ꯂꯥꯎꯅ ꯑꯃꯨꯛ ꯃꯦꯠꯂꯛꯏ꯫ ꯆꯤꯡꯈꯩꯗꯨ ꯀꯟꯅ ꯂꯥꯎꯔꯛꯏ꯫ "ꯑꯣ ꯏꯃꯥ! ꯇꯥ ꯀꯥꯡꯂꯣꯟ! ꯂꯨꯁꯝꯗ, ꯂꯨꯁꯝꯗ ꯇꯥ ꯀꯥꯡꯂꯣꯟ!" ꯀꯥꯡꯂꯣꯟꯅ ꯆꯤꯡꯈꯩꯗꯨ ꯇꯥꯞ ꯂꯥꯎꯅ ꯄꯣꯔꯒ ꯃꯌꯨꯝꯂꯣꯝꯗ ꯍꯣꯠꯇꯅ ꯆꯦꯟꯕ ꯍꯧꯔꯛꯏ꯫ ꯆꯤꯡꯈꯩꯁꯨ ꯋꯥ ꯋꯥ ꯂꯥꯎꯅ ꯍꯧꯅ ꯍꯧꯅ ꯀꯞꯄꯤ ꯀꯥꯡꯂꯣꯟꯒꯤ ꯃꯅꯒꯟꯗ꯫ ꯑꯗꯨꯒ ꯃꯣꯏ ꯑꯅꯤꯒꯤ ꯃꯇꯨꯡꯗ ꯚꯨꯠ ꯅꯨꯄꯤꯗꯨ ꯃꯨꯔꯨꯝ ꯃꯨꯔꯨꯝ ꯁꯣꯜꯂꯒ ꯇꯥꯟꯅꯔꯛꯄ ꯃꯥꯟꯕ ꯈꯣꯟꯖꯦꯜ ꯑꯃ ꯆꯤꯡꯈꯩꯅꯁꯨ ꯇꯥꯔꯤ꯫ ꯁꯣꯝꯗ ꯇꯣꯝꯕꯗꯨ ꯃꯇꯣꯝꯇ, "ꯊꯦꯡꯉꯦꯅꯦ ꯃꯣꯏ ꯑꯅꯤꯗꯨꯕꯣ꯫ ꯀꯌꯥꯝ ꯂꯥꯞꯄꯖꯥꯠꯅꯣꯅꯦ ꯃꯣꯏꯒꯤꯗꯨꯕꯣ? ꯃꯩꯒ ꯌꯥꯎꯈꯤꯗꯕꯅꯦ꯫ ꯃꯩꯒ ꯌꯥꯎꯈꯤꯗꯕꯅꯦ꯫ ꯑꯩ ꯃꯩꯅꯝ ꯑꯃ ꯁꯦꯝꯂꯒ ꯑꯉꯥꯡ ꯑꯅꯤꯗꯣ ꯑꯃꯨꯛꯇ ꯑꯣꯛꯄꯤꯔꯨꯗꯕ ꯌꯥꯔꯣꯏꯗꯧꯔꯤ꯫ ꯈꯨꯜꯁꯤꯅꯒ ꯅꯥꯇꯩ ꯆꯥꯗꯕꯒ꯫ ꯅꯥꯇꯩ ꯆꯥꯕ ꯈꯨꯜ ꯑꯃꯠꯇ ꯍꯦꯛ ꯂꯩꯇꯦ꯫ ꯚꯨꯠ ꯄ꯭ꯔꯦꯠꯀꯤ ꯈꯨꯜ ꯉꯥꯛꯇ꯫" ꯇꯣꯝꯕꯗꯨ ꯃꯩꯅꯝ ꯑꯃ ꯁꯦꯝꯂꯒ ꯂꯥꯛꯂꯦ꯫ ꯑꯗꯨꯕꯨ ꯀꯥꯡꯂꯣꯟꯗꯤ ꯁꯣꯝꯗ ꯆꯤꯡꯈꯩꯗꯨ ꯄꯣꯔꯒ ꯂꯩꯔꯛꯇ ꯆꯦꯟꯁꯤꯜꯂꯛꯏ꯫ ꯀꯥꯡꯂꯣꯟꯗꯨ ꯊꯣꯡꯒꯥꯜꯗ ꯂꯥꯎꯔ ꯂꯥꯎꯔꯒ ꯆꯦꯟꯁꯤꯜꯂꯛꯏ꯫ "ꯏꯃꯥ! ꯏꯃꯥ! ꯃꯩ ꯑꯝꯇ ꯄꯨꯊꯣꯔꯛꯑꯣ, ꯏꯃꯥ! ꯑꯣ, ꯏꯃꯥ! ꯇꯥꯕ꯭ꯔꯣ?" ꯃꯃꯥꯗꯨ ꯆꯥꯛ ꯊꯣꯡꯕꯒꯤ ꯁꯤꯡ ꯉꯣꯔꯣꯡ ꯉꯣꯔꯣꯡ ꯆꯥꯛꯄ ꯑꯃ ꯄꯥꯏꯔꯒ ꯍꯣꯠꯇꯅ ꯆꯦꯟꯊꯣꯔꯛꯏ꯫ "ꯀꯜꯂꯒ ꯍꯥꯠꯀꯦ ꯂꯩꯔꯝꯃꯨ ꯅꯪ!" "ꯅꯠꯇꯦ, ꯏꯃꯥ! ꯅꯠꯇꯤꯌꯦ! ꯚꯨꯠ ꯅꯠꯇꯦ! ꯑꯩꯅꯦ ꯃꯤ! ꯑꯩꯅꯦꯕ, ꯏꯃꯥ! ꯁꯦ, ꯏꯃꯥ, ꯑꯩꯅ ꯄꯣꯔꯤꯁꯦ ꯃꯩ ꯑꯝꯇ ꯑꯣꯛꯊꯣꯛꯎꯁꯦ꯫ ꯈꯨꯟ ꯃꯌꯣꯟꯗꯅꯦ ꯚꯨꯠꯅ ꯍꯥꯠꯂꯝꯗꯧꯔꯕꯅꯦ ꯑꯩꯈꯣꯏ ꯑꯅꯤꯁꯦ꯫" "ꯏꯕꯣꯕꯤꯒꯤ ꯚꯨꯠꯇꯣ ꯃꯊꯤ ꯐꯣꯡꯕ ꯍꯧꯔꯦ ꯍꯥꯏꯅꯕꯗꯣ ꯆꯨꯝꯂꯦꯗꯅ ꯑꯗꯨꯗꯤ꯫ ꯀꯔꯥꯏ, ꯀꯔꯥꯏ, ꯃꯉꯣꯟ ꯁꯤꯗ ꯄꯨꯁꯜꯂꯛꯑꯣ꯫ ꯁꯤꯗ ꯊꯝꯃꯣ꯫ ꯏꯁ, ꯁꯤꯗꯤ ꯃꯩꯇꯥꯟ ꯃꯥꯜꯂꯤꯗꯅ ꯀꯨꯆꯨꯁꯦ꯫ ꯚꯨꯠꯇꯒꯤ ꯃꯥꯅ ꯍꯦꯟꯅ ꯊꯤꯔꯦꯗ ꯃꯁꯛꯁꯦ꯫ ꯏꯃꯥ, ꯇꯥꯏꯔꯦꯟ ꯄꯨꯡꯕꯥꯏ ꯑꯃꯨꯛꯇ ꯀꯜꯂꯒ ꯆꯥꯏꯊꯣꯛꯄꯤꯌꯨꯁꯦ, ꯅꯠꯇ꯭ꯔꯕꯗꯤ ꯃꯁꯦ ꯂꯥꯟꯕꯅ ꯍꯥꯟꯕ ꯇꯥꯔꯦꯕ꯫" "ꯍꯣ, ꯍꯣ, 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 ꯍꯣꯏ꯫ ꯑꯋꯥꯡ ꯂꯩꯀꯥꯏꯒꯤ ꯍꯨꯔꯥꯟꯕ ꯑꯅꯤꯗꯨꯁꯨꯅꯦ, ꯂꯥꯏꯇꯣꯟꯖꯝꯒꯤ ꯏꯕꯣꯕꯤꯒꯤ ꯏꯪꯈꯣꯜꯒꯤ ꯊꯩꯕꯣꯡ ꯄꯥꯝꯕꯤ ꯃꯇꯣꯟꯗ ꯇꯣꯡꯂꯒ ꯅꯨꯃꯤꯠ ꯂꯥꯝꯃ ꯂꯩꯔꯝꯃꯦꯅ ꯇꯧꯅꯗꯅ ꯑꯃꯥꯏꯕ ꯀꯧꯅꯔꯤꯀꯥꯟꯗꯅꯦ, ꯑꯅꯤꯗꯣ ꯎꯗꯒꯤ ꯑꯃꯨꯛ ꯆꯣꯡꯊꯔꯒ ꯁꯤꯔ ꯃꯥꯜꯂꯦ꯫" ꯀꯥꯡꯂꯣꯟꯗꯨ ꯃꯇꯣꯝꯇ, "ꯑꯁ, ꯏꯄꯨ ꯈꯦꯗꯥꯒꯤ ꯋꯥꯔꯤꯗꯨ ꯁꯣꯏꯗ꯭ꯔꯦꯗꯅ ꯁꯤꯗꯤ꯫ ꯏꯄꯨ ꯏꯕꯣꯕꯤꯒꯤ ꯋꯥꯔꯤ ꯏꯄꯨ ꯈꯦꯗꯥꯅ ꯂꯤꯔꯛꯄꯗꯣ, ꯅꯍꯥꯟ ꯅꯣꯡꯃ ꯁꯟ ꯒꯥꯔꯤ ꯐꯣꯠꯐꯝꯗ ꯂꯤꯔꯛꯄ ꯋꯥꯔꯤꯗꯣ꯫ ꯏꯄꯨꯒꯤ ꯂꯥꯏꯔꯤꯛꯇꯣ ꯀꯗꯥꯏꯗꯅꯣ ꯑꯩꯅ ꯂꯪꯊꯣꯛꯂꯝꯕꯗꯨꯕꯣ?" ꯀꯥꯡꯂꯣꯟꯅ ꯈꯨꯟꯗ ꯋꯥ ꯌꯥꯟꯕ ꯂꯥꯛꯀꯗꯕ ꯅꯣꯡꯃ ꯋꯥꯠꯂꯤꯉꯩ ꯁꯟ ꯒꯥꯔꯤ ꯐꯣꯠꯐꯝꯗꯅꯤ꯫ ꯈꯦꯗꯥꯅ ꯀꯥꯡꯂꯣꯟꯗ, "ꯑꯃꯥꯏꯕ ꯏꯕꯣꯕꯤ ꯁꯛꯇꯨ ꯑꯉꯥꯡ ꯃꯤꯔꯣꯟꯕ ꯉꯝꯗꯕꯁꯨ ꯃꯥꯒꯤ ꯍꯤꯗꯥꯛꯅ ꯃꯤꯔꯣꯜꯍꯟꯕ ꯉꯝꯕ ꯑꯐꯕ ꯑꯃꯥꯏꯕꯅꯤ꯫ ꯑꯩꯅ ꯇꯧꯔꯒ ꯇꯣꯝꯕꯒꯤ ꯃꯆꯥꯅꯨꯄꯤ ꯑꯃ ꯂꯩꯕꯗꯨ ꯏꯕꯣꯕꯤꯒꯤ ꯃꯅꯥꯛꯇ ꯄꯨꯔꯒ ꯇꯣꯝꯕꯒꯤ ꯅꯨꯄꯤꯗꯨ ꯊꯥ 3 ꯍꯤꯗꯥꯛ ꯆꯥꯔꯒ ꯃꯆꯥꯅꯨꯄꯤ ꯆꯅꯤꯡꯂꯩꯗꯨ ꯃꯤꯔꯣꯟꯈꯤꯕꯅꯤ꯫ ꯑꯗꯨꯕꯨ ꯂꯥꯏꯕꯛ ꯊꯤꯕꯗꯤ ꯆꯅꯤꯡꯂꯩꯒꯤ ꯃꯃꯥꯗꯨ ꯆꯅꯤꯡꯂꯩ ꯎꯅꯕꯗ ꯁꯤꯈ꯭ꯔꯦ꯫ ꯅꯣꯡꯃ ꯂꯩꯀꯥꯏꯒꯤ ꯃꯧ ꯑꯃ ꯏꯕꯣꯕꯤꯒꯤ ꯃꯅꯥꯛꯇ ꯄꯨꯏ ꯑꯩꯅ꯫ ꯏꯕꯣꯕꯤꯗꯨ ꯌꯨꯝꯗ ꯂꯩꯔꯝꯗꯦ꯫ ꯑꯩꯗꯤ ꯏꯕꯣꯕꯤꯒ ꯏꯀꯣꯏ ꯀꯣꯏꯅꯗꯦ꯫ ꯃꯔꯛ ꯃꯔꯛꯇ ꯆꯥꯛ ꯏꯁꯤꯡ ꯆꯥꯕ ꯈꯣꯠꯄ ꯑꯗꯨꯝ ꯇꯧꯏ ꯃꯥꯒꯤ ꯌꯨꯝꯗ, ꯂꯝ ꯂꯥꯞꯅ ꯏꯇꯥꯎ ꯑꯣꯏꯕꯅꯤꯅ꯫ ꯅꯨꯃꯤꯠꯇꯨ ꯂꯩꯀꯥꯏꯒꯤ ꯏꯆꯥ ꯃꯧꯗꯨꯒ ꯃꯥꯒꯤ ꯃꯄꯨꯔꯣꯏꯕꯗꯨꯒꯒꯤ ꯐꯤ ꯂꯧꯊꯣꯛꯄ ꯏꯃꯨꯡꯗ ꯆꯪꯂꯨꯕꯅꯤ꯫ ꯏꯕꯣꯕꯤꯒꯤ ꯏꯃꯨꯡꯗ꯫ ꯑꯗꯨꯕꯨ ꯃꯥꯒꯤ ꯌꯨꯝꯌꯥꯏꯗ ꯀꯩꯗꯧꯔꯕ ꯏꯄꯨ? ꯃꯥꯒꯤ ꯌꯨꯝꯌꯥꯏꯗ ꯃꯥꯒꯤ ꯅꯨꯄꯤꯗꯣ ꯊꯧꯔꯤꯅ ꯃꯈꯨꯠꯇ ꯌꯥꯜꯂꯒ ꯂꯩꯔꯝꯕꯅꯤ꯫ ꯑꯗꯨꯕꯨ ꯃꯥꯒꯤ ꯅꯨꯄꯤꯗꯨꯒꯤ ꯁꯛꯐꯝꯗꯨꯗꯤ ꯑꯀꯤꯕꯒꯤ ꯃꯁꯛꯅꯤ꯫ ꯚꯨꯠ ꯑꯣꯜꯂꯕ ꯁꯛꯇꯝ ꯑꯃꯅꯤ ꯃꯥꯅ ꯂꯩꯔꯝꯂꯤꯕ ꯁꯛꯐꯝꯗꯣ꯫ ꯀꯔꯤꯒꯤ ꯑꯣꯏꯔꯖꯥꯠꯅꯣ ꯏꯄꯨ ꯃꯥꯏꯕꯅ ꯃꯥꯒꯤ ꯅꯨꯄꯤꯗꯣ ꯑꯗꯨꯃꯥꯏꯅ ꯐꯥꯔꯒ ꯊꯝꯂꯤꯗꯨꯕꯨ ꯏꯄꯨ? ꯑꯩꯁꯨ ꯑꯉꯥꯡ ꯑꯅꯤꯗꯣ ꯀꯤꯕ ꯇꯥꯔꯦ꯫ ꯑꯩꯒꯤ ꯊꯥꯖꯕ ꯂꯣꯏꯅ ꯃꯥꯡꯂꯅꯤ ꯈꯪꯕꯗꯒꯤ ꯑꯩꯅ ꯏꯆꯥ ꯑꯅꯤꯗꯣ ꯌꯨꯝꯗ ꯊꯨꯅ ꯄꯨꯔꯛꯂꯒ ꯏꯕꯣꯕꯤꯒꯤ ꯌꯨꯝꯗ ꯅꯨꯃꯤꯗꯥꯡ ꯂꯣꯟꯅ ꯃꯤꯅ ꯎꯔꯣꯏꯗꯕ ꯐꯤ ꯑꯃꯨꯕ ꯑꯃ ꯏꯜꯂꯒ ꯑꯃꯨꯛ ꯆꯠꯂꯤ꯫ ꯑꯗꯨꯕꯨ ꯏꯕꯣꯕꯤꯅ ꯇꯧꯔꯝꯂꯤꯕ ꯐꯤꯕꯝ ꯑꯗꯨꯗꯤ ꯑꯉꯛꯄꯅꯤ꯫ ꯃꯥꯒꯤ ꯅꯨꯄꯤꯒꯤ ꯍꯛꯆꯥꯡꯗ ꯃꯥꯅ ꯚꯨꯠꯀꯤ ꯊꯋꯥꯏ ꯃꯤꯔꯦꯟ ꯍꯥꯞꯆꯤꯜꯂꯒ ꯃꯥꯒꯤ ꯅꯨꯄꯤꯗꯣ ꯃꯥꯅ ꯂꯩꯀꯥꯏꯗ ꯀꯤꯍꯟ ꯈꯪꯍꯜꯂꯒ ꯃꯥꯒꯤ ꯅꯨꯡꯉꯥꯏꯖꯕꯤ ꯑꯣꯏꯔꯝꯂꯦ꯫ ꯅꯨꯃꯤꯠꯇꯨ ꯏꯃꯨꯡꯗ ꯏꯕꯣꯕꯤꯅ ꯃꯥꯒꯤ ꯅꯨꯄꯤꯗ, "ꯑꯩꯅ ꯍꯥꯏꯕ ꯍꯦꯛ ꯏꯟꯗꯕꯗ, ꯁꯦ, ꯁꯦ, ꯁꯤ ꯎꯔꯦꯗꯅ ꯁꯦ꯫ ꯂꯥꯏꯔꯤꯛꯁꯤꯗ ꯑꯃꯨꯛ ꯍꯥꯞꯆꯤꯜꯂꯦ ꯅꯪ꯫ ꯁꯤꯗ ꯌꯦꯛꯂꯤꯕꯁꯦ ꯈꯪꯉꯦꯗꯅ, ꯎꯔꯦꯗꯅ? ꯁꯤꯅꯤ ꯅꯪꯅ ꯑꯣꯟꯒꯗꯧꯔꯤꯕ ꯅꯁꯛꯁꯦ꯫" ꯏꯕꯣꯕꯤꯒꯤ ꯅꯨꯄꯤꯅ, "ꯑꯣꯜꯍꯜꯂꯨ, ꯑꯩꯁꯦ ꯚꯨꯠꯇ ꯑꯣꯜꯍꯜꯂꯨ꯫ ꯑꯩ ꯃꯤꯁꯨ ꯍꯥꯠꯀꯦ, ꯑꯩ ꯃꯤꯁꯨ ꯍꯥꯠꯀꯦ꯫" "ꯍꯩ, ꯍꯩ, ꯃꯤꯗꯤ ꯍꯥꯠꯄ ꯌꯥꯗꯦ ꯅꯨꯄꯤ꯫" "ꯍꯤ, ꯅꯨꯄꯤꯑꯕ?" "ꯍꯩ, ꯅꯪꯁꯤ ꯑꯩꯒꯤ ꯅꯨꯄꯤꯅꯤꯅꯦ꯫ ꯅꯪ ꯑꯩ ꯀꯥꯎꯔꯕ꯭ꯔꯣ? ꯍꯥ?" "ꯑꯩꯗꯤ ꯅꯇꯨꯁꯨ ꯅꯠꯇꯅ꯫ ꯑꯩꯗꯤ ꯚꯨꯠꯅꯤ, ꯚꯨꯠ꯫ ꯅꯇꯨꯒꯤ ꯍꯛꯆꯥꯡꯗ ꯆꯪꯂꯕ ꯊꯋꯥꯏ ꯃꯤꯔꯦꯟ꯫" ꯏꯕꯣꯕꯤꯗꯣ ꯃꯈꯨꯠꯇ ꯂꯥꯏꯔꯤꯛꯇꯣ ꯍꯥꯡꯗꯣꯛꯂꯒ ꯄꯥꯏꯅ ꯄꯥꯏꯅ, "ꯏ, ꯐꯖꯗꯕ ꯋꯥꯍꯩ ꯌꯥꯝ ꯁꯤꯖꯤꯟꯅꯩꯅꯦ ꯃꯁꯤꯒꯤ ꯊꯋꯥꯏ ꯃꯤꯔꯦꯟꯁꯦ꯫ ꯃꯤꯅ ꯇꯥꯔ ꯎꯔꯒ ꯀꯤꯕ ꯌꯥꯕ ꯋꯥ ꯉꯥꯡꯒꯗ꯭ꯔꯥ ꯍꯥꯏꯔꯒ ꯑꯩ ꯑꯗꯨꯝ ꯅꯣꯛꯅꯤꯡꯂꯛꯀꯗꯧꯔꯦꯅꯦ꯫ ꯅꯪꯒꯤꯁꯤꯗꯤ꯫" "ꯑꯩꯅ ꯁꯥꯎꯔꯒ ꯅꯪꯅ ꯅꯣꯛꯄ꯫ ꯄꯜꯂꯤꯕ ꯈꯨꯠꯁꯦ ꯊꯥꯗꯣꯛꯑꯣ, ꯄꯜꯂꯤꯕ ꯈꯨꯠꯁꯦ ꯊꯥꯗꯣꯛꯑꯣ ꯊꯨꯅ!" "ꯍꯣꯏꯅꯦ, ꯍꯣꯏꯅꯦ, ꯊꯥꯗꯣꯛꯀꯗꯧꯔꯤꯕꯅꯤꯅꯦ꯫ ꯑꯗꯣ ꯅꯪꯒꯤ ꯅꯌꯥ ꯈꯨꯈꯤꯒꯠꯇꯣ ꯑꯩꯉꯣꯟꯗ ꯀꯤꯍꯟꯕ ꯃꯥꯜꯂꯦ꯫ ꯑꯗꯨ ꯑꯩꯉꯣꯟꯗ ꯎꯁꯤꯠꯇꯕ ꯃꯥꯜꯂꯦ꯫ ꯑꯣꯏꯅꯥꯁꯤꯅ ꯂꯥꯝꯃꯒ ꯊꯥꯖꯤꯜꯂꯛꯇꯅ ꯇꯣꯛꯑꯔꯅꯤ ꯅꯪ꯫ ꯀꯔꯥꯏ, ꯉꯁꯤ ꯅꯨꯃꯤꯠꯁꯦ ꯊꯥꯡꯖꯅꯤ꯫ ꯐꯠꯇꯕ ꯀꯣꯛ ꯄꯥꯟꯕ, ꯐꯠꯇꯕ ꯋꯥꯈꯜ ꯈꯟꯕ ꯑꯩꯈꯣꯏꯒꯤꯗꯤꯅꯦ, ꯂꯥꯏ ꯇꯤꯟ ꯁꯥꯟꯅꯕꯒꯤ ꯌꯥꯝꯅ ꯐꯕ ꯅꯨꯃꯤꯠꯅꯤ ꯊꯥꯡꯖꯁꯤ꯫ ꯑꯗꯨꯅ ꯉꯁꯤꯗꯒꯤ ꯈꯨꯜꯁꯦ ꯅꯩꯕ ꯍꯧꯔꯣ ꯅꯪꯅ꯫ ꯑꯩ ꯀꯨꯝꯍꯩ ꯌꯦꯡꯒꯦꯀꯣ꯫ ꯑꯗꯣ ꯃꯤꯗꯥ ꯃꯤꯗꯥ ꯌꯦꯡꯉꯒ ꯀꯤꯍꯟ ꯈꯪꯍꯜꯂꯣ꯫ ꯑꯉꯥꯡꯁꯤꯡ ꯀꯤꯍꯟꯕ ꯌꯥꯗꯦ꯫ ꯃꯤꯒ ꯁꯤꯕ ꯅꯥꯕ ꯌꯥꯎꯔꯕ ꯑꯩ ꯑꯋꯥꯐꯝꯗ ꯇꯥꯗꯣꯔꯤꯕꯅꯤ꯫" "ꯀꯤꯍꯟꯗ꯭ꯔꯗꯤ ꯑꯩꯅ ꯇꯝꯅꯕꯒꯤ ꯀꯔꯤ ꯀꯥꯟꯅꯔꯤꯕ? ꯍꯥ?" "ꯆꯨꯝꯃꯤꯅꯦ ꯑꯗꯨꯁꯨ, ꯅꯪꯅ ꯍꯥꯏꯔꯤꯗꯨꯁꯨ ꯑꯃꯨꯛ꯫ ꯐꯔꯦ, ꯐꯔꯦ, ꯑꯋꯥꯏ ꯑꯈꯨꯝ ꯇꯧꯗꯅ ꯂꯩꯅꯔꯤꯁꯤꯗꯤ꯫ ꯅꯪꯁꯨꯅꯦ, ꯕꯨꯠꯅꯤ ꯍꯥꯏꯖꯕꯒꯤ ꯋꯥꯅꯤ, ꯆꯤꯟꯗꯤ ꯑꯗꯨꯝ ꯀꯜꯂꯤꯕ ꯅꯨꯄꯤꯅꯤ꯫ ꯁꯦ, ꯁꯦ, ꯅꯈꯨꯠꯁꯦ ꯊꯥꯗꯣꯛꯂꯒꯦꯀꯣ꯫ ꯑꯗꯣ ꯄꯥꯎ ꯅꯨꯡꯉꯥꯏꯍꯜꯂꯨꯀꯣ꯫ ꯌꯨꯝꯊꯣꯡ ꯀꯌꯥ, ꯃꯤ ꯀꯌꯥ ꯀꯤꯍꯜꯂꯛꯀꯦ ꯑꯗꯣ ꯄꯥꯎ ꯇꯝꯗꯧꯕꯅꯤ ꯍꯣꯔꯦꯟ ꯑꯩꯉꯣꯟꯗ꯫ ꯆꯠꯂꯣ, ꯆꯠꯂꯣ, ꯆꯠꯆꯔꯣ꯫ ꯇꯝꯅꯖꯔꯨꯔꯣ, ꯇꯝꯅꯖꯔꯨꯔꯣ꯫ ꯆꯣ, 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 ꯆꯣ꯫" ꯑꯍꯤꯡ ꯅꯣꯡꯌꯥꯏꯅꯤ꯫ ꯑꯃꯝꯕꯗꯨꯗ ꯂꯝꯄꯥꯛꯇꯨ ꯃꯩꯁꯨ ꯌꯥꯝ ꯆꯥꯎꯅ ꯊꯥꯔꯤ꯫ ꯈꯨꯜꯒꯤ ꯂꯝꯄꯥꯛꯇꯨꯗ ꯅꯤꯄꯥ 10ꯃꯨꯛ ꯄꯨꯡ ꯂꯥꯡꯗ꯭ꯔꯦꯟ ꯌꯩꯔꯒ ꯌꯥꯎꯁꯪ ꯊꯥꯕꯜꯒꯤ ꯊꯥꯕꯜ ꯆꯣꯡꯕ ꯑꯧꯔꯥꯏꯔꯤ꯫ ꯅꯣꯡꯌꯥꯏꯗꯨ ꯂꯥꯡꯗ꯭ꯔꯦꯟ ꯌꯩꯅ ꯌꯩꯅ, "ꯍꯩ, ꯅꯈꯣꯡꯗꯣ ꯁꯣꯏꯔꯦꯅꯦ ꯅꯣꯏꯕꯣ꯫ ꯑꯁꯦ, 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 ꯁꯨꯃꯥꯏꯅ, ꯇꯨ, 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 two, ꯁꯨꯃꯥꯏꯅ ꯇꯧꯗꯧꯕ꯫ ꯈꯣꯡ ꯌꯦꯠꯁꯤꯅ ꯇꯨꯡꯗ, ꯑꯩ, ꯈꯣꯡ ꯑꯣꯏꯁꯤꯅ ꯃꯥꯡꯗ ꯑꯃꯨꯛ, ꯑꯩ, ꯁꯦ, ꯁꯦ, ꯗꯣꯡ ꯀ ꯇꯥꯛꯀꯤꯠꯇ, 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 ꯗꯣꯡ ꯀ ꯇꯥꯛꯀꯤꯠꯇ, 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 ꯍꯩ, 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 ꯁꯨꯃꯥꯏꯅ, ꯁꯦ, ꯁꯦ꯫" ꯅꯍꯥ ꯑꯃꯅ ꯊꯋꯥꯏ ꯌꯥꯝ ꯌꯥꯎꯅ, "ꯍꯩ, ꯍꯩ, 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 ꯑꯩ, ꯑꯁ, ꯑꯩ ꯂꯣꯡꯅ ꯇꯨꯔꯦꯅꯦ, ꯂꯣꯡꯅ ꯇꯨꯔꯦ, ꯑꯩ, ꯑꯁ꯫" ꯃꯀꯣꯛ ꯇꯥꯡꯕ, ꯃꯍꯤꯡ ꯀꯥꯕ, ꯈꯨꯎꯃꯨꯛ ꯋꯥꯡꯕ ꯑꯔꯤꯕ ꯑꯃꯅ ꯊꯋꯥꯏ ꯌꯥꯝ ꯌꯥꯎꯅ, "ꯑꯗꯨꯗꯤ ꯅꯨꯄꯤꯅ ꯀꯦꯜꯍꯟꯕꯤ ꯈꯨꯆꯣꯡ, ꯍꯩ, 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 ꯁꯦ, ꯁꯦ, ꯊꯕꯥꯛ ꯊꯤꯛꯇꯣꯛꯂꯒ, ꯅꯤꯡ ꯏꯟꯊꯣꯛꯂꯒ, ꯉꯛꯅ ꯃꯥꯡꯗ, ꯍꯩ, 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 ꯙꯨ, ꯀ, ꯇꯛ, ꯀ, ꯇꯛ, ꯀ, ꯇꯛ, ꯀ, ꯙꯨ, ꯀ, ꯇꯛ, ꯀ, ꯇꯛ, ꯀ, ꯇꯛ, ꯀ, ꯇꯛ꯫" ꯃꯣꯏ ꯈꯔꯗꯨ ꯀꯟꯅ ꯅꯤꯛꯄ ꯆꯣꯡꯕ ꯇꯧꯔꯤꯉꯩ, ꯂꯥꯡꯗ꯭ꯔꯦꯟ ꯊꯤꯜꯂꯤꯕ ꯅꯨꯄꯥꯗꯨꯒꯤ ꯃꯅꯤꯡꯗ ꯃꯤꯔꯦꯞ 2ꯃꯨꯛ ꯋꯥꯡꯕ, ꯃꯁꯝ ꯃꯅꯥ ꯁꯥꯡꯕꯤ, ꯃꯁꯥ ꯄꯨꯝꯕ ꯁꯥꯡꯗ꯭ꯔꯣꯡ ꯁꯥꯡꯕꯤ ꯅꯨꯄꯤ ꯑꯃ꯫ ꯂꯥꯡꯇ꯭ꯔꯟ ꯊꯤꯟꯕ ꯅꯨꯄꯥꯗꯨꯒꯤ ꯃꯇꯨꯡꯗ ꯃꯝꯂꯤ ꯃꯝꯂꯤꯕꯗꯨꯗ ꯊꯥꯕꯜ ꯀꯟꯅ ꯆꯣꯡꯂꯝꯕ, ꯊꯥꯕꯜ ꯆꯣꯡꯂꯤꯕ ꯃꯤꯑꯣꯏ ꯃꯌꯥꯝ ꯃꯔꯛꯇꯒꯤ ꯑꯉꯥꯡ ꯑꯣꯏꯔꯞ ꯇꯧꯕ ꯑꯃꯅ ꯎꯏ꯫ ꯑꯉꯥꯡꯗꯨ ꯊꯥꯕꯜ ꯆꯣꯡꯗꯕꯤꯗ ꯂꯥꯡꯇ꯭ꯔꯟ ꯊꯤꯟꯕꯗꯨꯒꯤ ꯃꯇꯨꯡꯗ ꯃꯌꯥꯗꯨ ꯌꯥꯝ ꯀꯤꯅ ꯀꯥꯔꯒ ꯌꯦꯡꯂꯦ꯫ ꯑꯗꯨꯒ ꯂꯥꯡꯇ꯭ꯔꯟ ꯊꯤꯟꯕꯗꯨꯁꯨ ꯑꯉꯥꯡꯗꯨꯒꯤ ꯃꯑꯣꯡꯗꯨꯗ ꯉꯛꯅ ꯋꯥꯈꯜ ꯑꯃꯗ ꯌꯦꯡꯂꯒ ꯂꯥꯡꯇ꯭ꯔꯟꯗꯨ ꯊꯣꯝꯂꯤ꯫ ꯅꯣꯡꯌꯥꯏꯗꯨ ꯂꯥꯡꯇ꯭ꯔꯟ ꯊꯤꯟꯅ ꯊꯤꯟꯅ, "ꯀꯔꯤꯅꯣ ꯃꯥꯅ ꯑꯁꯨꯛ ꯌꯥꯝ ꯀꯤꯅ ꯊꯥꯕꯜꯒ ꯆꯣꯡꯗꯕꯤꯗ ꯑꯩꯉꯣꯟꯗ ꯌꯦꯡꯂꯤꯕꯁꯤꯕꯣ?" ꯊꯥꯕꯜ ꯀꯟꯅ ꯆꯣꯡꯂꯝꯕ ꯊꯪꯅꯕ ꯅꯤꯄꯥ ꯑꯃꯅ, "ꯀꯔꯤꯅꯣ ꯇꯣꯇꯣ, ꯊꯥꯕꯜ ꯆꯣꯡꯒꯦꯗꯤ ꯍꯥꯏꯗ꯭ꯔꯒ ꯇꯥ ꯅꯣꯡꯌꯥꯏꯗ ꯌꯦꯡꯉꯒ ꯂꯩꯔꯤꯗꯨꯅ? ꯑꯁꯦ, ꯁꯨꯃꯥꯏꯅ ꯇꯨ, ꯈꯣꯡꯁꯦ, ꯁꯦ, ꯍꯩ, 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 ꯁꯨꯃꯥꯏꯅ ꯇꯧꯋꯣꯕ꯫" ꯇꯣꯇꯣꯗꯨ ꯅꯣꯡꯌꯥꯏꯒꯤ ꯃꯇꯨꯡꯗ ꯈꯨꯗꯣꯝꯕꯤ ꯊꯤꯜꯂꯒ ꯁꯨꯠ ꯁꯨꯠ ꯀꯞꯄꯛꯏ꯫ "ꯈꯣꯝꯕ, ꯇꯨ, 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 ꯇꯥ ꯅꯣꯡꯌꯥꯏꯒꯤ ꯇꯨꯡꯗ ꯊꯥꯕꯜ ꯆꯣꯡꯉꯤꯁꯦ ꯀꯅꯥꯅꯣ ꯁꯤꯕꯣ?" ꯇꯣꯇꯣꯅ ꯀꯞꯄꯒ ꯅꯣꯡꯌꯥꯏꯗ ꯈꯨꯗꯣꯝꯕꯤ ꯊꯤꯟꯕ ꯑꯗꯨꯗ ꯊꯥꯕꯜ ꯆꯣꯡꯂꯝꯕꯁꯤꯡ ꯑꯗꯨ ꯅꯣꯡꯌꯥꯏꯗ ꯂꯣꯏꯅ ꯌꯦꯡꯂꯨꯕꯗ ꯑꯣꯟꯊꯣꯛꯄ ꯅꯨꯄꯤꯒꯤ ꯐꯤꯕꯝꯗꯨ ꯂꯣꯏꯅ ꯎꯔꯤ ꯃꯣꯏ ꯃꯌꯥꯝꯗꯨ꯫ ꯁꯥꯡꯗ꯭ꯔꯣꯡ ꯁꯥꯡꯕ ꯅꯨꯄꯤꯗꯨꯅ ꯇꯦꯛꯂꯤ ꯇꯦꯛꯂꯤ ꯍꯥꯏꯔꯨꯝ ꯍꯥꯏꯔꯨꯝ ꯊꯥꯕꯜ ꯆꯣꯡꯂꯒ ꯂꯩꯔꯝꯕ ꯑꯗꯨ ꯎꯔꯤ ꯃꯣꯏ ꯃꯌꯥꯝꯗꯨ꯫ ꯅꯣꯡꯌꯥꯏꯗꯨ ꯃꯇꯨꯡꯗ ꯂꯥꯡꯗ꯭ꯔꯦꯟꯗꯨ ꯊꯣꯝꯅ ꯌꯩꯅ ꯌꯩꯅ ꯌꯦꯡꯊꯣꯛꯂꯨꯕꯗ ꯅꯨꯄꯤꯗꯨ ꯃꯁꯥꯗꯨ ꯍꯥꯏꯔꯨꯝ ꯍꯥꯏꯔꯨꯝ ꯅꯣꯝ ꯅꯣꯝꯗꯅ ꯊꯥꯕꯜ ꯀꯟꯅ ꯀꯥꯎꯔꯒ ꯂꯩꯔꯝꯕ ꯑꯗꯨ ꯎꯕꯗ ꯅꯣꯡꯌꯥꯏꯁꯨ ꯍꯨꯃꯥꯡ ꯑꯣꯔꯣ ꯑꯣꯔꯣ ꯇꯥꯔꯛꯏ꯫ ꯂꯥꯡꯗ꯭ꯔꯦꯟꯗꯨ ꯌꯩꯅ ꯌꯩꯅ ꯅꯣꯡꯉꯥꯟꯕꯒ ꯃꯣꯏ ꯊꯥꯕꯜ ꯆꯣꯡꯕꯁꯤꯡ ꯑꯗꯨ ꯃꯩ ꯃꯔꯛꯇ ꯂꯣꯏꯅ ꯂꯧꯔꯒ ꯂꯩꯔꯝꯂꯦ꯫ ꯈꯨꯜ ꯂꯩꯀꯥꯏꯅ ꯊꯦꯡꯅꯕꯗ ꯑꯃꯥꯏꯕ ꯑꯃꯥꯏꯕꯤ ꯇꯥꯟꯅꯗꯨꯅ ꯂꯥꯏꯔꯝ ꯈꯣꯡꯂꯝ ꯊꯤꯕꯗ ꯚꯨꯠꯇꯣ ꯏꯕꯣꯕꯤꯒꯤ ꯌꯨꯝꯗꯒꯤ ꯊꯣꯔꯛꯂꯒ ꯑꯃꯨꯛ ꯆꯪꯈꯤꯕꯒꯤ ꯈꯣꯡꯒꯨꯜ ꯂꯤꯕ ꯉꯝꯂꯝꯃꯤ꯫ ꯉꯁꯥꯏꯗꯒꯤ ꯀꯥꯡꯂꯣꯟꯗꯨ ꯈꯦꯗꯥꯅ ꯂꯤꯔꯛꯈꯤꯕ ꯋꯥꯔꯤꯗꯨ ꯀꯥꯡꯂꯣꯟꯗꯨ ꯅꯤꯡꯁꯤꯡ ꯅꯤꯡꯁꯤꯡ ꯅꯣꯡꯉꯥꯜꯂꯝꯃꯤ꯫ ꯆꯤꯡꯈꯩꯁꯨ ꯋꯥꯈꯜ ꯍꯥꯏꯐꯦꯠ ꯃꯥꯡꯂꯞ ꯀꯥꯡꯂꯣꯟꯒꯤ ꯐꯃꯨꯡꯒꯤ ꯅꯥꯀꯜꯗ ꯌꯨꯡꯅ ꯅꯣꯛꯐꯦꯠꯀ ꯇꯧꯅ ꯐꯝꯃꯒ ꯂꯩꯔꯝꯃꯤ꯫ ꯀꯥꯡꯂꯣꯟꯗꯨ ꯈꯪꯄ꯭ꯔꯦꯛ ꯈꯪꯅ, "ꯑꯣ ꯏꯃꯥ, ꯀꯔꯤꯅꯣ ꯆꯤꯡꯈꯩ? ꯅꯁꯛꯇꯨꯒ ꯅꯣꯛꯇ꯭ꯔꯗꯤ ꯀꯦꯟꯕ ꯍꯩꯇ꯭ꯔꯣ?" ꯆꯤꯡꯈꯩꯗꯨ ꯀꯥꯡꯂꯣꯟꯗ ꯅꯣꯛꯐꯦꯠ ꯇꯧꯅ ꯌꯦꯡꯂꯒ ꯐꯝꯂꯤ꯫ ꯀꯥꯡꯂꯣꯟꯗꯨ ꯆꯤꯡꯈꯩꯗ ꯌꯦꯡꯅ ꯌꯦꯡꯅ ꯐꯃꯨꯡꯗꯨꯗꯒꯤ ꯃꯃꯥ ꯀꯧ ꯀꯧꯗꯨꯅ ꯃꯄꯥꯟꯗ ꯊꯣꯛꯈꯤ꯫ ꯃꯄꯥꯟꯗ ꯇꯣꯝꯕꯗꯨ ꯃꯃꯥꯒ ꯂꯦꯞꯄꯒ ꯋꯥꯔꯤ ꯁꯥꯔꯒ ꯂꯩꯔꯝꯃꯤ꯫ ꯇꯣꯝꯕꯅ, "ꯏꯇꯩꯃ, ꯑꯩꯗꯤ ꯈꯨꯟꯄꯥꯛꯁꯤꯃ ꯑꯍꯤꯡ ꯅꯣꯡꯌꯥꯏꯗꯒꯤ ꯌꯨꯝꯊꯣꯡ ꯈꯨꯗꯤꯡꯒꯤ ꯊꯣꯡ ꯊꯤꯟ ꯊꯤꯟꯗꯅ ꯋꯥ ꯌꯥꯟꯕ ꯀꯥꯡꯂꯣꯟꯒꯤ ꯌꯨꯝꯁꯦ ꯁꯤꯔꯗꯅ ꯀꯣꯏꯀꯧ ꯀꯧꯗꯅ ꯊꯤꯕꯗꯅꯦ, ꯀꯅꯥꯝꯇ ꯊꯣꯡ ꯍꯣꯡꯉꯨ ꯌꯥꯗꯦꯃꯤ꯫ ꯊꯣꯡ ꯍꯥꯡꯕꯒꯤ ꯃꯍꯨꯠꯇ ꯃꯩꯀ꯭ꯔꯨꯛ ꯆꯥꯏꯁꯤꯜꯂꯛꯎꯔꯥ, ꯈꯣꯏꯖꯨꯝ ꯂꯩꯈꯥ ꯃꯩ ꯊꯥꯔꯒ ꯂꯪꯁꯤꯜꯂꯛꯎꯔꯥ, ꯑꯗꯒꯤ ꯈꯨꯗꯦꯡꯅ ꯃꯄꯥꯟ ꯊꯣꯛꯆꯤꯜꯂꯒ ꯍꯩꯖꯤꯜꯂꯛꯎꯔꯥ, ꯁꯤ ꯉꯥꯛꯇꯅꯤ ꯃꯣꯏꯅ ꯑꯩꯉꯣꯟꯗ ꯍꯥꯏꯔꯛꯂꯤꯕꯁꯦ꯫ ꯑꯀꯣꯟꯕꯗ ꯃꯀꯣꯛꯇ ꯕꯣꯔꯥ ꯀꯨꯞꯄ ꯑꯍꯜ ꯑꯃ ꯂꯝꯕꯤꯒꯤ ꯎ ꯃꯇꯣꯟ ꯑꯃꯗ ꯇꯣꯡꯉꯒ ꯂꯩꯔꯝꯃꯤ꯫ ꯃꯥꯅ ꯎ ꯃꯊꯛꯇꯒꯤ ꯂꯥꯎꯔꯛꯏ꯫ ꯑꯗꯨꯒ ꯑꯍꯜꯗꯨꯅ ꯃꯈꯥꯔꯣꯝꯗ ꯆꯠꯂꯒ ꯑꯋꯥꯊꯕꯤ ꯍꯧꯕ ꯆꯔꯨ ꯏꯀꯨ ꯄꯩꯕ ꯊꯣꯡꯒꯥꯜ ꯑꯃ ꯂꯩꯕꯅꯦꯗꯅ ꯎꯊꯛꯇꯒꯤ ꯂꯥꯎꯔꯛꯏ꯫ ꯑꯗꯒꯤ ꯀꯥꯡꯂꯣꯟꯒꯤ ꯌꯨꯝꯁꯦ ꯊꯦꯡꯅꯔꯤꯅꯤ ꯏꯇꯩꯃ꯫ ꯍꯥ? ꯑꯩꯈꯣꯏꯗꯤ ꯆꯔꯨ ꯏꯀꯨꯁꯨ ꯄꯩꯗꯅ, ꯑꯋꯥꯊꯕꯤꯁꯨ ꯍꯧꯗꯅ꯫ ꯏꯇꯩꯃ, ꯁꯤꯁꯨ ꯑꯃꯨꯛ ꯑꯣꯏꯔꯝꯗꯗꯅ ꯌꯨꯝꯊꯣꯡ 20ꯃꯨꯛ ꯊꯣꯡ ꯅꯣꯝꯂꯒ ꯅꯣꯡꯉꯥꯜꯂꯛꯄꯗ ꯃꯀꯣꯛꯇ ꯕꯣꯔꯥ ꯀꯨꯞꯄꯗꯨ ꯑꯃꯨꯛ ꯂꯝꯕꯤ ꯃꯌꯥꯏꯗ ꯇꯨꯝꯃꯒ ꯑꯃꯨꯛ ꯂꯩꯔꯝꯗꯅꯅꯦ꯫ ꯍꯟꯗꯛꯇꯤ ꯃꯉꯣꯟꯗ ꯍꯪꯗꯕꯤꯗ ꯈꯣꯡꯅ ꯀꯥꯜꯂꯒ ꯑꯗꯨꯝ ꯂꯥꯛꯑꯦ꯫ ꯑꯗꯨꯒ ꯅꯨꯄꯤ ꯑꯃ ꯊꯦꯡꯅꯗꯅ ꯃꯥꯅ ꯇꯥꯛꯂꯛꯇꯅ ꯆꯪꯂꯛꯄꯅꯤ ꯏꯇꯩꯃꯒꯤꯁꯤꯗ꯫ ꯀꯥꯡꯂꯣꯟꯅ ꯃꯥꯡꯒꯣꯟꯗꯒꯤ, "ꯑꯦ, ꯈꯨꯔꯥ, ꯌꯥꯝ ꯉꯟꯅ?" "ꯉꯟꯕ ꯅꯠꯇꯦꯅꯦ, ꯊꯦꯡꯉꯕꯅꯤꯅꯦ ꯌꯧꯔꯛꯂꯤꯕꯁꯦ꯫ ꯑꯍꯤꯡꯗꯒꯤ ꯊꯤꯔꯛꯄꯕꯣ꯫ ꯅꯣꯏ ꯑꯅꯤꯗꯤ ꯆꯦꯡ ꯏꯟꯁꯥꯡ ꯂꯧꯅꯤꯗꯅ ꯆꯠꯈ꯭ꯔꯒ ꯀꯃꯥꯏꯅ ꯇꯧꯔꯤꯕꯅꯣ?" ꯀꯥꯡꯂꯣꯟꯅ ꯇꯣꯝꯕꯗ ꯉꯔꯥꯡ ꯅꯨꯃꯤꯗꯥꯡ ꯃꯣꯏꯅ ꯊꯦꯡꯅꯕ ꯈꯨꯗꯣꯡꯊꯤꯕꯗꯨꯒꯤ ꯋꯥꯔꯤꯗꯨ ꯂꯤꯔꯝꯃꯤ ꯇꯣꯝꯕꯗ꯫ ꯇꯣꯝꯕꯗꯤ ꯋꯥꯔꯤꯗꯨ ꯇꯥꯕꯗ ꯌꯥꯝ ꯀꯤꯔꯝꯃꯤ꯫ ꯃꯥ ꯌꯨꯝꯗ ꯍꯜꯂꯁꯤꯔ ꯐꯥꯎꯕ ꯈꯜꯂꯝꯃꯤ꯫ ꯑꯗꯨꯕꯨ ꯃꯥꯒꯤ ꯋꯥꯈꯜꯗ, ꯃꯃꯤꯠꯇ, ꯃꯥꯅ ꯌꯨꯝꯗ ꯆꯪꯈꯤꯕꯗ ꯃꯆꯥꯅꯨꯄꯤꯅ ꯊꯣꯡꯒꯥꯜꯗ ꯊꯥꯡꯖꯧ ꯄꯥꯏꯔꯒ ꯂꯦꯞꯄꯒ ꯂꯩꯕ ꯑꯗꯨ ꯃꯃꯤꯠꯇ ꯎꯔꯒ ꯇꯣꯝꯕꯗꯨ ꯃꯃꯤꯠꯇꯨ ꯈꯪꯁꯤꯡ ꯑꯃꯨꯛ ꯁꯤꯡꯂꯝꯃꯤ꯫ ꯅꯣꯡꯃ ꯅꯤꯅꯤ ꯍꯥꯏꯔꯦ ꯇꯣꯝꯕꯅ ꯌꯨꯝꯗ ꯍꯜꯂꯛꯇꯕ꯫ ꯇꯣꯝꯕꯒꯤ ꯃꯆꯥꯅꯨꯄꯤ ꯆꯅꯤꯡꯂꯩꯗꯨ ꯏꯄꯨ ꯈꯦꯗꯥꯒꯤ ꯃꯅꯥꯛꯇ ꯊꯥꯡꯖꯧ ꯑꯃ ꯄꯥꯏꯔꯒ ꯂꯥꯛꯏ꯫ ꯈꯦꯗꯥꯗꯨ ꯊꯣꯡꯒꯥꯜꯗ ꯁꯟ ꯒꯥꯔꯤꯗꯨ ꯐꯧ ꯍꯥꯞꯄꯒ ꯂꯩꯕꯅꯤ꯫ ꯈꯦꯗꯥꯗꯨ ꯆꯅꯤꯡꯒꯤ ꯈꯨꯂꯥꯛꯇꯨ ꯎꯕꯗ ꯐꯧꯗꯨ ꯁꯟ ꯒꯥꯔꯤꯗ ꯑꯃ ꯂꯪꯈꯠꯂꯒ, "ꯀꯤꯔꯦꯗ ꯃꯥꯒꯤ ꯈꯨꯂꯥꯛꯁꯤꯗꯤ꯫ ꯏꯄꯥꯒꯤ ꯏꯕꯦꯝꯃ, ꯁꯛ ꯐꯖꯕꯤ ꯆꯅꯤꯡ꯫ ꯀꯩꯗꯧꯔꯦ? ꯏꯆꯥꯅ ꯋꯥꯈꯜ ꯅꯨꯡꯉꯥꯏꯅ ꯂꯥꯛꯄꯗꯤ, ꯍꯥ?" "ꯏꯄꯜ, ꯑꯩ ꯌꯧꯔꯛꯇ꯭ꯔꯤꯌꯦ ꯅꯅꯥꯛꯇ꯫ ꯑꯗꯨꯒ ꯑꯩ ꯍꯥꯏꯒꯦ꯫" "ꯂꯥꯛꯑꯣ, ꯂꯥꯛꯑꯣ, ꯂꯥꯛꯑꯣ, ꯆꯪꯉꯣ, ꯆꯪꯉꯣ꯫ ꯀꯩꯗꯧꯔꯦ ꯍꯥꯏꯕꯅꯣ? ꯍꯥ? ꯏꯆꯥꯅ ꯋꯥꯈꯜ ꯍꯔꯥꯎꯕꯕꯨ? ꯍꯥꯏꯌꯨꯅꯦ, ꯍꯥꯏꯌꯨꯅꯦ꯫" "ꯑꯩ ꯍꯔꯥꯎꯗꯦ꯫ ꯏꯄꯜ, ꯕꯥꯖꯤꯒꯤ ꯃꯅꯥꯛꯇ ꯆꯠꯁꯤ꯫" "ꯏ, ꯃꯤ ꯊꯕꯛ ꯆꯠꯈꯤꯕꯗꯨꯕꯨ ꯅꯄꯥꯗꯤ?" "ꯀꯩꯅꯣ? ꯋꯥ ꯌꯥꯟꯕꯕꯨ ꯁꯨꯃꯥꯏꯅ ꯀꯨꯏꯅꯕ꯭ꯔꯣ? ꯋꯥ ꯀꯌꯥꯝ ꯌꯥꯟꯗꯧꯔꯤꯒꯦ ꯃꯣꯏꯕꯣ? ꯃꯤ ꯑꯍꯨꯝ ꯅꯠꯇ꯭ꯔꯣ ꯆꯠꯂꯤꯗꯣ?" "ꯑꯩꯅ ꯅꯨꯃꯤꯠ ꯄꯥꯕꯗ ꯋꯥ ꯆꯥꯇ꯭ꯔꯨꯛ ꯌꯥꯟꯗꯣꯏꯅꯤꯅ, ꯉꯁꯤ ꯂꯥꯛꯑꯅꯤ ꯅꯄꯥꯗꯣ꯫" "ꯑꯩꯈꯣꯏ ꯕꯥꯖꯤꯗꯣ ꯅꯨꯄꯤ ꯀꯣꯏꯔꯝꯗꯧ ꯃꯥꯜꯂꯦ꯫ ꯑꯗꯨꯅ ꯏꯄꯟꯒ ꯆꯠꯂꯨꯁꯤ꯫ ꯌꯨꯝꯗ ꯂꯩꯔꯤꯁꯦ ꯏꯇꯣꯝꯇꯅꯤ ꯈꯪꯉꯣ ꯏꯄꯜꯁꯨ꯫" ꯈꯦꯗꯥꯗꯣ ꯍꯔꯥꯎꯅ ꯅꯣꯛꯂꯒ, "ꯍꯣꯏꯅꯦ, ꯆꯨꯝꯃꯤꯅꯦ ꯑꯗꯨꯁꯨ꯫ ꯑꯗꯣ ꯃꯣꯏꯒꯤ ꯈꯨꯜꯗꯣ ꯑꯩꯗꯤ꯫" "ꯏꯄꯜ, ꯑꯩꯅ ꯄꯥꯏꯔꯤꯁꯦ ꯊꯥꯡꯖꯧꯅꯦ꯫" "ꯍꯦꯔꯥ, ꯏꯁꯥꯒꯤ ꯊꯥꯡꯖꯧꯅ ꯍꯦꯛꯇ ꯌꯥꯜꯂꯒ ꯂꯣꯏꯔꯦ ꯋꯥꯁꯤꯡꯗꯣ꯫ ꯍꯦꯔꯥ, ꯂꯥꯎ, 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 ꯆꯠꯁꯤ ꯂꯥꯎ꯫ ꯑꯩ ꯐꯤ ꯂꯣꯏꯁꯤꯜꯂꯨꯈꯤꯒꯦꯀꯣ꯫" ꯎꯆꯥꯟ ꯌꯥꯝꯅ ꯍꯧꯕ ꯆꯤꯡ ꯑꯃꯒꯤ ꯆꯤꯡꯈꯣꯡ ꯂꯝꯕꯤꯗꯅꯤ ꯃꯣꯏ ꯑꯅꯤꯅ ꯆꯠꯂꯤꯕꯗꯨ꯫ ꯆꯅꯤꯡꯂꯩꯅ, "ꯁꯤꯗꯤ ꯃꯝꯗꯧꯔꯦ, ꯏꯄꯜ꯫" "ꯅꯨꯃꯤꯠ ꯆꯪꯈꯤ ꯇꯧꯔꯤꯅꯦ, ꯏꯕꯦꯝꯃ꯫" "ꯑꯩꯅ ꯍꯥꯏꯗꯤ ꯀꯤꯌꯦ ꯍꯥꯏꯕꯅꯦ, ꯏꯄꯜ꯫" "ꯃꯝꯃꯗꯤ ꯀꯤꯕ ꯇꯥꯕꯅꯤꯅꯦ, ꯏꯕꯦꯝꯃ꯫ ꯊꯦꯡꯅꯔꯒꯅ ꯊꯥꯡꯖꯧꯅ ꯌꯥꯜꯂꯒ ꯂꯣꯏꯔꯦ ꯀꯩꯅꯣ꯫" "ꯕꯨꯠꯇ ꯊꯥꯡꯅ ꯀꯃꯥꯏꯅ ꯌꯥꯟꯗꯣꯏꯅꯣ, ꯏꯄꯜ?" "ꯈꯪꯗꯦ ꯑꯩꯁꯨ꯫ ꯑꯗꯣ ꯌꯥꯜꯂꯒꯗꯤ ꯌꯦꯡꯁꯤ꯫" "ꯏꯄꯜ, ꯃꯩꯈꯦꯠ ꯄꯤꯔꯛꯑꯣ, ꯑꯩ ꯄꯨꯗꯣꯜꯁꯦ ꯆꯨꯒꯦꯕ꯫" "ꯄꯨꯗꯣꯜꯗꯤ ꯕꯨꯠꯀꯤ ꯁꯥꯎꯝ ꯑꯃ ꯂꯥꯛꯄꯗ ꯃꯨꯠꯈꯤꯅꯤꯅꯦ, ꯏꯕꯦꯝꯃ꯫ ꯑꯗꯨꯅ ꯀꯔ ꯊꯥꯡꯖꯧꯗꯣ ꯄꯤꯔꯛꯑꯣ꯫ ꯆꯤꯡꯈꯣꯡꯗꯒꯤꯅꯦ ꯎꯆꯥꯜ ꯑꯃ ꯌꯥꯜꯂꯒ ꯃꯩꯅꯝ ꯁꯥ ꯁꯥꯗꯅ ꯆꯠꯂꯁꯤ꯫ ꯍꯦꯔꯥ, ꯅꯄꯜ ꯌꯥꯎꯔꯤꯉꯩꯗꯕꯨ ꯀꯅꯥꯒꯤ ꯕꯨꯠ? ꯑꯩꯅ ꯍꯥꯟꯅ ꯍꯦꯛꯇ ꯆꯦꯟꯈꯤꯗꯧꯔꯤꯕꯅꯤ꯫" "ꯌꯥꯔꯦ ꯏꯄꯜ, ꯏꯇꯣꯝꯇ ꯆꯠꯆꯔꯒꯦ, ꯌꯥꯔꯦ꯫" ꯁꯣꯝꯗ ꯇꯣꯝꯕꯒ ꯀꯥꯡꯂꯣꯟꯒꯗꯣ ꯊꯣꯡꯒꯥꯜꯗ ꯐꯝꯂꯤ꯫ ꯇꯣꯝꯕꯅ, "ꯇꯜꯂꯦꯗ ꯑꯩꯗꯤ ꯏꯕꯣ, ꯑꯇꯣꯞꯄ ꯈꯨꯜꯗꯒꯤ ꯌꯥꯜꯂꯁꯤ ꯋꯥꯁꯤ꯫ ꯍꯟꯗꯛꯁꯨ ꯃꯤ ꯁꯤꯕ ꯃꯥꯜꯂꯦ, ꯎꯗꯒꯤ ꯇꯥꯔꯒ꯫ ꯑꯗꯨꯁꯨ ꯅꯣꯏꯒꯤ ꯕꯨꯠ ꯁꯥꯟꯅꯕ ꯑꯗꯨꯒꯤ ꯏꯪꯈꯣꯜꯗ꯫ ꯈꯨꯔꯥ, ꯋꯥ ꯌꯥꯟꯕ ꯂꯥꯏꯔꯤ, ꯃꯣꯏ ꯕꯨꯠꯁꯦ ꯂꯥꯏꯔꯤꯛꯇ ꯑꯝꯇ ꯀꯧꯁꯤꯟꯁꯤ꯫" "ꯍꯥ? ꯕꯨꯠꯄꯨ ꯂꯥꯏꯔꯤꯛꯇ ꯀꯧꯁꯤꯟꯁꯤ ꯍꯥꯏꯕ? ꯇꯜꯂꯦ꯫ ꯑꯗꯨꯗꯤ ꯑꯩ ꯌꯥꯎꯔꯣꯏꯀꯣ꯫ ꯑꯩ ꯀꯨꯏꯅ ꯍꯤꯡꯗꯧ ꯂꯩꯔꯤ, ꯏꯆꯥ ꯆꯥꯎꯗ꯭ꯔꯤꯑꯕ꯫" "ꯑꯩꯁꯨ ꯀꯨꯏꯅ ꯍꯤꯡꯗꯧ ꯂꯩꯔꯤ, ꯅꯨꯄꯤ ꯊꯤꯗ꯭ꯔꯤꯕ ꯄꯥꯈꯪꯅꯦ ꯑꯩꯁꯦ꯫" "ꯑꯣ, ꯈꯨꯔꯥ ꯈꯨꯔꯥ ꯍꯥꯏꯔꯝꯕ ꯅꯪꯅ ꯑꯩꯉꯣꯟꯗ ꯁꯪꯒꯠꯂꯛꯂꯕ? ꯑꯣ꯫" "ꯁꯪꯒꯠꯄ ꯅꯠꯇꯦ ꯈꯨꯔꯥ, ꯁꯨꯝ ꯋꯥꯈꯜ ꯃꯥꯟꯅꯗꯕꯗꯣ ꯍꯥꯏꯕꯅꯤ꯫" "ꯑꯣ, ꯑꯗꯨꯗꯤ ꯃꯥꯟꯅꯔꯦꯅꯦ ꯏꯕꯥꯅꯤ꯫" "ꯍꯣꯏ, ꯑꯗꯨꯅꯦꯕ ꯈꯨꯔꯥ꯫ ꯑꯗꯣ ꯈꯨꯔꯥ, ꯃꯈꯥꯔꯣꯝꯗ ꯃꯤ ꯂꯥꯎꯕꯒꯤ ꯈꯣꯟꯖꯦꯜ ꯑꯃ ꯇꯥꯒꯨꯝ ꯇꯧꯕ꯭ꯔꯣ?" "ꯍꯥ? ꯇꯝꯅꯕꯕ? ꯚꯨꯠ ꯇꯝꯅꯕ ꯍꯥꯏꯕ? ꯌꯨꯝꯗ ꯆꯪꯉꯁꯤ ꯂꯥꯎ, ꯏꯕꯨꯡꯉꯣ꯫ ꯈꯨꯔꯥ, ꯁꯦ, ꯅꯥꯀꯣꯡ ꯍꯣꯠꯅꯕ ꯆꯩꯗꯣ ꯁꯤꯗ ꯂꯩꯔꯦ꯫ ꯅꯥꯀꯣꯡꯗꯣ ꯐꯖꯅ ꯑꯝꯇ ꯀꯣꯠꯊꯣ꯫ ꯑꯗꯨꯒꯅꯦ, ꯑꯩ ꯑꯃꯨꯛ ꯍꯥꯏꯔꯛꯀꯦꯕ꯫ ꯉꯥꯏꯈꯣ ꯏꯕꯨꯡꯉꯣ, ꯅꯪꯒꯤ ꯋꯥꯗꯣ ꯑꯝꯇ ꯊꯝꯈꯣ꯫ ꯃꯈꯥꯔꯣꯝꯗ ꯃꯤ ꯀꯞꯄ ꯂꯥꯎꯕꯒꯤ ꯃꯈꯣꯜ ꯇꯥꯕ꯭ꯔꯣ ꯅꯪꯕꯣ? ꯈꯨꯔꯥ, ꯑꯩ ꯋꯥ ꯄꯥꯏꯗꯤꯌꯦ꯫ ꯈꯨꯔꯥꯅ ꯑꯩ ꯋꯥꯗꯣ ꯑꯃꯨꯛꯇ ꯊꯝꯈꯣ ꯍꯥꯏꯗꯣ꯫ ꯑꯗꯨꯒ ꯑꯩꯅ ꯍꯥꯏꯔꯤ ꯋꯥꯔꯤꯁꯤꯁꯨ ꯑꯗꯨꯗꯨꯅꯦꯃꯤ, ꯃꯤ ꯂꯥꯎꯕ ꯃꯈꯣꯜ ꯇꯥꯏ ꯍꯥꯏꯔꯤꯁꯦ꯫ ꯇꯣꯝꯕꯗꯨ ꯃꯄꯥꯝꯕꯣꯝꯗꯨ ꯇꯥꯞ ꯂꯥꯎꯅ ꯄꯥꯏꯔꯒ, "ꯄꯥꯝꯕꯣꯝꯁꯤ ꯌꯥꯝꯅ ꯆꯣꯡꯂꯤꯅꯦ ꯀꯥꯡꯂꯣꯟꯕ꯫ ꯂꯥꯎ, ꯈꯣꯟꯖꯦꯜ ꯇꯥꯔꯤꯕ ꯃꯈꯥꯔꯣꯝꯁꯤꯗ ꯑꯃꯨꯛꯇ ꯊꯨꯅ ꯆꯠꯁꯤ꯫ ꯅꯨꯄꯤꯁꯨ ꯍꯥꯏꯐꯦꯠ ꯃꯥꯜꯂꯤ ꯈꯣꯟꯖꯦꯜꯁꯤ꯫" ꯀꯥꯡꯂꯣꯟꯗꯨ ꯇꯣꯝꯕꯗ ꯐꯥꯒꯤ ꯇꯧꯔꯝꯕ ꯁꯛꯇꯝꯗꯨ ꯍꯥꯟꯅꯒꯤ ꯐꯤꯕꯝꯗ ꯍꯟꯖꯤꯜꯂꯒ, "ꯍꯣꯏ ꯈꯨꯔꯥ, ꯀꯤꯕ ꯌꯥꯗꯦ ꯃꯁꯤꯗꯤ꯫ ꯃꯐꯝꯁꯦ ꯑꯩꯅ ꯆꯤꯡꯅꯩ꯫ ꯆꯤꯡꯈꯩꯗ ꯇꯥꯔꯤꯕ ꯗꯁꯥꯁꯦ ꯁꯣꯏꯗꯅ ꯇꯥꯔꯝꯕ ꯇꯥꯔꯦ ꯈꯨꯔꯥ꯫ ꯑꯩ ꯃꯩꯅꯝ ꯂꯧꯊꯣꯛꯂꯨꯈꯤꯒꯦ ꯊꯨꯅ꯫" ꯀꯥꯡꯂꯣꯟꯗꯨ ꯃꯇꯣꯝꯇ, "ꯉꯁꯤꯒꯤ ꯅꯨꯃꯤꯠꯁꯤꯗꯒꯤ ꯏꯄꯨ ꯃꯥꯏꯕꯒꯤ ꯚꯨꯠ ꯅꯨꯄꯤꯗꯣ ꯊꯤꯕ ꯍꯧꯔꯒꯦ꯫" ꯇꯣꯝꯕꯒ ꯀꯥꯡꯂꯣꯟꯒꯅ ꯆꯠꯈꯤꯕ ꯃꯥꯏꯀꯩ ꯑꯗꯣꯝꯗ ꯏꯄꯨ ꯃꯥꯏꯕ ꯏꯕꯣꯕꯤꯗꯨ ꯃꯀꯣꯛꯇ ꯕꯣꯔꯥ ꯀꯨꯞꯂꯒ ꯌꯦꯡꯂꯒ, "ꯂꯥꯏꯔꯤꯛꯇ ꯂꯥꯏꯔꯣꯟ ꯌꯥꯎꯕꯅꯤ, ꯃꯗꯨꯗ ꯊꯋꯥꯏ ꯃꯤꯔꯦꯟꯗꯣ ꯀꯧꯁꯤꯟꯅꯕ꯫ ꯂꯥꯏꯔꯤꯛꯇꯤ ꯑꯩꯅ ꯄꯥꯏ ꯂꯩꯔꯒ ꯑꯩꯁꯨ ꯃꯇꯨꯡ ꯏꯟꯅꯒꯦ꯫" ꯇꯣꯝꯕꯒ ꯀꯥꯡꯂꯣꯟꯕꯒꯗꯨ ꯅꯨꯄꯤ ꯑꯃꯅ ꯂꯥꯎꯕꯒꯤ ꯈꯣꯟꯖꯦꯜꯂꯣꯝꯗ ꯁꯨꯝ ꯅꯛꯁꯤꯜꯂꯛꯂꯒ ꯇꯣꯝꯕꯅ, "ꯍꯩ, ꯁꯤꯗꯤ ꯏꯆꯥ ꯅꯨꯄꯤꯒꯤ ꯈꯣꯟꯖꯦꯜ ꯃꯥꯜꯂꯤꯅꯦ ꯀꯥꯡꯂꯣꯟꯕ꯫ ꯍꯥ? ꯍꯥ? ꯏꯒ ꯇꯣꯛꯎꯁꯦ ꯑꯝꯇ꯫ ꯂꯥꯎ, ꯌꯥꯝ ꯊꯨꯅ ꯆꯦꯟꯁꯦ ꯑꯃꯨꯛꯇ꯫" "ꯍꯣꯏ ꯈꯨꯔꯥ, ꯑꯩꯗꯤ ꯆꯦꯜꯂꯦ ꯈꯨꯔꯥ꯫ ꯏꯌꯥ! ꯍꯩ, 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 ꯀꯥꯡꯂꯣꯟꯕ, ꯀꯥꯡꯂꯣꯟꯕ, ꯅꯪꯒꯤ ꯈꯨꯆꯦꯟꯗꯨꯗꯤ ꯑꯩ ꯇꯥꯟꯅꯕ ꯉꯝꯂꯣꯏꯅꯦ ꯍꯩ꯫ ꯑꯦ, ꯀꯥꯡꯂꯣꯟꯕ, ꯑꯁ, ꯏꯆꯥ ꯅꯨꯄꯤꯅꯦ ꯍꯥꯏꯔꯨꯕꯗꯒꯤ ꯁꯒꯣꯜꯗꯒꯤ ꯍꯦꯟꯅ ꯌꯥꯡꯅ ꯆꯦꯟꯈ꯭ꯔꯦꯅꯦ ꯁꯦ꯫ ꯏꯁ, ꯑꯣꯟꯊꯣꯛꯄꯅꯤꯗ꯫" ꯀꯥꯡꯂꯣꯟꯕꯅ ꯑꯃꯝꯕꯗ ꯆꯦꯟꯈꯤꯕ ꯑꯗꯨ ꯑꯉꯛꯄ ꯈꯨꯆꯦꯟꯅꯤ꯫ ꯃꯃꯩꯒ ꯄꯥꯜꯂꯝꯂꯕꯗꯤ ꯃꯃꯩꯗꯨꯁꯨ ꯊꯦꯛꯀꯠꯀꯗꯧꯔꯤꯕꯅꯤ꯫ ꯀꯥꯡꯂꯣꯟꯕꯒꯤ ꯃꯃꯩꯗꯨ ꯃꯥꯒꯤ ꯈꯨꯆꯦꯟꯗꯨ꯫ ꯇꯣꯝꯕꯁꯨ ꯐꯤꯐꯥ ꯐꯤꯐꯥ ꯀꯥꯝꯃꯒ ꯊꯦꯡꯒꯨꯒꯨꯝꯅ ꯀꯥꯡꯂꯣꯟꯒꯤ ꯃꯇꯨꯡꯗ ꯇꯥꯟꯅꯈꯤ꯫ ꯃꯕꯨꯛ ꯑꯀꯪꯕꯗꯨ ꯄꯥꯏꯔꯒ ꯃꯃꯥꯏꯗꯨ ꯁꯨꯒꯠꯂꯒ꯫ ꯁꯣꯝꯗ ꯆꯅꯤꯡꯂꯩꯗꯨ ꯂꯧꯕꯨꯛ ꯃꯌꯥꯏꯗ ꯀꯣꯏꯅ ꯑꯉꯥꯎꯕꯒꯨꯝꯅ ꯆꯦꯜꯂꯤ꯫ ꯑꯗꯨꯒ ꯈꯦꯗꯥꯅ ꯆꯅꯤꯡꯂꯩꯗꯨ ꯃꯌꯥꯗꯨ ꯈꯤꯒꯠꯂꯒ ꯃꯈꯨꯠꯅ ꯂꯥꯝꯃ ꯂꯥꯝꯃꯒ ꯇꯥꯟꯅꯔꯤ꯫ ꯅꯨꯄꯤꯗ ꯑꯁꯨꯛ ꯆꯣꯞꯈ꯭ꯔꯕ ꯑꯩꯅ ꯂꯩꯁꯥꯕꯤ ꯅꯪꯕꯨ ꯂꯦꯝꯅ ꯊꯥꯏꯌꯦꯕ꯭ꯔꯥ? ꯍꯥ? ꯆꯦꯟꯒꯅꯨꯅꯦ ꯅꯪꯕꯣ, ꯆꯦꯟꯒꯅꯨꯅꯦ꯫ ꯁꯕꯥꯟ ꯐꯤꯕꯝꯗ ꯐꯖꯔꯤꯕ, ꯅꯁꯛꯅ ꯆꯥꯊꯣꯛꯅꯤꯡꯕ ꯑꯃ ꯌꯥꯎꯅ ꯐꯖꯔꯤꯕ꯫ ꯍꯩ, ꯅꯪꯕꯨ ꯇꯨꯁꯜꯂꯨꯅꯦ ꯑꯃꯨꯛꯇ꯫ ꯑꯩꯒꯤ ꯊꯥꯡꯒꯧꯗꯨꯁꯨ ꯃꯥꯅ ꯍꯨꯟꯗꯣꯛꯈ꯭ꯔꯦ꯫ ꯏꯄꯥ, ꯅꯪ ꯑꯩꯉꯣꯟꯗ ꯇꯥꯟꯅꯔꯛꯀꯅꯨ ꯍꯥꯏꯕꯅꯦ꯫ ꯏꯄꯥ, ꯏꯃꯥ, ꯑꯩ, ꯏꯃꯥ, ꯑꯩ ꯇꯨꯔꯦ꯫ ꯑꯣ, ꯏꯃꯥ, ꯑꯁ, ꯏꯄꯥ, ꯅꯪ ꯏꯅꯥꯛꯇ ꯆꯪꯁꯤꯜꯂꯛꯀꯅꯨ꯫ ꯅꯪ ꯏꯅꯥꯛꯇ ꯆꯪꯁꯤꯜꯂꯛꯀꯅꯨꯕ, ꯏꯄꯥ꯫ ꯏꯄꯥ, ꯈꯨꯠꯇ ꯄꯥꯏꯔꯛꯀꯅꯨ ꯍꯥꯏꯕꯅꯦ꯫ ꯅꯨꯄꯤ ꯊꯤꯗꯕ ꯅꯨꯄꯥꯃꯨꯛ ꯅꯨꯄꯤ ꯆꯣꯞꯄ ꯂꯩꯇꯕꯅꯤ꯫ ꯀꯔꯥꯏ? ꯏꯁ, ꯅꯪꯒꯤ ꯐꯖꯔꯕ ꯁꯕꯥꯟꯁꯤ ꯉꯁꯤꯗꯤ ꯑꯩꯒꯤ ꯑꯣꯏꯕ ꯐꯪꯂꯗꯕ꯫ ꯏꯄꯥ, ꯑꯩ ꯊꯥꯗꯣꯛꯑꯣ ꯍꯥꯏꯕꯅꯦ꯫ ꯏꯄꯥ, ꯊꯥꯗꯣꯛꯑꯣ ꯍꯥꯏꯕꯅꯦ꯫ ꯂꯦꯡꯕ ꯀꯩꯁꯨ ꯉꯝꯂꯣꯏ꯫ ꯈꯨꯠ ꯅꯥꯝꯃ ꯅꯥꯝꯃꯅ ꯄꯣꯝ ꯆꯟꯕ ꯕꯣꯔꯥ ꯑꯃꯃꯝ ꯈꯨꯠꯅ ꯄꯥꯏꯔꯒ ꯊꯥꯡꯂꯤꯕ ꯑꯩꯅꯤ꯫ ꯁꯟ ꯒꯥꯔꯤ ꯀꯥꯡꯒꯣꯡꯗꯨ ꯈꯨꯠ ꯅꯥꯝꯃꯅ ꯄꯥꯏꯔꯒ ꯈꯨꯠ ꯅꯥꯝꯃꯅ ꯁꯟ ꯒꯥꯔꯤ ꯃꯁꯥ ꯊꯥꯡꯒꯠꯂꯒ, ꯀꯅꯥꯅꯣ? ꯀꯅꯥꯅꯣꯅꯦ ꯑꯩꯒꯤ ꯉꯛꯇ ꯆꯞꯄꯤꯁꯤꯕꯣ? ꯑꯣꯏ, ꯑꯣꯏ꯫ ꯈꯦꯗꯥꯒꯤ ꯅꯥꯔꯨꯝꯗꯒꯤ ꯀꯥꯡꯂꯣꯟꯅ ꯇꯞꯅ, ꯑꯩꯅ ꯑꯃꯨꯛ ꯈꯨꯠ ꯅꯥꯝꯃꯅ ꯋꯥꯄꯜ ꯑꯃ ꯄꯨꯟꯅ ꯀꯤꯁꯜꯂꯒ ꯀꯣꯛꯇ ꯍꯥꯞꯄꯒ ꯄꯨꯕ, ꯑꯗꯨꯒ ꯐꯧ ꯄꯣꯝ ꯆꯟꯕ ꯕꯣꯔꯥ ꯑꯍꯨꯝ ꯑꯍꯨꯝ ꯈꯨꯠ ꯅꯥꯝꯃ ꯅꯥꯝꯃꯅ ꯄꯥꯏꯔꯒ ꯄꯨꯕ, ꯄꯨꯟꯅ ꯐꯧ ꯕꯣꯔꯥ ꯇꯔꯨꯛ꯫ ꯀꯥꯡꯂꯣꯟꯕꯔꯥ? ꯅꯠꯇꯦ, ꯑꯩ ꯅꯣꯏ ꯅꯄꯥꯅꯦ꯫ ꯕꯥꯖꯤ ꯅꯠꯇꯦ, ꯀꯥꯡꯂꯣꯟꯕꯅꯤ ꯅꯪ꯫ ꯑꯩꯗꯤ ꯏꯕꯦꯝꯃꯒ ꯑꯃꯥꯡꯒꯣꯔꯤ ꯁꯥꯟꯅꯕꯅꯤꯅꯦ꯫ ꯊꯥꯗꯣꯛꯎꯅꯦ ꯅꯪꯕꯣ꯫ ꯍꯣꯏ, ꯍꯣꯏ, ꯑꯩꯁꯨ ꯑꯃꯥꯡꯒꯣꯔꯤ ꯌꯥꯎꯔꯛꯄꯅꯤ ꯏꯄꯨ꯫ ꯍꯣꯏ, ꯅꯉꯛꯁꯦ ꯈꯧꯔꯤꯗ ꯎꯇꯨꯡ ꯀꯥꯏꯔꯦꯅꯦ꯫ ꯆꯅꯤꯡꯂꯩꯅ, "ꯀꯅꯥꯅꯣ? ꯅꯪꯅ ꯍꯥ? ꯅꯪ ꯀꯅꯥꯅꯣ?" ꯑꯁ, ꯑꯩꯁꯨ ꯃꯤꯒ ꯍꯪꯗꯅ ꯑꯃꯨꯛ ꯇꯧ ꯂꯩꯔꯦꯅꯦ꯫ ꯑꯣꯏꯅꯤꯡꯕ ꯑꯣꯏꯖꯁꯅꯨꯗ꯫ ꯀꯥꯡꯂꯣꯟꯕꯅ, "ꯏꯆꯜ, ꯅꯄꯥꯁꯨ ꯂꯥꯛꯍꯧꯔꯤꯕꯅꯤ꯫ ꯑꯗꯣ ꯍꯅꯨꯕ, ꯅꯪ ꯑꯩꯅ ꯍꯥꯠꯇꯣꯛꯄ ꯇꯥꯔꯦꯗꯅ꯫ ꯍꯩ! ꯍꯥꯠꯇꯣꯛꯑꯣ ꯃꯥꯗꯣ꯫ ꯃꯥ ꯌꯥꯝ ꯐꯠꯇꯕ ꯑꯍꯜꯅꯤ꯫ ꯑꯩꯅ ꯑꯁꯨꯛ ꯌꯥꯝ ꯊꯥꯖꯅ ꯏꯄꯥꯃꯛꯅꯤ ꯈꯟꯖꯔꯒ ꯅꯪ ꯅꯨꯡꯊꯨꯝꯁꯤꯅ ꯅꯀꯣꯛꯇꯨꯗ ꯅꯪ꯫ ꯆꯅꯤꯡꯂꯩꯅ ꯈꯦꯗꯥꯗ ꯁꯥꯎꯅꯤꯡꯃꯟꯗꯅ ꯀꯛꯊꯨꯝ ꯇꯥꯝꯕꯗ ꯌꯣꯝꯄꯥꯛꯅ ꯐꯛꯂꯒ ꯇꯧꯈꯤꯕ ꯂꯧꯕꯨꯛꯀꯤ ꯃꯆꯦꯛ ꯅꯥꯏꯕ ꯂꯨꯝ ꯂꯨꯝ ꯂꯥꯎꯕ ꯈꯦꯗꯥꯒꯤ ꯃꯀꯣꯛ ꯑꯅꯤꯃꯨꯛ ꯆꯥꯎꯕ ꯅꯨꯡꯊꯨꯝ ꯑꯆꯧꯕ ꯑꯃ ꯃꯈꯨꯠ ꯑꯅꯤꯅ ꯂꯨꯝꯂꯞꯅ ꯊꯥꯡꯒꯠꯂꯒ ꯈꯦꯗꯥꯒꯤ ꯂꯋꯥꯏ ꯂꯦꯝꯐꯨꯗ ꯄꯣꯞ ꯂꯥꯎꯅ ꯊꯣꯝꯈꯤ꯫ ꯈꯦꯗꯥꯗꯨ ꯃꯈꯣꯡꯗꯨ ꯐ꯭ꯔꯤꯡ ꯐ꯭ꯔꯤꯡ ꯀꯥꯎꯔꯒ, "ꯌꯥꯝ ꯉꯝꯃꯤꯅꯦꯍꯦ ꯅꯪ꯫ ꯑꯣꯏ!" ꯈꯦꯗꯥꯗꯨ ꯑꯣꯏ ꯍꯥꯏꯔꯝꯂꯒ ꯐꯗ꯭ꯔꯥꯛ ꯇꯥꯈ꯭ꯔꯦ꯫ ꯀꯥꯡꯂꯣꯟꯗꯨ ꯈꯦꯗꯥꯗ ꯆꯞꯄꯝꯕ ꯃꯈꯨꯠꯇꯨ ꯊꯥꯗꯣꯛꯂꯒ, "ꯇꯧꯕ ꯉꯝꯕ ꯃꯤꯅꯤꯅꯦ ꯃꯥꯁꯦ꯫ ꯑꯩꯗꯤ ꯌꯥꯝ ꯐꯕ ꯃꯤꯒ ꯃꯥꯜꯂꯨꯔꯒ ꯄꯥꯈꯪ ꯑꯔꯤꯕ ꯑꯣꯏ ꯂꯩꯔꯝꯃꯦꯗꯅ꯫ ꯑꯗꯨꯅꯅꯦ ꯄꯥꯈꯪ ꯑꯔꯤꯕꯗ ꯅꯨꯄꯤꯗ ꯆꯣꯞꯄꯁꯤꯗꯤ꯫ ꯑꯗꯨꯒ ꯑꯃꯨꯛ ꯂꯩꯁꯥꯕꯤ ꯑꯔꯤꯕꯤꯅ ꯁꯦꯜꯗ ꯆꯣꯞꯄꯁꯤꯗꯤ꯫" ꯆꯅꯤꯡꯂꯩꯅ, "ꯍꯦ, ꯑꯐꯕ ꯁꯥꯕ ꯃꯤ, ꯅꯪ ꯀꯅꯥꯅꯣ?" "ꯑꯩꯔꯣ? ꯅꯄꯥꯗ ꯍꯪꯉꯨ꯫" ꯑꯁ, ꯃꯁꯤꯒꯤ ꯍꯅꯨꯕꯁꯦ ꯑꯩꯒꯤ ꯈꯨꯠꯇ ꯃꯇꯤꯟꯒ ꯂꯣꯏꯅ ꯑꯃꯨꯛ ꯑꯣꯠꯁꯤꯜꯂꯝꯃꯤꯅꯦ ꯇꯧꯔꯤꯁꯦ꯫ ꯇꯣꯝꯕꯗꯨ ꯃꯕꯨꯛꯇꯨ ꯄꯥꯏꯔꯒ ꯁꯣꯔ ꯐꯤꯐꯥ ꯐꯤꯐꯥ ꯀꯥꯝꯂꯒ ꯇꯞꯅ ꯆꯦꯜꯂꯛꯏ꯫ "ꯍꯦ, ꯏꯕꯦꯝꯃ!" "ꯕꯥꯖꯤ!" "ꯍꯦ, ꯅꯄꯥ ꯂꯥꯛꯑꯦ, ꯅꯄꯥ ꯂꯥꯛꯑꯦ꯫ ꯇꯥ ꯈꯦꯗꯥ ꯅꯠꯇ꯭ꯔꯣ ꯁꯤꯕꯣ? ꯍꯥꯏ ꯏꯕꯦꯝꯃ!" "ꯍꯣꯏ ꯕꯥꯖꯤ, ꯑꯩꯗꯤ ꯃꯥꯁꯦ ꯌꯥꯝ ꯐꯕ ꯃꯤꯅꯤ ꯈꯜꯂꯨꯔꯤꯁꯦ, ꯑꯗꯨꯒ ꯃꯥꯗꯤ ꯁꯥ ꯑꯣꯏꯔꯝꯃꯦ ꯕꯥꯖꯤ꯫" "ꯍꯥ? ꯈꯦꯗꯥꯁꯦ ꯁꯥ ꯑꯣꯏꯔꯝꯃꯦꯕ? ꯑꯉꯛꯄꯅꯤꯗꯀꯣ ꯍꯦ ꯇꯥꯏꯕꯪꯄꯥꯟ, ꯈꯦꯗꯥꯁꯦ ꯁꯥ ꯑꯣꯏꯔꯝꯃꯕ? ꯑꯗꯣ ꯃꯤꯒ ꯆꯞ ꯃꯥꯟꯅꯩꯅꯦꯀꯣ, ꯍꯥ? ꯁꯥ ꯈꯦꯗꯥꯁꯦ, ꯍꯥ ꯏꯕꯨꯡꯉꯣ ꯀꯥꯡꯂꯣꯟꯕ?" "ꯃꯥꯅꯦ ꯈꯨꯔꯥ꯫ ꯑꯗꯣ ꯅꯣꯏꯅ ꯁꯥꯅꯦ ꯍꯥꯏꯔꯤꯕ ꯈꯦꯗꯥꯁꯦ ꯑꯩꯅ ꯍꯥꯠꯄ ꯅꯠꯇꯦꯀꯣ꯫ ꯅꯆꯥꯅꯨꯄꯤꯅ ꯅꯨꯡꯅ ꯁꯨꯕꯗꯒꯤ ꯂꯥꯟꯕꯅꯦ꯫ ꯃꯄꯨ ꯃꯥꯒꯤ ꯂꯩꯀꯣꯜꯗ ꯍꯩꯅꯝ ꯂꯩꯅꯝ ꯑꯣꯏꯅ ꯇꯤꯟꯈꯤꯕꯅꯤ꯫ ꯑꯩꯗꯤ ꯑꯍꯥꯟꯕꯗ ꯕꯨꯠꯅ ꯇꯥꯟꯅꯔꯤꯕꯣꯏ ꯈꯜꯂꯒ ꯕꯨꯠ ꯈꯦꯗꯥ ꯑꯣꯏꯔꯝꯃꯦꯗꯅ꯫" "ꯍꯥ? ꯕꯨꯠ ꯈꯦꯗꯥ ꯍꯥꯏꯕ?" "ꯑꯁ, ꯋꯥꯔꯦꯍꯦ ꯕꯥꯖꯤ ꯅꯪꯁꯨ꯫ ꯑꯗꯣ ꯀꯅꯥꯅꯣ ꯏꯕꯨꯡꯁꯦ? ꯍꯥ ꯕꯥꯖꯤ?" "ꯈꯪꯗꯦ ꯑꯩꯁꯨ꯫ ꯏꯍꯦ, ꯀꯪꯍꯟꯕꯁꯤꯔꯥ? ꯅꯕꯨꯡꯅꯤ ꯀꯩꯅꯣ, ꯅꯕꯨꯡ꯫ ꯑꯩꯒꯤ ꯋꯥ ꯌꯥꯃꯤꯟꯅꯕ ꯅꯕꯨꯡꯗꯨꯅꯤ꯫ ꯅꯕꯨꯡꯁꯤꯁꯨ ꯅꯨꯄꯤꯅꯤꯕꯨ ꯍꯥꯏꯔꯗꯤ ꯃꯥꯂꯦꯝꯗ ꯂꯝꯖꯦꯟ ꯈ꯭ꯋꯥꯏꯗꯒꯤ ꯌꯥꯡꯕ ꯁꯥꯗꯣ ꯃꯥꯅꯒ ꯑꯣꯏꯔꯛꯄ ꯌꯥꯏ ꯏꯕꯦꯝꯃ꯫ ꯈꯨꯔꯥ, ꯆꯠꯂꯁꯤꯔꯥ? ꯅꯣꯡꯕꯨ ꯉꯥꯜꯂꯦ, ꯌꯦꯟ ꯈꯣꯡꯕ ꯃꯈꯣꯜ ꯇꯥꯔꯦ꯫ ꯁ꯭ꯋꯥꯏꯗ ꯉꯥꯏꯍꯥꯛꯇꯕꯨ ꯄꯣꯊꯥꯅꯤꯡꯂꯦ ꯑꯩꯗꯤ꯫ ꯍꯦꯔꯥ ꯅꯪꯁꯨ, ꯅꯣꯡꯗꯤ ꯉꯥꯟꯗ꯭ꯔꯤꯗ ꯅꯪꯁꯨ꯫ ꯑꯗꯣ ꯁꯥ ꯈꯦꯗꯁꯦ ꯃꯌꯨꯝ ꯐꯥꯎꯕ ꯊꯤꯟꯕꯤꯔꯝꯗꯣꯏꯔꯥ? ꯑꯩꯈꯣꯏꯅꯁꯨ ꯍꯥꯠꯇꯣꯛꯄꯤꯔꯦ ꯁꯥꯁꯦ꯫ ꯅꯣꯏ ꯃꯩ ꯊꯥꯗꯣꯛꯄꯤꯔꯣꯗꯅ ꯄꯤꯔꯝꯗꯣꯔꯤꯕ꯭ꯔꯣ ꯃꯣꯏ ꯏꯃꯨꯡꯗ? ꯍꯥꯏ ꯏꯕꯨꯡꯉꯣ꯫ ꯆꯅꯤꯡꯂꯩꯅ, ꯕꯥꯖꯤ, ꯅꯪ ꯌꯥꯝ ꯋꯥꯏꯌꯦ ꯑꯩ꯫ ꯄꯣꯠ ꯑꯃꯠꯇ ꯄꯨꯗꯅ ꯌꯥꯝ ꯋꯥꯕ ꯍꯥꯏꯗꯣ ꯑꯣꯏꯔꯦ ꯑꯩꯉꯣꯟꯗꯗꯤ ꯅꯪꯁꯦ꯫ ꯀꯥꯡꯂꯣꯟꯅ, ꯁꯤꯗ ꯁꯨꯝ ꯊꯝꯃꯝꯃꯁꯦ ꯈꯨꯔꯥ, ꯃꯔꯥꯏꯅ ꯕꯨꯠ ꯑꯣꯛꯅꯕꯗ ꯁꯤꯕ ꯃꯥꯟꯖꯔꯁꯅꯤ꯫ ꯑꯗꯨ ꯁꯥ ꯈꯦꯗꯗꯤ ꯏꯆꯥꯅꯨꯄꯤꯒ ꯆꯠꯃꯤꯟꯅꯈꯤꯕ ꯅꯠꯇ꯭ꯔꯥ? ꯍꯥꯏ ꯏꯕꯨꯡꯉꯣ꯫ ꯕꯥꯖꯤ, ꯃꯗꯨ ꯑꯩ ꯈꯪꯗꯦ꯫ ꯃꯥ ꯂꯧꯕꯨꯛꯇ ꯃꯈꯣꯡ ꯍꯥꯝꯍꯧꯕꯅꯦꯅ ꯈꯨꯝꯒꯦ ꯑꯩ꯫ ꯑꯣ, ꯇꯧꯕ ꯉꯝꯕ ꯏꯆꯥꯅꯨꯄꯤꯅꯤꯅꯦ꯫ ꯍꯌꯦꯡꯋꯥꯏ ꯃꯌꯨꯝꯒ ꯄꯥꯜꯂꯕꯗꯤ ꯃꯋꯥꯒꯁꯦ ꯌꯥꯝ ꯂꯥꯏꯅ ꯃꯥꯒꯤ ꯈꯨꯗꯣꯝꯕꯤꯗ꯫ ꯍꯣꯏ, ꯑꯅꯤꯁꯤꯗꯤ ꯆꯠꯂꯔꯝꯃꯦꯗꯅ꯫ ꯍꯩ, ꯉꯥꯏꯈꯣꯅꯦꯍꯦ, ꯀꯤꯅꯦ ꯑꯩꯕꯨ ꯑꯁꯤꯕ ꯁꯤꯒꯤ ꯃꯅꯥꯛꯁꯤꯗ꯫ ꯏꯆꯥꯅꯨꯄꯤꯁꯤꯁꯨ ꯅꯨꯄꯥꯅꯦꯕꯨ ꯍꯥꯏꯔꯗꯤ ꯑꯗꯨꯝ ꯏꯟꯅꯈꯤꯕꯅꯤꯅꯦ꯫ ꯍꯩ, ꯃꯤꯅꯒ ꯇꯥꯔꯒ ꯑꯃꯨꯛ ꯑꯩꯕꯨ꯫ ꯇꯣꯝꯕꯗꯨ ꯃꯕꯨꯛꯇꯨ ꯄꯥꯏꯔꯒ ꯀꯥꯡꯂꯣꯟꯒ ꯆꯤꯡꯂꯩꯒꯒꯤ ꯃꯇꯨꯡꯗ ꯁꯨꯒꯠꯂꯒ ꯇꯥꯟꯅꯈꯤ꯫ ꯆꯤꯡꯂꯩꯁꯨ ꯀꯥꯡꯂꯣꯟꯒꯤ ꯃꯇꯨꯡꯗ ꯇꯥꯟꯅ ꯇꯥꯟꯅꯗꯅ ꯏꯟꯅꯈꯤ, ꯀꯤꯕꯣꯏ ꯀꯔꯤꯑꯣꯏ꯫ ꯃꯣꯏ ꯑꯍꯨꯝꯗꯨ ꯆꯠꯈꯤꯕꯒ ꯏꯄꯨ ꯃꯥꯏꯕ ꯏꯕꯣꯕꯤꯗꯨ ꯎ ꯃꯊꯛ ꯑꯃꯗꯒꯤ, "ꯐꯠꯇꯕ ꯍꯥꯏꯁꯦ ꯑꯩꯅ ꯇꯧꯗꯒꯤ ꯇꯧꯔꯒ ꯂꯥꯛꯂꯕꯅꯤ꯫ ꯑꯐꯕ ꯇꯧꯕ ꯃꯤꯅ ꯐꯅ ꯁꯤꯈꯤꯕ, ꯑꯗꯨꯒ ꯐꯠꯇꯕ ꯃꯤꯅ ꯅꯥꯇꯩ ꯄꯨꯇꯩ ꯆꯥꯗꯅ ꯁꯤꯕ꯫ ꯑꯩꯒꯤ ꯚꯨꯠ ꯅꯨꯄꯤꯗꯣ ꯍꯦꯛ ꯊꯣꯛꯂꯛꯄꯒ ꯐꯥꯔꯒ ꯍꯦꯛꯇ ꯅꯝꯃꯒ ꯂꯥꯏꯔꯤꯛꯇ ꯍꯥꯞꯆꯤꯟꯕ꯫" ꯏꯄꯨ ꯏꯕꯣꯕꯤꯗꯨ ꯃꯥꯒꯤ ꯂꯥꯏꯔꯤꯛꯇꯨꯗ ꯌꯦꯡꯂꯒ, "ꯅꯪ ꯑꯩꯅ ꯁꯤꯗ ꯀꯧꯁꯤꯜꯂꯒ ꯂꯥꯏꯔꯤꯛꯁꯦ ꯃꯩ ꯊꯥꯗꯣꯛꯈ꯭ꯔꯒꯦ꯫ ꯀꯥꯟꯅꯗꯦ, ꯃꯁꯤꯒꯤ ꯁꯥ ꯈꯦꯗꯁꯦ ꯚꯨꯠ ꯑꯣꯛꯅꯔꯒ ꯁꯤꯕ ꯃꯥꯟꯅꯅꯕ ꯑꯩꯅ ꯃꯀꯣꯛꯁꯤꯗ ꯚꯨꯠ ꯍꯥꯏꯅ ꯍꯦꯛꯇ ꯏꯁꯤꯜꯂꯒꯦ꯫" ꯈꯦꯗꯥꯅ ꯁꯤꯔꯤꯕ ꯈꯨꯜꯗꯨ ꯀꯥꯡꯂꯣꯟꯕꯒꯤ ꯈꯨꯜꯗ ꯅꯠꯇꯦ, ꯊꯪꯅꯕ ꯈꯨꯜꯒꯤ ꯂꯝꯍꯥꯡ ꯑꯃꯗꯅꯤ꯫ ꯅꯣꯡꯃ ꯅꯤꯅꯤꯒꯤ ꯃꯇꯨꯡꯅꯤ, ꯈꯦꯗꯥꯗꯨ ꯃꯅꯥꯛ ꯅꯛꯄꯗ ꯂꯩꯕ ꯆꯤꯡ ꯑꯃꯗꯒꯤ ꯁꯥ ꯈꯔ ꯀꯨꯝꯊꯔꯛꯂꯒ ꯆꯥꯔꯤꯉꯩ, ꯂꯧ ꯈꯣꯏꯕ ꯃꯤ ꯈꯔꯅ ꯊꯦꯡꯅꯗꯨꯅ ꯑꯃꯗꯤ ꯈꯦꯗꯥ ꯃꯁꯛ ꯈꯪꯕ ꯌꯥꯎꯕ ꯃꯤꯑꯣꯏ ꯈꯔꯅ ꯈꯦꯗꯥꯒꯤ ꯏꯃꯨꯡꯗ ꯈꯦꯗꯥꯅ ꯃꯈꯣꯡ ꯍꯥꯝꯃꯤꯉꯩ ꯁꯥꯅ ꯆꯤꯛꯄꯗ ꯁꯤꯕꯅꯦꯗꯅ ꯑꯃꯨꯛ ꯇꯝꯁꯤꯜꯂꯝꯃꯤ ꯈꯦꯗꯥꯒꯤ ꯏꯃꯨꯡꯗ꯫ ꯈꯦꯗꯥꯒꯤ ꯃꯅꯥꯎ ꯅꯨꯄꯥꯅ, "ꯁꯥꯅ ꯆꯥꯕ ꯀꯩꯁꯨ ꯑꯣꯏꯔꯝꯗꯧ ꯃꯥꯟꯗꯦꯗ ꯑꯩꯗꯤ꯫ ꯇꯥꯗ, ꯃꯥꯃ, ꯈꯨꯔꯥ, ꯏꯄꯜ, ꯏꯄꯨ, ꯏꯌꯥꯝꯕ, ꯏꯅꯥꯎ, ꯃꯔꯝ ꯆꯥꯅ ꯁꯤꯕ ꯑꯣꯏꯔꯝꯅꯤ ꯃꯗꯨ ꯁꯣꯏꯗꯅ꯫ ꯑꯗꯣ ꯑꯩꯗꯤ ꯃꯅꯥꯎ ꯑꯃ ꯑꯣꯏꯖꯔꯕꯁꯨ ꯃꯔꯝꯗꯨ ꯊꯤꯒꯠꯂꯔꯣꯏ꯫ ꯑꯩꯉꯣꯟꯗ ꯆꯣꯞꯇꯧꯕ ꯃꯥꯜꯂꯤ ꯏꯌꯥꯝꯕꯒꯤ ꯈꯨꯠꯁꯤꯗꯣ꯫ ꯍꯥꯏꯗꯤ ꯅꯨꯄꯤꯗꯤ ꯌꯥꯝ ꯆꯣꯞꯄꯅꯤ, ꯑꯗꯨꯒꯤꯕꯨ ꯑꯣꯏꯔꯝꯅꯤ ꯈꯜꯂꯤꯗ ꯑꯩꯗꯤ꯫" ꯃꯅꯥꯎ ꯅꯨꯄꯥꯗꯣ ꯃꯇꯣꯝꯇ ꯑꯃꯨꯛ, "ꯐꯔꯦꯗ, ꯂꯧ ꯁꯪꯉꯝ 3, ꯑꯗꯨꯒ ꯏꯪꯈꯣꯜ ꯑꯁꯤꯒꯗꯤ ꯑꯩꯅ ꯐꯪꯍꯧꯔꯦꯗꯅ꯫ ꯃꯌꯥꯝ, ꯂꯩꯀꯥꯏꯒꯤ ꯃꯤ ꯇꯧꯔꯒ ꯑꯁꯤꯕ ꯃꯁꯥꯗꯨ ꯂꯧꯈꯠꯄ ꯂꯥꯛꯆꯔꯒꯦ꯫" ꯑꯍꯜ ꯑꯃꯅ, "ꯐꯔꯦ, ꯐꯔꯦ꯫ ꯕꯦꯔꯥꯆꯥꯟ ꯑꯃꯒ ꯌꯣꯝꯄꯥꯛ ꯑꯃꯒꯗꯤ ꯄꯨꯕꯤꯔꯛꯎ꯫ ꯆꯦꯔꯪ ꯕꯣꯔꯥ ꯑꯃꯒ꯫ ꯅꯌꯥꯝꯕꯗꯨ ꯌꯣꯝꯄꯥꯛꯅ ꯀꯣꯜꯂꯒ ꯕꯦꯔꯥꯆꯥꯟꯅ ꯏꯜꯂꯒ ꯕꯣꯔꯥꯗ ꯍꯥꯞꯆꯤꯟꯅꯅꯕ꯫ ꯄꯣꯠꯇꯨ ꯐꯗꯤ ꯁꯥꯍꯧꯔꯦꯕ ꯅꯌꯥꯝꯕꯗꯨ꯫" ꯈꯦꯗꯥꯒꯤ ꯃꯅꯥꯎ ꯅꯨꯄꯥꯒꯤ ꯅꯨꯄꯤꯗꯨ ꯃꯥꯡꯒꯣꯜꯗ ꯐꯝꯃꯒ ꯃꯅꯥꯇꯣꯟ ꯃꯦꯜꯂꯒ, "ꯃꯅꯥꯎꯅꯨꯄꯤꯗ ꯃꯤꯆꯤ ꯈꯠꯄ ꯉꯝꯕ ꯁꯥꯗꯣ ꯐꯔꯦꯗ ꯁꯤꯈꯤꯕ꯫" ꯅꯨꯡꯊꯤꯜ ꯄꯨꯕꯣꯞꯅꯤ꯫ ꯇꯣꯝꯕꯒ ꯀꯥꯡꯂꯣꯟꯒꯗꯨ ꯂꯩꯀꯥꯏꯒꯤ ꯋꯥꯄꯜ ꯑꯃꯗ ꯐꯝꯂꯤ꯫ ꯀꯥꯡꯂꯣꯟꯅ, "ꯆꯤꯡꯈꯩꯁꯦ ꯀꯃꯥꯏꯅ ꯇꯧꯁꯤꯒꯦ ꯈꯨꯔꯥ? ꯃꯥꯒꯤꯁꯤ ꯀꯣꯛꯀꯤ ꯇꯨꯝꯕꯥꯗꯣ ꯀꯥꯏꯕ ꯍꯥꯏꯗꯣ ꯑꯣꯏꯔꯖꯥꯠꯂꯣ? ꯑꯗꯨꯅꯦ ꯏꯕꯣ, ꯑꯩꯅ ꯈꯜꯂꯤꯕꯁꯤ ꯃꯌꯨꯝꯗ ꯊꯤꯟꯗꯣꯛꯂꯨꯔꯁꯤꯔ ꯁꯤꯅꯤ ꯑꯩꯅ ꯈꯜꯂꯤꯁꯤ꯫ ꯑꯃꯥꯏꯕ ꯑꯃꯥꯏꯕꯤ ꯈꯔ ꯇꯥꯟꯅꯔꯒ ꯌꯦꯡꯍꯜꯂꯁꯤꯔ ꯁꯤꯅꯤ ꯑꯩꯅ ꯈꯜꯂꯤꯁꯤ ꯃꯌꯨꯝꯗ꯫ ꯑꯗꯨꯅ ꯐꯗꯧ ꯃꯥꯜꯂꯦ ꯈꯨꯔꯥ꯫ ꯁꯤꯕ ꯅꯥꯕ ꯊꯣꯛꯑꯒ ꯑꯩꯈꯣꯏꯗ ꯃꯤꯋꯥ ꯇꯥꯅꯅꯕꯅꯤ꯫ ꯈꯦꯗꯥꯁꯨ ꯁꯤ, ꯆꯤꯡꯈꯩꯁꯨ ꯁꯤ꯫ ꯃꯦꯟꯒ ꯇꯥꯗꯦ ꯈꯨꯜꯅꯤꯅ꯫ ꯈꯦꯗꯥꯗꯤ ꯏꯆꯥꯅꯨꯄꯤꯗ ꯀꯥꯔꯟ ꯇꯥꯔꯒ ꯄꯦꯜꯂꯕꯅꯤ ꯈꯨꯔꯥꯅ ꯃꯔꯣꯜ ꯑꯃ꯫ ꯑꯗꯣ ꯈꯦꯗꯥꯗꯨ ꯁꯤꯗꯤ ꯁꯤꯈ꯭ꯔꯕ ꯅꯠꯇ꯭ꯔꯣ? ꯑꯣ, ꯈꯨꯔꯥ, ꯈꯨꯔꯥ ꯍꯥꯏꯔꯒ ꯅꯪ ꯑꯩꯉꯣꯟꯗ ꯈꯣꯟ ꯁꯪꯒꯠꯂꯕ? ꯑꯁ, ꯄꯨꯔꯥ ꯃꯇꯥ ꯑꯃꯅꯤ ꯈꯨꯔꯥꯁꯤꯕ꯫ ꯂꯥꯎ, ꯌꯨꯝꯗ ꯍꯜꯂꯁꯤ꯫ ꯆꯤꯡꯈꯩꯗꯣ ꯃꯌꯨꯝꯗ ꯊꯤꯟꯅꯅꯕ ꯇꯧꯕꯅ ꯐꯅꯤ꯫ ꯑꯣ, ꯈꯨꯔꯥ, ꯈꯨꯔꯥ ꯍꯥꯏꯔꯒ ꯅꯪ ꯑꯩꯉꯣꯟꯗ ꯄꯥꯈꯣꯟ ꯁꯤꯔꯕ? ꯑꯣ, ꯈꯨꯔꯥ, ꯅꯪ ꯂꯩꯍꯧꯔꯣ, ꯋꯥꯔꯛꯀꯤ ꯕꯨꯠꯇꯣ ꯊꯣꯛꯂꯛꯄ ꯉꯥꯏꯔꯒ꯫ ꯑꯣ, ꯅꯪ ꯑꯩꯉꯣꯟꯗ ꯀꯤꯍꯜꯂꯕ? ꯑꯣ꯫ ꯀꯥꯡꯂꯣꯟꯗꯨ ꯇꯣꯝꯕꯗ ꯄꯩꯅ ꯌꯦꯡꯂꯝꯂꯒ ꯆꯠꯈ꯭ꯔꯦ꯫ ꯈꯦꯗꯥꯁꯨ ꯃꯕꯨꯛꯇꯣ ꯄꯥꯏꯔꯒ ꯁꯦꯛ ꯁꯦꯛꯇꯅ ꯀꯥꯡꯂꯣꯟꯒꯤ ꯃꯇꯨꯡꯗ ꯇꯥꯟꯅꯈ꯭ꯔꯦ꯫ ꯆꯅꯤꯡꯂꯩꯗꯣ ꯀꯥꯡꯂꯣꯟꯒꯤ ꯃꯃꯥꯒ ꯍꯪꯒꯥꯝꯃꯜꯂꯤ꯫ ꯉꯧꯕꯤꯅ ꯃꯆꯥꯅꯨꯄꯥꯗꯣ ꯀꯟꯅ ꯊꯥꯒꯠꯂꯤ꯫ ꯊꯥꯒꯠꯃꯟꯗꯅ ꯀꯣꯟꯊꯔꯛꯂꯤ ꯃꯆꯥꯅꯨꯄꯥ ꯀꯥꯡꯂꯣꯟꯕꯗꯣ꯫ ꯃꯃꯤꯠꯇꯣ ꯆꯅꯤꯡꯂꯩꯗ ꯍꯨꯔꯥꯟ ꯍꯨꯔꯥꯟ ꯌꯦꯡꯗꯅ ꯉꯧꯕꯤꯅ, "ꯃꯕꯨꯛꯇꯤ ꯑꯣꯟꯊꯣꯛꯅ ꯐꯈ꯭ꯔꯕ ꯏꯆꯥꯁꯤ꯫ ꯃꯤꯒꯤꯗꯤ ꯃꯃꯥꯅ ꯃꯆꯥꯗ ꯃꯕꯨꯛ ꯊꯟꯅ ꯄꯤꯖꯅꯤꯡꯉꯤꯗꯅ, ꯑꯗꯣ ꯏꯆꯥꯗꯤꯅꯦ ꯃꯃꯥ ꯃꯕꯨꯛ ꯊꯜꯍꯜꯂꯒ ꯂꯣꯏꯔꯦ꯫ ꯁꯤꯈꯛꯅꯤ ꯃꯥꯅ ꯀꯟꯖꯔꯤꯕꯁꯦ꯫ ꯍꯌꯦꯡꯋꯥꯏ ꯃꯇꯨꯒ ꯊꯤꯔꯗꯤꯅꯦ ꯑꯣꯟꯊꯣꯛꯅ ꯂꯨꯅ ꯇꯧꯗꯣꯔꯤꯕ꯫ ꯃꯕꯨꯛꯀꯁꯦ ꯑꯣꯟꯊꯣꯛꯅ ꯐꯈ꯭ꯔꯕ ꯏꯆꯥ ꯁꯅꯥꯅꯤꯗ꯫ ꯏꯕꯦꯝꯃ, ꯅꯪꯗꯤ ꯑꯩꯅ ꯉꯥꯡꯂꯤꯁꯦ ꯇꯥꯗ꯭ꯔꯕꯔꯣ?" "ꯇꯥꯔꯤꯌꯦ ꯏꯃꯥ꯫ ꯑꯗꯣ ꯏꯕꯨꯡꯒ ꯕꯥꯖꯤꯒꯗꯣ ꯅꯨꯃꯤꯗꯥꯡ ꯇꯥꯗꯣꯏꯖꯥꯠꯂꯣ ꯍꯜꯂꯛꯄꯗꯣ ꯏꯃꯥ?" "ꯇꯥꯔꯣꯏ, ꯇꯥꯔꯣꯏ꯫ ꯑꯗꯣ ꯅꯪꯕꯨ ꯈꯪꯅꯕ ꯅꯨꯄꯥꯒ ꯂꯩꯖꯕ꯭ꯔꯣ?" "ꯂꯩꯇꯤꯌꯦ ꯏꯃꯥ, ꯑꯩꯗꯤ ꯆꯦꯡꯒꯨꯝ ꯊꯥꯕꯤꯅꯤ꯫" "ꯑꯣ, ꯏꯆꯥꯗꯤ ꯆꯦꯡꯒꯨꯝ ꯊꯥꯕꯤ ꯑꯣꯏꯔ ꯃꯥꯜꯂꯦꯗꯣ꯫ ꯑꯗꯣ ꯅꯪꯕꯨ ꯑꯄꯥꯝꯕ ꯅꯨꯄꯥꯒ ꯂꯩꯖꯕ꯭ꯔꯣ? ꯍꯥ, ꯁ꯭ꯋꯥꯏꯁꯤꯗ?" "ꯏꯃꯥ, ꯑꯩꯗꯤ ꯆꯦꯡꯒꯨꯝ ꯊꯥꯕꯤꯅꯤ꯫ ꯑꯩꯒꯤ ꯆꯦꯡꯒꯨꯝ ꯃꯌꯥꯝ ꯍꯧꯕ ꯃꯐꯝ ꯂꯩꯌꯦ꯫" "ꯑꯣ, ꯐꯔꯦ ꯐꯔꯦ, ꯑꯗꯨꯗꯤ ꯅꯪꯒꯤ ꯆꯦꯡꯒꯨꯝꯗꯣ ꯐꯖꯅ ꯊꯥꯔꯣꯀꯣ꯫" "ꯍꯣꯏ ꯏꯃꯥ꯫" ꯁꯣꯝꯗ ꯇꯣꯝꯕꯒ ꯀꯥꯡꯂꯣꯟꯒꯅ ꯆꯤꯡꯈꯩꯗꯣ ꯁꯟ ꯑꯉꯥꯎꯕ ꯄꯨꯕꯒꯨꯝꯅ ꯃꯌꯨꯝꯗ ꯄꯨꯔꯤ꯫ ꯀꯥꯡꯂꯣꯟꯅ, "ꯊꯧꯔꯤ ꯂꯥꯛꯁꯤꯔ ꯈꯨꯔꯥ, ꯆꯤꯡꯈꯩꯁꯦ?" "ꯍꯣꯏ, ꯑꯗꯨꯅꯦ ꯑꯩꯅ ꯈꯜꯂꯤꯕꯁꯤꯁꯨ꯫ ꯃꯅꯥꯇꯣꯟꯁꯦ ꯍꯨꯠꯂꯒ ꯅꯥꯔꯦꯡ ꯐꯥꯁꯤꯔ ꯁꯤꯅꯤ ꯑꯩꯅ ꯈꯜꯂꯤꯁꯦ꯫ ꯑꯗꯨꯅ ꯐꯗꯧ ꯃꯥꯜꯂꯤ ꯈꯨꯔꯥ꯫" ꯆꯤꯡꯈꯩꯅ, "ꯑꯩꯅ ꯐꯥꯒꯤ ꯇꯧꯔꯒ ꯌꯨꯝꯗ ꯊꯤꯟꯕꯤꯅꯕꯅ ꯉꯥꯅꯨ ꯑꯃ ꯆꯥꯔꯒ ꯐꯔꯗꯧꯁꯤꯕꯣ꯫" ꯇꯣꯝꯕꯅ, "ꯅꯪꯗ ꯅꯥꯔꯦꯡ ꯍꯨꯠꯂꯒꯦꯗꯩ, ꯅꯃꯥꯒꯤ ꯃꯆꯥ!" ꯇꯣꯝꯕꯅ ꯆꯤꯡꯈꯩꯗꯨ ꯇꯥꯟꯅꯈꯤ꯫ ꯆꯤꯡꯈꯩꯗꯨ ꯃꯥꯒꯤ ꯈꯨꯜꯂꯣꯝꯗ ꯂꯥꯎꯔꯒ ꯆꯦꯟꯈꯤ꯫ ꯀꯥꯡꯂꯣꯟꯗꯨ ꯅꯣꯛ ꯅꯣꯛꯇꯅ ꯆꯠꯂꯤ꯫ "ꯑꯩꯅ ꯉꯍꯥꯟꯅ ꯈꯪꯂꯕꯅꯤ, ꯃꯁꯤ ꯁꯣꯏꯗꯅ ꯈꯗ꯭ꯔꯛ ꯑꯣꯏꯔꯝꯃꯅꯤ, ꯃꯌꯨꯝꯗ ꯍꯟꯅꯤꯡꯕꯒꯤ ꯃꯁꯦ꯫" ꯅꯨꯃꯤꯗꯥꯡ ꯋꯥꯏꯔꯝꯅꯤ꯫ ꯊꯥꯡ ꯄꯥꯏꯕ ꯅꯤꯄꯥ ꯑꯅꯤꯅꯤ ꯏꯕꯣꯕꯤ ꯍꯥꯠꯀꯗꯕꯒꯤ ꯈꯣꯡꯕꯥꯜꯗ ꯂꯨꯝꯂꯤꯕ ꯑꯗꯨ꯫ ꯂꯨꯈꯣꯏꯅ, "ꯏꯅꯥꯎꯅꯨꯄꯥ ꯁꯤꯕ ꯅꯨꯃꯤꯠꯇꯒꯤ ꯃꯥꯅ ꯂꯣꯠꯂꯤꯕꯁꯤ ꯌꯥꯝ ꯍꯩꯁꯤꯡꯅ ꯂꯣꯠꯈ꯭ꯔꯦ꯫ ꯃꯥꯅ ꯄꯣꯠꯁꯦꯝ ꯂꯩꯋꯥ ꯇꯧꯔꯒ ꯃꯌꯨꯝꯗ ꯀꯧꯔꯒ ꯃꯥꯒꯤ ꯕꯨꯠꯅ ꯍꯥꯠꯄꯅꯦꯕ꯫ ꯏꯅꯥꯎꯅꯨꯄꯥ ꯇꯣꯝꯕꯤꯒ ꯑꯃꯨꯖꯥꯎꯒꯗꯣ꯫" ꯕꯣꯕꯣꯅ, "ꯅꯠꯇ꯭ꯔꯒ ꯃꯣꯏ ꯌꯨꯝꯗꯣ ꯃꯩ ꯊꯥꯔꯁꯤꯔꯣ? ꯍꯥ ꯇꯥ ꯂꯨꯈꯣꯏ? ꯏꯕꯣꯕꯤ ꯑꯣꯏꯅ ꯍꯥꯠꯁꯤ꯫ ꯑꯗꯨꯒ ꯃꯥꯅ ꯄꯥꯏꯔꯤꯕ ꯂꯥꯏꯔꯤꯛꯇꯣ ꯑꯩꯅ ꯂꯧꯍꯧꯕ꯫ ꯃꯗꯨꯃ ꯑꯩꯅ ꯄꯥꯏꯔꯕ, ꯑꯩꯅ ꯕꯨꯠꯇꯣ ꯁꯥꯟꯅꯔꯒ ꯑꯩꯅ ꯕꯨꯠꯇꯨꯗ ꯊꯥꯗꯣꯔꯤꯕ ꯍꯨꯔꯥꯟꯕꯁꯦ꯫ ꯍꯨꯔꯥꯟꯕ ꯊꯥꯕ ꯌꯥꯗꯧꯕ ꯑꯗꯨꯒꯨꯝꯕ ꯕꯨꯠ ꯅꯠꯇꯦꯗ꯫ ꯇꯥꯗ, ꯃꯗꯨꯒꯤ ꯕꯨꯠꯇꯨꯗꯤ꯫ ꯃꯥꯅꯅꯤ ꯊꯥꯏꯅ ꯃꯤ 11 ꯊꯥꯕꯜ ꯆꯣꯡꯐꯝꯗ ꯃꯩꯗ ꯂꯧꯔꯒ ꯍꯥꯠꯂꯝꯃꯦ ꯍꯥꯏꯕꯗꯣ꯫ ꯑꯗꯨꯗꯤ ꯏꯕꯣꯕꯤꯅ ꯁꯤꯖꯤꯟꯅꯕ ꯍꯩꯇꯕꯒꯤꯅꯤ꯫ ꯍꯥꯏ, ꯃꯤ ꯂꯥꯛꯏꯁꯦ ꯅꯪ ꯃꯈꯣꯜ ꯇꯥꯕ꯭ꯔꯥ, ꯕꯣꯕꯣ? ꯑꯣ, ꯍꯥꯏ꯫ ꯏꯕꯣꯕꯤꯅꯦ ꯁꯤꯗꯤ ꯇꯥꯗ꯫ ꯍꯩ, ꯅꯪ ꯁꯤꯗ ꯂꯩꯔꯝꯃꯣ꯫ ꯑꯩ ꯃꯥꯒꯤ ꯇꯨꯡꯗ ꯏꯟꯅꯔꯒ ꯃꯥ ꯂꯥꯏꯔꯤꯛ ꯄꯥꯏꯕ꯭ꯔꯥ ꯍꯥꯟꯅ ꯌꯦꯡꯒꯦ꯫ ꯍꯣꯏ ꯇꯥꯗ, ꯑꯩꯗꯤ ꯁꯤꯗ ꯁꯨꯝ ꯂꯩꯍꯧꯔꯣ ꯍꯥꯏꯔꯣ? ꯂꯩꯍꯧꯔꯣ ꯅꯪ ꯑꯗꯨꯗ ꯑꯗꯨꯝ꯫ ꯍꯣꯔꯦꯟ ꯕꯨꯠ ꯎꯔꯒ ꯀꯤꯅꯤ꯫" ꯑꯗꯨꯕꯨ ꯂꯨꯈꯣꯏꯅ ꯏꯟꯅꯒꯗꯧꯔꯤꯕ ꯑꯗꯨꯗꯤ ꯏꯕꯣꯕꯤ ꯅꯠꯇꯦ, ꯏꯕꯣꯕꯤꯒꯤ ꯕꯨꯠ ꯅꯨꯄꯤꯗꯨꯅꯤ꯫ ꯂꯨꯈꯣꯏꯗꯨ ꯕꯨꯠꯀꯤ ꯃꯇꯨꯡꯗ ꯁꯨꯝ ꯏꯟꯅꯩ꯫ "ꯑꯣ, ꯃꯥꯒꯤꯁꯤ ꯃꯌꯨꯝꯗ ꯆꯪꯗꯧꯔꯤ ꯃꯥꯜꯂꯦꯅꯦ꯫ ꯃꯥꯒꯤ ꯂꯥꯏꯔꯤꯛꯇꯨꯅ ꯀꯔꯣꯝꯗ ꯄꯥꯏꯔꯤꯕ?" ꯏꯕꯣꯕꯤ ꯁꯥꯔꯒ ꯂꯨꯈꯣꯏꯒ ꯕꯣꯕꯣꯒ ꯍꯥꯠꯀꯗꯧꯔꯦ꯫ ꯂꯨꯈꯣꯏꯒꯤ ꯃꯃꯥꯡꯗ ꯆꯠꯂꯤꯕ ꯕꯨꯠ ꯅꯨꯄꯤꯗꯨ ꯃꯈꯨꯠ ꯑꯣꯏꯗꯨ ꯂꯥꯏꯔꯤꯛ ꯑꯃ ꯁꯠ ꯂꯥꯎꯅ ꯃꯈꯨꯠꯇꯨ ꯁꯥꯡꯗ꯭ꯔꯣꯡ ꯁꯥꯡꯅ ꯂꯩꯕꯥꯛ ꯃꯈꯥ ꯊꯦꯡꯂꯤ ꯊꯦꯡꯂꯤ ꯊꯥꯗꯔꯛꯏ꯫ ꯂꯨꯈꯣꯏꯗꯨ ꯈꯪꯄ꯭ꯔꯦꯛ ꯈꯪꯅ, "ꯃꯈꯨꯠꯁꯤꯗꯤ ꯁꯥꯡꯉꯤꯍꯦ! ꯂꯥꯏꯔꯤꯛꯇꯤ ꯄꯥꯏꯗꯦ ꯃꯥꯒꯤꯁꯦ꯫" ꯁꯣꯝꯗꯗꯤ ꯏꯕꯣꯕꯤꯗꯨ ꯀꯥꯡꯂꯣꯟꯅ ꯍꯜꯂꯛꯀꯗꯕ ꯂꯝꯕꯤꯗꯨꯗ ꯏꯕꯣꯕꯤꯗꯨ ꯎ ꯃꯊꯛꯇ ꯇꯣꯡꯂꯒ ꯀꯥꯡꯂꯣꯟꯗꯨ ꯍꯜꯂꯛꯄ ꯉꯥꯏꯔꯤ, ꯃꯈꯨꯠꯇ ꯂꯥꯏꯔꯤꯛꯇꯨ ꯄꯥꯏꯔꯒ꯫ "ꯂꯥꯛꯇꯦꯅꯦ ꯃꯤꯍꯥꯠꯄ ꯑꯅꯤꯗꯣ꯫ ꯉꯁꯤ ꯅꯨꯃꯤꯠ ꯊꯥ ꯐꯩ, ꯍꯧꯗꯣꯡꯅ ꯊꯥ ꯎꯝꯕ ꯅꯨꯃꯤꯠꯅꯤ꯫ ꯍꯣꯔꯦꯟ ꯍꯧꯗꯣꯡꯅ ꯊꯥ ꯍꯦꯛ ꯎꯝꯕ ꯇꯟꯖꯥꯗꯨꯗ ꯀꯥꯡꯂꯣꯟꯗꯨ ꯌꯨꯝꯗ ꯄꯨꯁꯤꯜꯂꯒ ꯂꯥꯏꯔꯤꯛꯁꯤ ꯍꯥꯡꯗꯣꯛꯍꯜꯂꯒ ꯂꯥꯏꯔꯣꯟꯁꯦ ꯄꯥꯍꯜꯂꯒ ꯏꯇꯨ ꯕꯨꯠꯁꯤ ꯀꯧꯁꯤꯜꯍꯜꯂꯒꯦ꯫ ꯑꯗꯨꯒ ꯑꯐꯕ ꯂꯝꯕꯤꯁꯤꯗꯁꯨ ꯁꯤꯖꯤꯟꯅꯕ ꯌꯥꯕ ꯂꯥꯏꯔꯤꯛꯁꯦ ꯃꯉꯣꯟꯗ ꯃꯐꯝ ꯈꯪꯅ ꯁꯤꯟꯅꯔꯝꯃꯒꯦ꯫ ꯑꯩꯗꯤ ꯂꯥꯏꯔꯤꯛꯁꯤꯗ ꯏꯇꯨ ꯌꯥꯎꯕꯅꯤꯅ ꯃꯩ ꯊꯥꯔꯒ ꯃꯥꯡꯍꯟꯕꯗꯤ ꯉꯝꯂꯣꯏꯕ꯫ ꯏꯇꯨ ꯍꯥꯠꯄ ꯉꯝꯂꯣꯏꯕ ꯑꯩ꯫ ꯀꯥꯡꯂꯣꯟꯕ ꯂꯥꯛꯑꯦ꯫ ꯑꯣ, ꯋꯥ ꯌꯥꯟꯕ ꯅꯨꯄꯥꯁꯤꯁꯨ ꯌꯥꯎꯔꯤ ꯃꯥꯜꯂꯤꯅꯦ꯫ ꯑꯩ ꯀꯨꯝꯂꯒꯦ꯫" ꯁꯣꯝꯗ ꯆꯟꯅꯤꯡꯂꯩꯒ ꯉꯧꯕꯤꯒꯗꯨ ꯌꯨꯝꯒꯤ ꯂꯩꯔꯛꯇꯒꯤ ꯊꯣꯔꯛꯂꯤ꯫ ꯑꯗꯨꯕꯨ ꯉꯧꯕꯤꯗꯤ ꯂꯨꯈꯣꯏꯅ ꯚꯨꯠ ꯅꯨꯄꯤꯗ ꯏꯟꯅꯔꯤꯕ ꯑꯗꯨ ꯎꯔ ꯃꯥꯜꯂꯦ꯫ ꯉꯧꯕꯤꯅ, "ꯍꯩ, ꯏꯕꯦꯝꯃ, ꯀꯅꯥꯅꯣ ꯊꯥꯡꯄꯥꯛ ꯑꯃ ꯄꯥꯏꯔꯒ ꯏꯕꯣꯕꯤꯒꯤ ꯃꯇꯨꯡ ꯏꯟꯅꯈ꯭ꯔꯤꯕꯁꯦ, ꯍꯥ?" "ꯏꯕꯣꯕꯤ ꯍꯥꯏꯕ ꯏꯃꯥ?" "ꯚꯨꯠ ꯁꯥꯟꯅꯕ ꯏꯕꯣꯕꯤ꯫ ꯚꯨꯠ ꯁꯥꯟꯅꯕ ꯍꯥꯏꯕ? ꯑꯩ ꯀꯤꯕ ꯂꯥꯏꯔꯤ, ꯊꯥꯡꯄꯥꯛ ꯄꯥꯏꯕꯁꯤꯒꯤ ꯃꯇꯨꯡ ꯏꯟꯅꯁꯤ ꯂꯥꯎ꯫ ꯃꯥꯒꯤꯁꯦ ꯏꯕꯣꯕꯤ ꯁꯣꯏꯗꯅ ꯍꯥꯠꯇꯧꯕ ꯃꯥꯜꯂꯤ꯫ ꯃꯣꯏꯒꯤ ꯂꯥꯏ ꯁꯥꯟꯅꯕ ꯃꯁꯦꯟ ꯂꯃꯟ ꯈꯨꯝꯗꯣꯛ ꯈꯨꯝꯖꯤꯟꯒꯤ ꯊꯕꯛ ꯃꯥꯜꯂꯤ꯫ ꯂꯥꯎ, ꯃꯤ ꯍꯥꯠꯄ ꯐꯥꯁꯤ꯫" "ꯍꯣꯏ ꯏꯃꯥ, ꯑꯗꯣ ꯃꯤ ꯍꯥꯠꯄꯗꯤ ꯌꯦꯡꯉꯣꯏꯁꯦ꯫" ꯉꯧꯕꯤꯒ ꯆꯟꯅꯤꯡꯂꯩꯒꯗꯨ ꯂꯨꯈꯣꯏꯒꯤ ꯃꯇꯨꯡꯗ ꯂꯥꯞꯅ ꯏꯟꯅꯈꯤ꯫ ꯑꯗꯨꯒ ꯕꯣꯕꯣꯁꯨ ꯃꯇꯣꯝꯇ ꯂꯩꯕ ꯀꯤꯕꯗꯒꯤ ꯂꯨꯈꯣꯏꯅ ꯆꯠꯈꯤꯕ ꯃꯥꯏꯀꯩ ꯑꯗꯣꯝꯗ ꯃꯁꯥꯗꯨ ꯁꯨꯞꯆꯤꯜꯂꯒ ꯇꯥꯟꯅꯈꯤ꯫ ꯀꯥꯡꯂꯣꯟꯒ ꯇꯣꯝꯕꯒꯗꯨ ꯈꯨꯜ ꯆꯪꯐꯝ ꯈꯨꯟꯗꯣꯟꯗ ꯆꯞ ꯌꯨꯡꯅ ꯂꯦꯞꯄꯒ ꯀꯣꯂꯤ ꯀꯣꯂꯤ ꯂꯦꯞꯂꯤꯕ ꯏꯕꯣꯕꯤꯗ ꯁꯥꯊꯤꯅ ꯉꯛꯅ ꯌꯦꯡꯂꯒ ꯂꯩꯔꯤ꯫ ꯇꯣꯝꯕꯅ ꯇꯞꯅ ꯌꯥꯔꯛꯇꯨ ꯉꯪꯂꯒ, "ꯊꯣꯝꯕ ꯌꯥꯕ ꯈꯨꯇꯨꯞ ꯑꯃꯇ ꯍꯥꯟꯅ ꯈꯨꯟꯁꯤꯗꯅ, ꯍꯥ ꯏꯕꯨꯡꯉꯣ ꯀꯥꯡꯂꯣꯟꯕ꯫" "ꯉꯥꯏꯈꯣ ꯈꯨꯔꯥ꯫ ꯏꯄꯣ, ꯀꯔꯤꯅꯣ ꯂꯥꯏꯔꯤꯛꯇꯨꯒ, ꯀꯔꯥ ꯀꯩꯗꯧꯕ ꯌꯥꯎꯔꯒꯦ?" ꯏꯕꯣꯕꯤꯅ, "ꯏꯁꯨ ꯀꯥꯡꯂꯣꯟꯕ, ꯅꯪ ꯅꯄꯨꯒꯤ ꯃꯇꯦꯡ ꯄꯥꯡꯉꯨ꯫ ꯃꯇꯝꯁꯦ ꯊꯦꯡꯊꯈ꯭ꯔꯕꯗꯤ ꯃꯤꯁꯤ ꯃꯤꯅꯥ ꯌꯥꯝꯅ ꯊꯣꯛꯂꯅꯤ ꯈꯨꯜꯁꯦ ꯑꯃꯨꯛ꯫ ꯍꯥꯏꯕꯗꯤ꯫" ꯏꯄꯨ ꯏꯕꯣꯕꯤꯅ ꯉꯁꯤꯗꯒꯤ ꯆꯍꯤ 29ꯒꯤ ꯃꯃꯥꯡꯒꯤ ꯃꯥꯅ ꯃꯥꯒꯤ ꯅꯨꯄꯤꯗꯨ ꯚꯨꯠꯀꯤ ꯊꯋꯥꯏ ꯃꯤꯔꯦꯟ ꯍꯥꯞꯆꯤꯟꯗꯨꯅ ꯚꯨꯠ ꯁꯥꯟꯅꯈꯤꯕ, ꯑꯗꯨꯒ ꯚꯨꯠ ꯑꯗꯨꯝ ꯑꯣꯟꯈ꯭ꯔꯕ ꯃꯥꯒꯤ ꯅꯨꯄꯤꯕꯨ ꯂꯥꯏꯔꯤꯛꯁꯤꯗ ꯍꯥꯞꯆꯤꯟꯈꯤꯕ, ꯑꯗꯨꯒ ꯍꯧꯖꯤꯛ ꯑꯃꯨꯛ ꯊꯣꯔꯛꯄꯒꯤ ꯋꯥꯔꯤ ꯏꯕꯣꯕꯤꯅ ꯀꯥꯡꯂꯣꯟꯗ ꯋꯥꯔꯤ ꯂꯤꯔꯝꯃꯤ꯫ ꯏꯕꯣꯕꯤꯅ, "ꯅꯪꯅꯕꯨꯗꯤ ꯁꯣꯏꯕꯗꯒꯤ, ꯈꯪꯗꯕꯗꯒꯤ ꯋꯥ ꯍꯨꯔꯥꯟꯕꯗ ꯂꯥꯏꯔꯤꯛꯁꯦ ꯍꯥꯡꯗꯣꯛꯂꯨꯔꯦ꯫" "ꯐꯖꯗ꯭ꯔꯦ ꯑꯗꯨꯗꯤ ꯏꯄꯨ꯫ ꯀꯥꯏꯗꯒꯤ ꯋꯥ ꯍꯨꯔꯥꯟꯕꯅꯣꯗ ꯏꯄꯨ? ꯏꯄꯨꯗ ꯍꯥꯏꯔꯝꯃꯤꯗꯨꯗꯤ ꯋꯥ ꯌꯥꯟꯒꯦꯗꯅ꯫ ꯂꯥꯏꯔꯤꯛꯇꯨꯗꯤ ꯏꯪꯈꯣꯜꯗ ꯂꯪꯁꯤꯜꯂꯝꯕꯅꯦ ꯑꯩꯅ, ꯋꯥꯔꯛꯇꯒꯤ ꯈꯨꯜꯂꯒ꯫" "ꯑꯗꯨꯕꯨ ꯍꯥꯏ ꯋꯥꯅꯤ, ꯂꯥꯏꯔꯤꯛꯁꯦ ꯍꯥꯡꯗꯣꯛꯂꯨꯗꯅ ꯅꯕꯦꯟ ꯚꯨꯠꯇꯨꯅꯅꯦ ꯈꯨꯜꯁꯦ ꯅꯩꯔꯛꯀꯗꯧꯔꯦ꯫ ꯑꯗꯨꯅ ꯅꯕꯦꯟ ꯚꯨꯠꯇꯣ ꯂꯥꯏꯔꯤꯛꯁꯤꯗ ꯑꯃꯨꯛ ꯀꯧꯁꯤꯜꯂꯒ ꯊꯝꯈ꯭ꯔꯁꯤ ꯍꯥꯏꯕꯅꯤꯅꯦ ꯅꯪꯕꯣ꯫" ꯇꯣꯝꯕꯅ, "ꯀꯤꯕ ꯌꯥꯕ ꯋꯥꯔꯤꯅꯤꯅꯦ ꯁꯤꯁꯨ꯫ ꯍꯥ, ꯀꯥꯡꯂꯣꯟꯕ?" ꯀꯥꯡꯂꯣꯟꯕꯅ, "ꯍꯣꯏꯅꯦ, ꯍꯥꯠꯄ ꯌꯥꯔꯕ ꯚꯨꯠꯅꯤ ꯃꯗꯨ꯫ ꯃꯥꯅ ꯅꯣꯡꯃ ꯑꯩꯉꯣꯟꯗ ꯀꯤꯍꯟꯕꯗꯣ꯫ ꯂꯥꯎ, ꯄꯟꯊꯔꯣꯏꯁꯤ ꯏꯄꯨ꯫ ꯀꯔꯥꯏ ꯂꯥꯏꯔꯤꯛꯇꯨ ꯄꯤꯔꯛꯑꯣ꯫ ꯏꯕꯦꯟ ꯚꯨꯠꯇꯣ ꯃꯌꯨꯝꯗ ꯀꯧꯁꯤꯜꯂꯁꯤ꯫ ꯅꯠꯇ꯭ꯔꯗꯤ ꯈꯨꯜꯁꯤ ꯈꯨꯟꯇꯥꯛ ꯂꯥꯟꯁꯤꯕ ꯇꯥꯔꯦ ꯊꯥꯏꯅꯒꯨꯝ꯫" ꯇꯣꯝꯕꯅ, "ꯍꯣꯏꯅꯦ, ꯑꯩꯈꯣꯏꯔꯣꯝꯗꯁꯨ ꯌꯨꯝ ꯐꯅ ꯌꯥꯝꯅ ꯍꯣꯡꯂꯛꯈꯤꯕꯅꯤꯅꯦ ꯃꯇꯝꯗꯣ꯫" "ꯍꯩ, ꯑꯗꯣ ꯑꯩ ꯉꯥꯎꯗꯣꯏꯀꯣ ꯏꯁꯨ ꯀꯥꯡꯂꯣꯟꯕ꯫ ꯍꯣꯏ, ꯏꯇꯨ ꯀꯥꯏꯅꯕꯒꯤ ꯊꯃꯣꯏꯕꯨꯗꯤ ꯈꯔ ꯆꯦꯈꯥꯏꯈꯤꯀꯣ꯫" "ꯌꯥꯔꯦ, ꯄꯛꯇ꯭ꯔꯦ ꯏꯄꯨ, ꯆꯍꯤꯗꯨꯒ ꯉꯥꯡꯊꯣꯔꯛꯂꯤꯗꯨꯒ꯫ ꯂꯥꯛꯑꯣ, ꯆꯠꯁꯤ ꯂꯥꯛꯑꯣ꯫ ꯀꯔꯥꯏ ꯂꯥꯏꯔꯤꯛꯇꯣ? ꯑꯩꯅ ꯍꯥꯡꯗꯣꯛꯄꯅꯤ, ꯑꯩꯅ ꯈꯨꯝꯖꯤꯟꯒꯅꯤ꯫" ꯀꯥꯡꯂꯣꯟꯕꯗꯨ ꯃꯇꯣꯝꯇ, "ꯅꯨꯡꯉꯥꯏ ꯅꯨꯡꯉꯥꯏꯁꯤꯗꯤ ꯂꯥꯏꯔꯤꯛꯁꯦ꯫" ꯁꯣꯝꯗꯗꯤ ꯑꯣꯟꯊꯣꯛꯅꯈꯤꯕ ꯊꯧꯗꯣꯛ ꯍꯥꯏꯕꯗꯨ ꯑꯣꯏꯔꯤ꯫ ꯂꯨꯈꯣꯏꯗꯨ ꯏꯕꯣꯕꯤꯒꯤ ꯏꯃꯨꯡꯗꯒꯤ ꯐꯤꯕꯝ ꯀꯥꯏꯅ ꯀꯟꯅ ꯂꯥꯎꯔꯛꯏ꯫ ꯌꯨꯝꯊꯛꯇꯨꯁꯨ ꯀꯔꯤꯒꯨꯝꯕ ꯑꯃꯅ ꯊꯣꯝꯒꯠꯄꯒꯨꯝꯅ ꯕꯥꯛ ꯕꯥꯛ ꯂꯥꯎꯅ ꯏꯟꯈꯠꯂꯛꯏ꯫ ꯂꯨꯈꯣꯏꯗꯨ ꯏꯃꯨꯡꯗꯒꯤ ꯁꯛꯐꯝ ꯀꯥꯏꯅ ꯂꯥꯎꯔꯒ ꯆꯦꯟꯊꯣꯔꯛꯏ꯫ ꯂꯨꯈꯣꯏꯗꯨ ꯚꯨꯠ ꯅꯨꯄꯤꯗꯨꯅ ꯃꯈꯣꯡ ꯄꯥꯏꯔꯒ ꯑꯃꯨꯛ ꯆꯤꯡꯁꯤꯟꯈꯤ꯫ ꯑꯗꯨꯒ ꯆꯅꯤꯡꯂꯩꯒ ꯉꯧꯕꯤꯒꯗꯨ ꯊꯣꯡꯒꯥꯜꯗ ꯃꯁꯥ ꯄꯨꯝꯕ ꯊꯛ ꯊꯛ ꯅꯤꯛꯂꯒ ꯏꯕꯣꯕꯤꯒꯤ ꯃꯌꯨꯝꯗ ꯃꯌꯥꯗꯨ ꯀꯥꯔꯒ ꯌꯦꯡꯂꯤ꯫ ꯂꯩꯀꯥꯏ ꯃꯤꯁꯤꯡꯁꯨ ꯃꯥꯒꯤ ꯃꯥꯒꯤ ꯊꯣꯡꯖꯤꯟꯗ ꯃꯩ ꯑꯃꯃꯝ ꯄꯥꯏꯔꯒ ꯑꯃꯒ ꯑꯃꯒ ꯌꯥꯝ ꯀꯤꯅ ꯀꯣꯟꯅ ꯀꯣꯟꯅꯗꯅ ꯌꯦꯡꯂꯤ꯫ ꯁꯣꯝꯗ ꯐꯤꯕꯝ ꯁꯣꯛꯅ ꯊꯤꯅ ꯀꯤꯕ ꯅꯨꯃꯤꯗꯥꯡ ꯍꯥꯏꯕꯗꯨ ꯑꯣꯏꯔꯤ ꯉꯁꯤꯒꯤ ꯏꯕꯣꯕꯤꯒꯤ ꯌꯨꯝꯗ ꯇꯝꯅꯔꯤꯕ ꯚꯨꯠꯀꯤ ꯈꯨꯇꯝꯅ ꯑꯁꯤꯅ꯫ ꯂꯨꯈꯣꯏꯗꯨ ꯏꯃꯨꯡꯗ ꯂꯥꯎꯔꯤ꯫ "ꯀꯅꯥꯅꯣꯝꯇ ꯑꯩꯕꯨ ꯀꯟꯕꯤꯌꯣ! ꯀꯅꯥ ꯀꯅꯥ ꯂꯩꯒꯦ?" ꯇꯥꯟꯖꯥꯗꯨꯗ ꯀꯥꯡꯂꯣꯟꯒ ꯇꯣꯝꯕꯒꯗꯨ ꯍꯣꯠꯇꯅ ꯆꯦꯟꯁꯤꯟꯈꯤꯕ ꯆꯅꯤꯡꯂꯩꯒ ꯉꯧꯕꯤꯒꯅ ꯎꯍꯧꯏ꯫ ꯀꯥꯡꯂꯣꯟꯕꯗꯨ ꯂꯥꯏꯔꯤꯛ ꯑꯃꯁꯨ ꯄꯥꯏꯈꯤ ꯆꯦꯟꯁꯤꯟꯈꯤꯕꯗ꯫ ꯏꯕꯣꯕꯤꯗꯨ ꯂꯥꯞꯅ ꯎ ꯃꯊꯛ ꯑꯃꯗ ꯃꯀꯣꯛꯇꯨ ꯕꯣꯔꯥ ꯎꯞꯄꯒ ꯎꯆꯦꯛ ꯃꯀꯨ ꯁꯥꯗꯅ ꯂꯩꯍꯧꯔꯤ꯫ ꯚꯨꯠ ꯅꯨꯄꯤꯗꯨ ꯃꯁꯝ ꯃꯅꯥꯗꯨ ꯐꯟꯇ꯭ꯔꯤꯛ ꯐꯟ, ꯃꯈꯨꯠ ꯃꯁꯥꯗꯨ ꯁꯥꯡꯗ꯭ꯔꯣꯡ ꯁꯥꯡ ꯂꯨꯈꯣꯏꯗ ꯍꯤꯒꯠꯂꯒ, "ꯂꯥꯏꯔꯤꯛꯇꯣ ꯁꯤ ꯅꯠꯇ꯭ꯔꯥ? ꯍꯥ? ꯁꯤ ꯅꯠꯇ꯭ꯔꯥ? ꯑꯩꯕꯨ ꯑꯃꯨꯛꯇ ꯀꯟꯕꯤꯌꯨ꯫ ꯑꯩꯕꯨ ꯑꯃꯨꯛꯇ ꯀꯟꯕꯤꯌꯨ꯫ ꯏꯃꯥ, ꯕꯥꯖꯤ, ꯏꯅꯥꯎ, ꯅꯣꯏ ꯑꯅꯤꯁꯨ ꯚꯨꯠ ꯑꯣꯜꯂꯒ ꯑꯩꯕꯨ ꯀꯟꯅꯅꯕ ꯑꯃꯨꯛꯇ ꯂꯥꯛꯑꯣ꯫ ꯑꯩꯕꯨ ꯑꯃꯨꯛꯇ ꯀꯟꯕ ꯂꯥꯛꯑꯣ꯫" ꯚꯨꯠ ꯍꯥꯏꯕ꯫ "ꯍꯣꯏ, ꯍꯣꯏ꯫ ꯅꯪꯒꯤ ꯂꯥꯏꯔꯤꯛꯇꯣ ꯏꯕꯣꯕꯤꯅ ꯄꯥꯏꯔꯒ ꯂꯥꯏ ꯐꯠꯇꯕꯤ ꯅꯪ, ꯂꯥꯏꯔꯤꯛꯇꯨꯗ ꯑꯃꯨꯛ ꯍꯥꯞꯆꯤꯟꯅꯕ ꯇꯧꯔꯤꯕꯅꯦ ꯃꯥꯅ꯫ ꯑꯗꯨꯅ ꯑꯩꯅ ꯂꯥꯏꯔꯤꯛꯇꯣ ꯏꯕꯣꯕꯤꯗꯒꯤ ꯃꯨꯜꯂꯒ ꯑꯩꯅ ꯅꯪꯒꯤ ꯃꯄꯨ ꯑꯣꯏꯕꯗꯤ ꯀꯔꯤ ꯀꯥꯏ? ꯍꯥ? ꯑꯗꯨꯗꯤ ꯌꯥꯏꯅ꯫ ꯍꯥ? ꯑꯗꯨꯗꯤ ꯀꯗꯥꯏ ꯂꯥꯏꯔꯤꯛꯇꯣ? ꯏꯕꯣꯕꯤꯅ ꯄꯥꯏꯔꯤꯕꯅꯤ ꯂꯥꯏꯔꯤꯛꯇꯣ꯫ ꯌꯥꯝ ꯀꯞꯀꯅꯨ, ꯇꯥꯅꯤꯡꯗꯦꯅꯦ꯫ ꯆꯠꯂꯣ, ꯂꯥꯏꯔꯤꯛꯇꯣ ꯊꯨꯅ ꯄꯨꯔꯛꯑꯣ ꯑꯗꯨꯗꯤ, ꯁꯤꯗ ꯍꯧꯖꯤꯛ꯫ ꯕꯨꯠ ꯅꯨꯄꯤꯗꯨꯒ ꯂꯨꯈꯣꯏꯒꯅ ꯂꯥꯎꯅꯔꯤꯕ ꯑꯗꯨ ꯊꯣꯡꯖꯤꯟꯗ ꯀꯥꯡꯂꯣꯟꯅ ꯇꯥꯔꯝꯃꯤ꯫ ꯇꯣꯝꯕꯗꯤ ꯕꯨꯠꯀꯤ ꯃꯈꯣꯜꯗꯨ ꯇꯥꯕꯗ ꯉꯁꯥꯏꯅ ꯆꯅꯤꯡꯂꯩꯒꯤ ꯃꯅꯥꯛꯇ ꯆꯦꯟꯊꯣꯛꯈ꯭ꯔꯕꯅꯤ꯫ ꯇꯣꯝꯕꯅ, "ꯏꯕꯦꯝꯃ, ꯌꯥꯝ ꯀꯤꯗ꯭ꯔꯥ?" "ꯍꯣꯏ, ꯌꯥꯝ ꯀꯤꯌꯦ ꯈꯣꯟꯖꯦꯜꯁꯦ꯫ ꯑꯩ ꯏꯁꯥꯁꯦ ꯌꯥꯝ ꯅꯤꯛꯑꯦ ꯕꯥꯖꯤ꯫ ꯑꯗꯨꯒ ꯀꯨꯝꯍꯩ ꯍꯔꯥꯎ ꯄꯥꯝꯖꯕꯤ ꯑꯩꯅꯤꯅ ꯌꯥꯝꯅꯁꯨ ꯅꯨꯡꯉꯥꯏꯌꯦ ꯇꯥꯕ ꯌꯦꯡꯕꯁꯨ ꯕꯥꯖꯤ꯫ ꯃꯣꯏꯒꯤ ꯕꯨꯠꯀꯤ ꯋꯥꯔꯤꯁꯦ꯫" ꯉꯧꯕꯤꯅ ꯊꯣꯡꯒꯥꯜꯗꯒꯤ ꯃꯆꯥꯅꯤꯄꯥꯗ ꯂꯥꯎꯔꯛꯏ꯫ "ꯍꯩ, ꯏꯕꯨꯡꯉꯣ, ꯇꯥꯕ ꯉꯝꯗ꯭ꯔꯦꯅꯦ꯫ ꯂꯨꯈꯣꯏꯑꯕ ꯁꯥꯗꯨꯅ ꯉꯥꯡꯂꯤꯕꯗꯣ꯫ ꯀꯔꯥꯏ ꯑꯩꯒꯤ ꯄꯨꯗꯣꯜꯗꯣ? ꯍꯦꯔꯥ, ꯁꯤꯗꯤ ꯕꯨꯠꯀ ꯃꯋꯥ ꯂꯧꯔꯛꯇ꯭ꯔꯦ꯫ ꯍꯩ, ꯏꯕꯨꯡꯉꯣ, ꯑꯩ ꯆꯪꯂꯛꯀꯦ꯫ ꯀꯔꯥꯏ? ꯁꯦ, ꯄꯨꯗꯣꯜꯁꯦ꯫ ꯃꯁꯤꯒꯤ ꯌꯨꯝꯁꯤꯒꯤ ꯁꯥꯏꯖꯤꯟꯁꯤꯗ ꯆꯨꯔꯒꯅꯦ, ꯃꯣꯏ ꯑꯅꯤꯁꯦ ꯃꯩ ꯍꯦꯛꯇ ꯊꯥꯔꯒꯦꯗꯩ꯫ ꯍꯦꯔꯥ!" ꯉꯧꯕꯤꯗꯨ ꯃꯥꯒꯤ ꯄꯨꯗꯣꯜꯗꯨ ꯁꯠ ꯂꯥꯎꯅ ꯊꯥꯡꯒꯠꯂꯒ ꯌꯨꯝꯒꯤ ꯁꯥꯏꯖꯤꯟꯗ ꯃꯩ ꯗꯣꯛ ꯂꯥꯎꯅ ꯍꯦꯛ ꯆꯨꯔꯛꯏ꯫ ꯏꯕꯣꯕꯤꯒꯤ ꯌꯨꯝꯗꯨ ꯃꯩ ꯉꯣꯔꯣꯡ ꯉꯣꯔꯣꯡ ꯆꯥꯛꯈꯠꯂꯛꯂꯦ꯫ ꯂꯩꯀꯥꯏ ꯃꯤꯌꯥꯝꯗꯨ ꯂꯥꯎꯅꯔꯛꯏ꯫ "ꯍꯣꯏꯅꯦ, ꯑꯗꯨꯅ ꯐꯔꯦ ꯏꯅꯦ꯫" ꯌꯨꯝ ꯑꯃꯗꯒꯤ ꯅꯨꯄꯤ ꯑꯃꯅ ꯑꯃꯨꯛ, "ꯑꯣ, ꯑꯗꯨꯅ ꯍꯦꯛ ꯐꯩ꯫ ꯍꯧꯖꯤꯛꯇꯤ ꯕꯨꯠꯁꯨ ꯃꯩꯗ ꯂꯧꯕ ꯌꯥꯔꯦꯗꯅ꯫ ꯀꯤꯕꯒ ꯄꯨꯡꯐꯥ ꯍꯦꯛ ꯐꯩꯍꯦ꯫ ꯍꯥ ꯍꯥꯌꯣ!" ꯆꯅꯤꯡꯂꯩꯅ ꯉꯧꯕꯤꯗ ꯂꯥꯎꯔꯛꯏ꯫ "ꯏꯅꯦꯝ, ꯏꯕꯨꯡꯗꯣ ꯑꯃꯨꯛꯇ ꯆꯤꯡꯊꯣꯛꯄꯤꯌꯣ꯫ ꯃꯥꯗꯤ ꯃꯩ ꯊꯥꯏꯌꯦ ꯈꯪꯗ꯭ꯔ ꯃꯥꯜꯂꯦ꯫ ꯏꯅꯦꯝ, ꯍꯣ ꯏꯅꯦꯝ!" ꯇꯣꯝꯕꯅ, "ꯁꯤꯗꯤ ꯀꯔꯤꯅꯦꯒꯦ? ꯍꯥꯏ ꯏꯕꯦꯝꯃ, ꯅꯪꯒꯤ ꯃꯥꯏꯗꯣ ꯀꯔꯝꯕ ꯁꯥꯒꯤ ꯃꯎꯟꯅ ꯁꯤꯟꯈ꯭ꯔꯒꯦ, ꯍꯥ?" "ꯀꯩꯅꯣ ꯕꯥꯖꯤ? ꯃꯤ ꯃꯇꯥꯡ ꯆꯥꯕꯩꯅꯤ ꯂꯧꯔꯤꯕ ꯈꯨꯗꯣꯡꯆꯥꯕꯁꯤ꯫" "ꯀꯩꯝꯇ ꯍꯥꯏꯗꯦ꯫ ꯑꯩ ꯀꯩꯝꯇ ꯇꯥꯗꯦꯀꯣ꯫" ꯁꯣꯝꯗ ꯀꯥꯡꯂꯣꯟꯗꯨ ꯃꯃꯥꯅ, "ꯍꯩ, ꯑꯉꯥꯎꯕ! ꯅꯪꯕꯨ ꯅꯃꯥꯅ ꯌꯨꯝ ꯃꯩ ꯊꯥꯕ ꯍꯧꯔꯤꯕꯁꯦ ꯈꯪꯗ꯭ꯔꯕꯔꯅꯤ ꯏꯕꯨꯡꯉꯣ ꯅꯪꯕꯣ?" ꯀꯥꯡꯂꯣꯟꯗꯨ ꯂꯥꯏꯔꯤꯛ ꯄꯥꯏꯔꯒ ꯃꯃꯥꯗ, "ꯏꯃꯥ, ꯏꯃꯥꯅ ꯇꯧꯔꯤꯕꯁꯤ ꯌꯥꯝ ꯐꯔꯦ꯫ ꯂꯨꯈꯣꯏꯁꯨ ꯌꯥꯎꯅ ꯍꯥꯠꯂꯝꯃꯁꯤ ꯏꯃꯥ꯫ ꯂꯥꯎ, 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 ꯊꯣꯡꯒꯥꯜꯗ ꯊꯣꯛꯍꯧꯔꯁꯤ ꯂꯥꯎꯅꯦ꯫ ꯅꯠꯇ꯭ꯔꯕꯗꯤ ꯅꯪ ꯀꯟꯅꯅꯕ ꯍꯣꯠꯅꯕꯗꯅꯦ ꯅꯃꯥꯁꯨ ꯃꯩꯗ ꯂꯣꯕ ꯇꯥꯔꯦꯅꯦ꯫" ꯃꯃꯥꯅ ꯀꯥꯡꯂꯣꯟꯕꯗꯨ ꯆꯤꯡꯊꯣꯔꯛꯄꯒ ꯂꯨꯈꯣꯏꯗꯨ ꯏꯃꯨꯡꯗ ꯃꯩꯅ ꯆꯥꯛꯂꯕ ꯃꯥꯜꯂꯤ꯫ ꯀꯟꯅ ꯀꯟꯅ ꯂꯥꯎꯔꯒ ꯀꯞꯂꯤ꯫ ꯑꯗꯨꯒ ꯚꯨꯠ ꯅꯨꯄꯤꯗꯨꯅ ꯃꯩ ꯆꯥꯛꯄ ꯌꯨꯝꯊꯛꯇꯨꯗ ꯃꯈꯨꯠ ꯃꯁꯥꯗꯨ ꯐꯜꯂꯒ ꯉꯔꯪ ꯉꯔꯪ ꯉꯪꯂꯒ ꯄꯥꯏꯈꯠꯂꯛꯄ ꯑꯗꯨ ꯇꯣꯝꯕꯒ ꯆꯅꯤꯡꯂꯩꯒꯅ ꯊꯣꯡꯒꯥꯜꯗꯒꯤ ꯎꯔ ꯃꯥꯜꯂꯤ꯫ ꯃꯄꯥ ꯃꯆꯥꯗꯨ ꯈꯨꯗꯣꯝꯕꯤ ꯊꯤꯜꯂꯒ ꯀꯟꯅ ꯂꯥꯎꯔꯛꯏ꯫ ꯆꯅꯤꯡꯂꯩꯅ, "ꯚꯨꯠ! ꯚꯨꯠ! ꯚꯨꯠ!" ꯚꯨꯠ ꯅꯨꯄꯤꯗꯨꯅ ꯌꯨꯝꯊꯛꯇ ꯐꯔ ꯐꯔ ꯄꯥꯏꯔꯒ, "ꯂꯥꯏꯔꯤꯛꯇꯣ ꯄꯤꯔꯝꯃꯣ! ꯂꯥꯏꯔꯤꯛꯇꯣ! ꯑꯩꯒꯤ ꯂꯥꯏꯔꯤꯛ ꯄꯤꯔꯝꯃꯣ!" ꯀꯥꯡꯂꯣꯟꯗꯨ ꯆꯅꯤꯡꯂꯩꯅ ꯈꯨꯗꯣꯝꯕꯤ ꯊꯤꯜꯂꯒ ꯂꯥꯎꯔꯛꯄ ꯑꯗꯨꯗ ꯀꯥꯡꯂꯣꯟꯗꯨ ꯌꯨꯝꯂꯣꯝꯗ ꯑꯣꯟꯁꯤꯜꯂꯨꯕꯗ, ꯌꯨꯝꯊꯛꯇ ꯃꯩꯔꯛꯇꯨꯗ ꯎꯔꯤꯕ ꯚꯨꯠꯇꯨꯒꯤ ꯐꯤꯕꯝ ꯑꯗꯨ ꯎꯕꯗ ꯀꯥꯡꯂꯣꯟꯗꯨ ꯈꯪꯕꯣꯏ ꯀꯔꯤꯕꯣꯏ ꯂꯥꯏꯔꯤꯛꯇꯨ ꯚꯨꯠ ꯅꯨꯄꯤꯗꯨꯗ ꯂꯥꯛꯇꯅ ꯂꯪꯁꯤꯟꯈꯤ꯫ ꯚꯨꯠ ꯅꯨꯄꯤꯗꯨꯁꯨ ꯂꯥꯏꯔꯤꯛꯇꯨ ꯑꯣꯛꯄ ꯉꯝꯕꯣꯏ ꯉꯝꯗꯕꯣꯏ ꯃꯈꯨꯠꯇꯨꯅ ꯂꯥꯏꯔꯤꯛꯇꯨ ꯑꯃꯨꯛ ꯄꯥꯏ, ꯑꯃꯨꯛ ꯂꯪꯈꯠ ꯂꯥꯎꯔꯛꯏ꯫ "ꯑꯩꯅ ꯂꯥꯏꯔꯤꯛ ꯑꯣꯛꯑꯦ! ꯑꯩꯅ ꯂꯥꯏꯔꯤꯛ ꯑꯣꯛꯑꯦ! ꯑꯩꯅ ꯑꯣꯛꯍꯧꯗ꯭ꯔꯦ! ꯑꯩꯅ ꯑꯣꯛꯍꯧꯗ꯭ꯔꯦ! ꯃꯔꯛꯇ ꯇꯥꯈ꯭ꯔꯦ! ꯃꯔꯛꯇ ꯇꯥꯈ꯭ꯔꯦ! ꯂꯥꯏꯔꯤꯛꯁꯦ ꯃꯔꯛꯇ ꯇꯥꯔꯛꯈ꯭ꯔꯦ! ꯁꯤꯗꯤ ꯂꯣꯏꯅ ꯁꯣꯏꯔꯦꯗꯅ!" ꯂꯥꯏꯔꯤꯛꯇꯨ ꯃꯔꯛꯇ ꯇꯥꯁꯤꯜꯂꯒ ꯃꯩꯅ ꯆꯥꯛꯄ ꯍꯧꯔꯛꯄꯗ ꯚꯨꯠꯇꯨꯁꯨ ꯃꯩꯅ ꯆꯥꯛꯄ ꯍꯧꯈ꯭ꯔꯦ꯫ ꯚꯨꯠꯇꯨ ꯃꯥꯒꯤ ꯈꯣꯟꯖꯦꯜꯗꯨ ꯇꯥꯕꯗ ꯅꯥꯀꯣꯡ ꯁꯤꯡꯖꯥ ꯌꯩꯕ ꯃꯈꯩ ꯈꯣꯡꯂꯒ ꯀꯞꯂꯒ ꯂꯥꯎꯔꯒ ꯃꯩꯅ ꯉꯔꯪ ꯉꯔꯪ ꯆꯥꯛꯂꯒ ꯃꯩꯔꯛꯇ ꯇꯥꯁꯤꯟꯈ꯭ꯔꯦ꯫ ꯑꯗꯨꯒ ꯏꯕꯣꯕꯤꯗꯨꯅ ꯎ ꯃꯊꯛꯇ ꯇꯣꯡꯉꯒ ꯃꯥꯒꯤ ꯃꯩ ꯆꯥꯛꯄ ꯌꯨꯝꯗꯨꯗ ꯌꯦꯡꯉꯒ, "ꯐꯔꯦ, ꯐꯔꯦ, ꯏꯕꯨꯡꯉꯣꯅ ꯇꯧꯕꯗꯣ ꯆꯨꯝꯂꯝꯃꯅꯤꯗ, ꯄꯨꯟꯅ ꯍꯦꯛ ꯃꯩ ꯊꯥꯔꯤꯕꯗꯣ꯫" ꯑꯗꯨꯕꯨ ꯏꯕꯣꯕꯤꯗꯨ ꯃꯥꯒꯤ ꯆꯥꯛꯂꯤꯕ ꯌꯨꯝꯗꯨꯗ ꯌꯦꯡꯂꯒ ꯃꯄꯤ ꯏꯔꯥ ꯆꯦꯜꯂꯤ꯫ ꯏꯕꯣꯕꯤꯗꯨ ꯅꯣꯡꯉꯥꯜꯂꯝꯗꯥꯏ ꯐꯥꯎꯕ ꯎꯗ ꯇꯣꯡꯂꯒ ꯃꯥꯒꯤ ꯎꯠ ꯑꯣꯜꯂꯕ ꯌꯨꯝꯐꯝ ꯑꯗꯨ ꯌꯦꯡꯂꯒ ꯎ ꯃꯊꯛ ꯑꯗꯨꯗ ꯐꯝꯂꯤ꯫ ꯆꯍꯤ ꯑꯃꯒꯤ ꯃꯇꯨꯡꯅꯤ꯫ ꯏꯕꯣꯕꯤꯗꯨ ꯉꯧꯕꯤꯒꯤ ꯃꯩꯇꯩ ꯌꯨꯝꯖꯥꯎꯒꯤ ꯁꯨꯃꯥꯡ ꯑꯗꯨꯗ ꯈꯣꯡꯖ꯭ꯋꯥꯏ ꯆꯜꯂꯒ ꯆꯥꯛ ꯆꯥꯔꯤ꯫ ꯏꯟꯁꯥꯡꯗꯨꯁꯨ ꯎꯇꯤ ꯊꯣꯡꯕꯅꯤ꯫ ꯉꯧꯕꯤꯗꯨ ꯐꯨꯡꯒꯥꯗ ꯉꯥ ꯃꯨꯔꯒ ꯃꯈꯨꯠꯇ ꯀꯥꯝ ꯀꯥꯝꯗꯅ ꯄꯨꯊꯣꯔꯛꯏ꯫ "ꯇꯥꯗ, ꯁꯦ, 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 ꯍꯣꯔꯦꯟꯗꯤ ꯁꯣꯏꯕꯨꯝ ꯏꯔꯣꯟꯁꯤ ꯇꯥꯗ꯫" ꯏꯕꯣꯕꯤꯗꯨ ꯆꯥꯛ ꯆꯥꯛꯈꯨꯝ ꯑꯃ ꯍꯨꯛꯂꯒ, "ꯏꯕꯦꯝꯃ, ꯆꯥꯛꯅ ꯅꯪꯒꯤꯗ ꯆꯥꯔꯒꯁꯨ ꯑꯩ ꯏꯁꯥꯒꯤ ꯌꯨꯝꯐꯝꯗ ꯁꯪ ꯃꯆꯥ ꯑꯃ ꯁꯥꯔꯒ ꯂꯩꯒꯦꯗ꯫" "ꯌꯥꯗꯦ, ꯌꯥꯗꯦ, ꯃꯗꯨ ꯌꯥꯗꯦ ꯇꯥꯗ꯫ ꯏꯕꯨꯡꯉꯣꯒ ꯆꯅꯤꯡꯂꯩꯒ ꯂꯨꯍꯣꯡꯂꯕ ꯃꯇꯨꯡꯅꯦ, ꯅꯃꯧꯒꯤ ꯃꯈꯨꯠꯀ ꯆꯥꯗꯅ ꯄꯨꯟꯅ ꯂꯩꯗꯧꯕꯅꯤ ꯇꯥꯗ꯫ ꯇꯥꯗꯒꯤ ꯀꯅꯥ ꯂꯩꯇꯦ ꯍꯥꯏꯕꯁꯦ ꯑꯩꯈꯣꯏꯅ ꯀꯥꯎ ꯐꯗꯦ꯫" ꯏꯕꯣꯕꯤꯗꯨ ꯋꯥ ꯃꯈꯥ ꯇꯥꯗꯦ꯫ ꯆꯥꯛꯇꯨ ꯃꯈꯥ ꯊꯟꯅ ꯍꯨꯛꯅ ꯍꯨꯛꯅ ꯍꯔꯥꯎ ꯃꯃꯣꯟ ꯅꯣꯛꯆꯩ꯫ ꯀꯥꯡꯂꯣꯟꯗꯨ ꯇꯣꯝꯕꯒ ꯋꯥ ꯀꯟꯅ ꯌꯥꯜꯂꯤ ꯏꯕꯣꯕꯤꯒꯤ ꯋꯥꯄꯜꯗ꯫ ꯑꯗꯨꯒ ꯆꯅꯤꯡꯂꯩꯅ ꯍꯩ ꯀꯟꯅ ꯃꯦꯠꯂꯤ꯫ ꯇꯣꯝꯕꯅ ꯋꯥ ꯌꯥꯅ ꯌꯥꯅ, "ꯏꯕꯦꯝꯃ, ꯂꯨꯍꯣꯡꯗ꯭ꯔꯤ ꯐꯥꯎꯗꯤ ꯌꯨꯝꯗ ꯂꯩꯔꯨꯆꯣꯗ꯫" "ꯑꯣ, ꯌꯨꯝꯗ ꯏꯇꯣꯝꯗ ꯂꯩꯌꯣ ꯍꯥꯏꯕ꯭ꯔꯣ?" "ꯏꯍꯦ, ꯌꯨꯝ ꯍꯥꯏꯗꯤ ꯏꯕꯨꯡꯉꯣꯒꯤ ꯌꯨꯝꯗ ꯍꯥꯏꯕꯅꯤ ꯀꯔꯤꯅꯣ?" "ꯌꯥꯔꯦ, ꯍꯩꯁꯦ ꯊꯝꯂꯝꯂꯒꯦ꯫ ꯑꯗꯣ ꯃꯊꯪ ꯊꯥꯅꯤꯀꯣ ꯂꯨꯍꯣꯡꯕꯗꯣ꯫ ꯑꯩ ꯆꯠꯂꯦ꯫ ꯍꯦ ꯅꯨꯄꯥ, ꯅꯪꯗꯤ ꯊꯥꯡ ꯇꯤꯟ ꯌꯥꯝ ꯄꯥꯏꯔꯨꯔꯅꯨꯀꯣ, ꯃꯊꯪ ꯊꯥꯗ ꯂꯨꯍꯣꯡꯕꯅꯤ꯫" ꯇꯣꯝꯕꯗꯣ ꯀꯥꯡꯂꯣꯟꯕꯗ ꯁꯠ ꯂꯥꯎꯅ ꯌꯦꯡꯂꯝꯂꯒ ꯃꯥꯒꯤ ꯊꯥꯡꯗꯣ ꯋꯥ ꯄꯥꯝꯕꯤ ꯑꯃꯗ ꯌꯥꯝ ꯀꯟꯅ ꯌꯥꯟꯁꯤꯟꯈꯤ꯫ "ꯍꯧꯗꯣꯡꯅ ꯎꯔꯒ ꯏꯀꯥꯏꯕ ꯇꯥꯔꯦ ꯅꯪꯒꯤ ꯅꯃꯥꯏꯁꯦ꯫" ꯀꯥꯡꯂꯣꯟꯗꯣ ꯇꯣꯝꯕꯗ ꯍꯥꯏꯐꯦꯠ ꯌꯦꯡꯂꯒ, "ꯇꯧꯕ ꯉꯝꯕ ꯅꯨꯄꯤꯅꯤ ꯁꯤꯗꯤꯕ, ꯇꯣꯛ ꯂꯥꯎꯅ ꯍꯦꯛ ꯂꯨꯍꯣꯡꯊꯣꯛꯄꯣ꯫" ꯀꯥꯡꯂꯣꯟꯗꯨꯁꯨ ꯁꯤꯡꯖꯪꯗꯨ ꯋꯥ ꯑꯃꯗ ꯖꯣꯞ ꯂꯥꯎꯅ ꯌꯥꯜꯂꯒ ꯃꯇꯣꯝꯇ ꯅꯣꯛꯆꯩ꯫ ꯑꯁꯨꯝꯅ ꯆꯅꯤꯡꯂꯩꯒ ꯀꯥꯡꯂꯣꯟꯕꯒꯗꯨꯁꯨ ꯊꯨꯅ ꯂꯨꯍꯣꯡꯕꯤꯔꯝꯃꯤ ꯃꯄꯥꯅ꯫ ꯑꯗꯨꯒ ꯀꯥꯡꯂꯣꯟꯕꯁꯨ ꯆꯅꯤꯡꯂꯩꯒ ꯆꯦꯡꯒꯨꯝ ꯌꯣꯛꯄ ꯑꯃꯗꯤ ꯇꯣꯝꯕꯒꯤ ꯋꯥ ꯌꯣꯟꯕꯒꯤ ꯊꯕꯛꯁꯤꯡ ꯃꯇꯦꯡ ꯀꯌꯥ ꯍꯦꯟꯅ ꯆꯥꯎꯅ ꯄꯥꯡꯁꯤꯟꯗꯨꯅ ꯏꯃꯨꯡ ꯑꯅꯤ ꯌꯥꯝ ꯅꯨꯡꯁꯤꯅꯅ ꯁꯦꯟꯊꯣꯛ ꯃꯔꯥꯡ ꯀꯥꯏꯅ ꯂꯩꯅ ꯂꯩꯃꯤꯟꯅꯔꯝꯃꯤ꯫ ꯑꯗꯨꯒ ꯏꯕꯣꯕꯤꯅ ꯏꯃꯨꯡ ꯑꯅꯤꯗꯨꯒꯤ ꯑꯍꯜ ꯑꯃ ꯑꯣꯏꯅ ꯂꯩꯗꯨꯅ ꯃꯥꯁꯨ ꯆꯅꯤꯡꯂꯩꯒꯤ ꯃꯈꯨꯠ ꯆꯥꯗꯨꯅ ꯅꯨꯡꯉꯥꯏꯅ ꯂꯩꯕ ꯐꯪꯂꯝꯃꯤ ꯏꯃꯨꯡ ꯑꯅꯤꯒꯤ ꯃꯔꯛ ꯑꯗꯨꯗ꯫